ꯍꯣꯜꯗꯔ ꯀꯌꯥ ꯄꯨꯊꯣꯛꯈꯤꯕꯗ ꯅꯠꯇꯅ, ꯍꯧꯈꯤꯕ ꯆꯍꯤ ꯏꯪ 2022-23 ꯁꯦꯁꯟꯒꯤ ꯑꯣꯏꯅꯁꯨ ꯄꯣꯖꯤꯁꯟ ꯍꯣꯜꯗꯔ ꯅꯤꯄꯥꯟ, ꯏꯟꯁꯄꯥꯌꯔ ꯑꯦꯋꯥꯔꯗ 91, ꯂꯦꯇꯔ ꯃꯥꯔꯛ 1100꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 691ꯁꯨꯕ ꯇꯥꯡꯀꯛ꯫ ꯉꯁꯤꯒꯤ ꯇꯥꯡꯀꯛ ꯑꯁꯤ ꯃꯤꯌꯥꯝꯒꯤꯗꯃꯛ ꯄꯨꯛꯅꯤꯡ ꯂꯧꯁꯤꯡ ꯑꯣꯏꯅꯅꯕ ꯑꯃꯗꯤ ꯑꯋꯥꯕ ꯄꯣꯊꯥꯅꯅꯕꯒꯤꯗꯃꯛ ꯁꯦꯝꯖꯕ ꯇꯥꯡꯀꯛ ꯑꯃꯅꯤ꯫ ꯑꯐꯕꯁꯤꯡ ꯂꯧꯁꯤꯟꯕꯤꯌꯨ, ꯐꯠꯇꯕꯁꯤꯡꯗꯤ ꯃꯇꯧ ꯇꯝꯕꯤꯒꯅꯨ꯫ ꯐꯠꯇꯕꯒꯤ ꯃꯇꯧ ꯇꯝꯂꯕꯗꯤ ꯀꯥꯎꯕꯤꯒꯅꯨ, ꯑꯗꯣꯝꯁꯨ ꯁꯣꯏꯗꯅ ꯑꯋꯥꯕ ꯇꯥꯒꯅꯤ꯫ ꯍꯧꯖꯤꯛꯇꯤ ꯑꯩꯈꯣꯏꯒꯤ ꯏꯆꯥ ꯑꯅꯤꯒ ꯅꯪꯒ ꯀꯔꯤꯒꯨꯝꯕ ꯈꯔ ꯃꯔꯩ ꯇꯧꯅꯈ꯭ꯔꯦ ꯍꯥꯏꯕꯁꯤꯁꯨ ꯑꯁꯦꯡꯕ ꯍꯥꯏꯗ꯭ꯔꯤꯕ ꯐꯥꯎꯕ ꯅꯁꯥ ꯄꯨꯝꯅꯃꯛ ꯂꯩꯄꯥꯛꯇ ꯐꯨꯝꯖꯤꯜꯂꯒ ꯅꯃꯥ ꯅꯆꯥ ꯅꯈꯣꯏ ꯑꯅꯤꯃꯛ ꯋꯥꯍꯪ ꯄꯥꯎꯍꯪꯕ ꯇꯥꯏ꯫ ꯃꯐꯝ ꯑꯁꯤꯗ ꯑꯣꯠ ꯅꯩꯕ ꯇꯥꯏ꯫ ꯃꯗꯨꯒꯤ ꯃꯇꯨꯡꯗ ꯑꯁꯦꯡꯕ ꯍꯥꯏꯔꯕꯗꯤ ꯐꯩ, ꯑꯁꯦꯡꯕ ꯍꯥꯏꯗꯕ ꯇꯥꯔꯕꯗꯤ ꯀꯔꯤ ꯇꯧꯒꯗꯒꯦ ꯍꯥꯏꯕꯗꯨꯗꯤ꯫ ꯃꯅꯤ, ꯂꯥꯎ꯫ ꯑꯩ, ꯅꯈꯣꯏ ꯀꯅꯥ ꯀꯅꯥ ꯂꯩ? ꯀꯣꯝ ꯁꯦꯠꯇꯧ꯫ ꯑꯗꯨꯒ ꯃꯃꯥ ꯃꯆꯥꯁꯤ ꯐꯨꯝꯖꯤꯜꯂꯣ꯫ ꯃꯉꯛꯁꯝ ꯈꯛꯇꯪ ꯂꯩꯕꯥꯛꯇ ꯊꯤꯡꯒꯠꯂꯣ꯫ ꯑꯗꯨꯒ ꯃꯃꯥꯏ ꯃꯃꯤꯠꯇ ꯏꯁꯤꯡ ꯍꯩꯔ ꯍꯩꯔꯒ, ꯏꯁꯤꯡ ꯍꯩꯔ ꯍꯩꯔꯒ ꯐꯨꯔꯒ ꯋꯥꯍꯪ ꯄꯥꯎꯍꯪꯒꯗꯕꯅꯤ꯫ ꯁꯠ ꯁꯠ ꯇꯧꯅꯦ꯫ ꯌꯥꯝꯕꯨꯡ, ꯑꯩꯈꯣꯏ ꯇꯧꯁꯦ꯫ ꯊꯥꯗꯣꯛꯑꯣ, ꯊꯥꯗꯣꯛꯑꯣꯁꯦ, ꯊꯥꯗꯣꯛꯑꯣꯁꯦ꯫ ꯏꯃꯥ ꯏꯆꯥꯕꯨ ꯊꯥꯗꯣꯛꯁꯦ꯫ ꯏꯃꯥ, ꯏꯃꯥ, ꯏꯃꯥꯒꯤ ꯏꯕꯦꯝꯃ, ꯏꯃꯥꯒꯤ ꯏꯕꯦꯝꯃ꯫ ꯑꯅꯤꯗꯣ ꯇꯣꯉꯥꯟ ꯇꯣꯉꯥꯟ ꯊꯝꯃꯣ꯫ ꯄꯨꯟꯁꯤꯟꯅꯗꯨꯅ ꯊꯝꯒꯅꯨ꯫ ꯇꯣꯉꯥꯟ ꯇꯣꯉꯥꯟꯅ꯫ ꯆꯤꯟꯊꯤꯕꯤ꯫ ꯏꯆꯥ ꯑꯅꯤꯕꯨ ꯂꯧꯇꯨꯅꯔꯒ ꯃꯃꯥ ꯃꯆꯥ ꯆꯪꯗꯨꯅ ꯍꯥꯠꯄ꯫ ꯑꯁꯦꯡꯕ ꯍꯦꯛ ꯍꯥꯏꯗ꯭ꯔꯤꯕ ꯃꯈꯩ ꯅꯈꯣꯏ ꯑꯅꯤ ꯂꯦꯝꯅ ꯊꯥꯔꯣꯏ꯫ ꯍꯦ, ꯈꯔ ꯊꯨꯅ ꯇꯧꯅꯦ꯫ ꯐꯅꯤ ꯏꯌꯥꯝꯕ꯫ ꯆꯤ, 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 ꯆꯤ꯫ ꯁꯣꯝꯗ ꯂꯥꯛꯑꯣ, ꯁꯣꯝꯗ ꯂꯥꯛꯑꯣ꯫ ꯁꯥꯔ, ꯀꯔꯤꯅꯣ? ꯑꯁꯤꯗꯗꯤ ꯒꯥꯔꯤ ꯃꯌꯥꯝ ꯑꯃ ꯂꯩꯔꯦ, ꯁꯥꯔ꯫ ꯑꯗꯨꯒ ꯀꯔꯤꯅꯣ ꯑꯁꯤꯗ? ꯃꯈꯣꯏ ꯃꯤ ꯑꯅꯤꯗꯤ ꯑꯁꯤꯗ ꯂꯩꯔꯦ, ꯁꯥꯔ꯫ ꯉꯥꯏꯈꯣ꯫ ꯂꯣꯀꯦꯁꯟꯗꯣ, ꯁꯟꯇꯣꯁ꯫ ꯁꯥꯔ, ꯂꯣꯀꯦꯁꯟꯗꯤ ꯁꯤꯗ ꯑꯣꯏꯗꯦ, ꯁꯥꯔ꯫ ꯆꯤꯡ ꯑꯁꯣꯝ ꯅꯥꯀꯟ, ꯃꯊꯛꯁꯤꯒꯤ ꯅꯥꯀꯟꯗ ꯑꯣꯏꯌꯦ, ꯁꯥꯔ꯫ ꯑꯗꯨ ꯑꯣꯏꯔꯕꯗꯤ ꯑꯌꯥꯝꯕ ꯁꯔꯨꯛ ꯆꯤꯡ ꯑꯁꯤꯒꯤ ꯃꯊꯛꯇ ꯂꯩꯕ ꯑꯣꯏꯔꯝꯒꯅꯤ꯫ ꯑꯗꯨꯕꯨ ꯀꯥꯐꯝꯁꯤꯗ ꯃꯈꯣꯏ ꯂꯩꯔꯕꯅꯤꯅ ꯑꯩꯈꯣꯏ ꯀꯥꯈꯠꯄ ꯌꯥꯔꯣꯏꯗꯣꯏꯅꯤ꯫ ꯂꯥꯛꯑꯣ, ꯁꯣꯝꯗ ꯆꯪꯁꯤꯜꯂꯣ꯫ ꯅꯈꯣꯏ ꯁꯤꯗ ꯀꯣꯏꯁꯜ ꯂꯩꯌꯨ꯫ ꯑꯩ ꯆꯪꯁꯤꯟꯒꯦ ꯇꯨꯡꯗꯒꯤ꯫ ꯁꯥꯔ, ꯑꯩ ꯂꯥꯛꯑꯒ, ꯁꯥꯔ, ꯇꯨꯡꯂꯣꯝꯗꯒꯤ ꯐꯔꯅ ꯀꯥꯞꯄꯗꯤ ꯌꯥꯔꯣꯏꯗ꯭ꯔꯥ, ꯁꯥꯔ? ꯒꯥꯡꯃꯩ, ꯅꯣꯡꯃꯩ ꯀꯥꯞꯂꯕꯗꯤ ꯃꯊꯛꯂꯣꯝꯗ ꯇꯥꯒꯅꯤꯅꯦ꯫ ꯃꯊꯛꯇ ꯇꯥꯔꯕꯗꯤ ꯊꯕꯛ ꯑꯁꯤ ꯌꯥꯔꯣꯏꯅꯦ꯫ ꯁꯥꯔ, ꯐꯅꯤ ꯁꯥꯔ, ꯑꯗꯨꯗꯤ ꯈꯔ ꯆꯦꯛꯁꯤꯟꯅ ꯇꯧꯕꯤꯌꯨꯀꯣ ꯁꯥꯔ꯫ ꯌꯥꯅꯤ, ꯌꯥꯅꯤ, ꯑꯩ ꯇꯧꯒꯦ꯫ ꯑꯁ, ꯃꯣꯏꯅ ꯃꯊꯛꯇ ꯂꯩꯔ ꯑꯩꯈꯣꯏꯅ ꯃꯈꯥꯁꯤꯗ ꯁꯨꯝ ꯂꯦꯞꯇꯅ ꯁꯤꯗꯩꯗ ꯇꯧ ꯂꯩꯕ, ꯀꯔꯤꯅꯣ ꯇꯧꯗꯣꯔꯤ ꯂꯤꯂꯥ? ꯒ꯭ꯌꯥꯟ ꯃꯦꯟ ꯇꯥꯗꯦ꯫ ꯑꯁ, ꯆꯥꯛꯁꯨ ꯑꯌꯨꯛꯇꯒꯤ ꯑꯃꯠꯇ ꯄꯤꯖꯗ꯭ꯔꯤ꯫ ꯃꯃꯥ ꯃꯆꯥ ꯐꯥꯔꯒ ꯀꯔꯤꯅꯣ ꯁꯤꯗ ꯇꯧꯗꯣꯔꯤ ꯂꯤꯂꯥꯁꯦ? ꯒ꯭ꯌꯥꯟ ꯃꯦꯟ ꯇꯥꯗꯦ꯫ ꯀꯅꯥ? ꯄꯨꯂꯤꯁ? ꯀꯔꯤ? ꯅꯈꯣꯏꯗꯤ ꯁꯤꯗ ꯀꯩꯗꯧꯔꯤꯕ? ꯁꯥꯔ, ꯑꯩꯈꯣꯏ ꯒꯥꯔꯤ ꯌꯥꯗꯕꯒꯤ ꯁꯨꯝ ꯂꯩꯖꯔꯝꯕꯅꯤ꯫ ꯑꯣ, ꯑꯗꯨꯗꯤ ꯅꯈꯣꯏ ꯑꯅꯤꯈꯛ ꯂꯩꯔ ꯒꯥꯔꯤꯗꯤ ꯑꯍꯨꯝ ꯃꯔꯤ ꯂꯩꯁꯤꯅ ꯀꯃꯥꯏꯅ ꯇꯧꯔꯤꯕ? ꯁꯥꯔ, ꯇꯉꯥꯏ ꯐꯗꯕꯗꯒꯤ ꯁꯨꯝ ꯂꯩꯖꯔꯝꯕꯅꯤ, ꯁꯥꯔ꯫ ꯑꯣ, ꯁꯥꯔꯗꯤ ꯀꯅꯥ? ꯑꯩ ꯏꯟꯁꯄꯦꯛꯇꯔ ꯇꯌꯥꯏ꯫ ꯀꯔꯤꯅꯣ? ꯁꯥꯔ, ꯏꯟꯁꯄꯦꯛꯇꯔ ꯇꯌꯥꯏ? ꯃꯥꯅꯤ, ꯏꯟꯁꯄꯦꯛꯇꯔ ꯇꯌꯥꯏ꯫ ꯀꯩꯅꯣ ꯁꯥꯔ, ꯏꯟꯁꯄꯦꯛꯇꯔ ꯇꯌꯥꯏꯗꯤ ꯁ꯭ꯋꯥꯏꯗ ꯆꯤꯡꯈꯣꯡ ꯆꯤꯡꯌꯥꯗ ꯃꯇꯧ ꯀꯔꯝꯅ? ꯆꯤꯡꯈꯣꯡ ꯆꯤꯡꯌꯥꯗ ꯑꯣꯏꯔꯕꯁꯨ, ꯃꯐꯝ ꯑꯃꯗ ꯑꯣꯏꯔꯕꯁꯨ, ꯀꯪꯐꯥꯜꯗ ꯑꯣꯏꯔꯕꯁꯨ, ꯏꯔꯣꯜꯅꯨꯡꯗ ꯑꯣꯏꯔꯕꯁꯨ, ꯇꯉꯥꯏ ꯐꯗ꯭ꯔꯕꯗꯤ ꯃꯐꯝ ꯑꯗꯨꯗ ꯌꯧꯔꯛꯄ ꯍꯥꯏꯕꯁꯤ ꯏꯟꯁꯄꯦꯛꯇꯔ ꯇꯌꯥꯏꯒꯤ ꯂꯦꯡꯗ꯭ꯔꯕ ꯊꯧꯗꯥꯡ꯫ ꯁꯥꯔ, ꯑꯩꯈꯣꯏꯗꯤ ꯁꯨꯝ ꯒꯥꯔꯤ ꯌꯥꯗꯕꯒꯤ ꯁꯨꯝ ꯂꯩꯖꯔꯝꯕꯅꯤ, ꯁꯥꯔ꯫ ꯑꯩꯈꯣꯏꯕꯨ ꯀꯔꯤꯒꯤ, ꯁꯥꯔ? ꯑꯩ, ꯅꯈꯣꯏꯅ ꯃꯐꯝ ꯑꯁꯤꯗ ꯅꯈꯣꯏ ꯑꯅꯤꯈꯛ ꯂꯩꯔꯒ ꯒꯥꯔꯤꯅ ꯑꯍꯨꯝ ꯃꯔꯤ ꯈꯥꯝꯃꯤ, ꯑꯗꯨꯒ ꯒꯥꯔꯤ ꯌꯥꯗꯕꯒꯤ ꯂꯩꯕꯅꯦ ꯍꯥꯏꯕ? ꯃꯥꯅꯤ, ꯁꯥꯔ꯫ ꯃꯣꯏ ꯈꯔ ꯑꯃꯗꯤ ꯒꯥꯔꯤꯒꯤ ꯃꯦꯀꯥꯅꯤꯛ, ꯒꯥꯔꯤ ꯁꯦꯝꯕꯒꯤ ꯀꯧꯕ ꯆꯠꯈꯤꯕ, ꯁꯥꯔ꯫ ꯑꯗꯨꯒꯤꯅꯤ, ꯁꯥꯔ꯫ ꯍꯣꯏ, ꯑꯩꯈꯣꯏ ꯊꯕꯛ ꯑꯃꯒꯤ ꯃꯐꯝꯁꯦ ꯂꯥꯛꯄꯅꯤ꯫ ꯑꯗꯨꯒ ꯍꯥꯏꯔꯤꯕ ꯃꯤꯑꯣꯏꯁꯤꯡ ꯑꯗꯨ ꯃꯐꯝꯁꯦ ꯊꯦꯡꯅꯔꯕꯗꯤ ꯃꯈꯣꯏꯒꯤ ꯃꯄꯨꯟꯁꯤꯗꯨ ꯁ꯭ꯋꯥꯏꯗ ꯑꯗꯨꯝ ꯂꯣꯏꯁꯤꯟꯒꯦ ꯇꯧꯕꯅꯤ꯫ ꯑꯗꯨꯕꯨ ꯅꯈꯣꯏꯅ ꯁꯨꯝ ꯎꯗꯨꯅ ꯂꯩꯔꯕꯗꯤ ꯌꯥꯔꯣꯏ꯫ ꯅꯈꯣꯏ ꯆꯠꯀꯗꯕꯗꯤ ꯆꯠꯂꯣ꯫ ꯃꯈꯣꯏꯕꯨ ꯃꯐꯝꯁꯤꯗ ꯂꯣꯏꯁꯤꯟꯒꯦ ꯍꯥꯏꯕꯁꯤ ꯑꯩꯈꯣꯏꯒꯤ ꯄꯥꯟꯗꯝ꯫ ꯂꯣꯏꯁꯤꯜꯂꯣ ꯅꯈꯣꯏ ꯆꯠꯅꯕꯗꯣ꯫ ꯁꯥꯔ, ꯑꯩꯈꯣꯏꯗꯤ, ꯁꯥꯔ, ꯉꯥꯏꯍꯥꯛꯇꯪ ꯒꯥꯔꯤꯁꯦ ꯁꯦꯝꯕ ꯂꯣꯏꯗ꯭ꯔꯤꯕꯣ? ꯍꯩ! ꯒꯥꯔꯤꯁꯦ ꯑꯌꯥꯕꯗꯣ ꯊꯧꯔ ꯆꯠꯈꯣ꯫ ꯑꯗꯨꯒ ꯅꯈꯣꯏꯒꯤ ꯃꯤ ꯒꯥꯔꯤ ꯁꯦꯝꯕꯒꯤꯗꯣ ꯃꯤ ꯆꯠꯈꯤ ꯍꯥꯏꯕꯗꯣ ꯑꯩꯈꯣꯏ ꯉꯥꯏꯍꯧꯒꯦ꯫ ꯁꯟꯇꯣꯁ! ꯁꯥꯔ! ꯆꯦꯜꯂꯣ꯫ ꯐꯅꯤ, ꯁꯥꯔ꯫ ꯃꯃꯤꯡ ꯃꯊꯥ ꯏꯁꯜꯂꯣ꯫ ꯒꯥꯔꯤꯁꯦ ꯃꯈꯣꯏꯒꯤꯅꯤ, ꯑꯗꯨꯒ ꯃꯐꯝ ꯑꯁꯤꯗ ꯃꯈꯣꯏꯒꯤ ꯃꯤ ꯂꯥꯛꯈꯤꯅꯤ ꯍꯥꯏꯕꯅꯤ꯫ ꯀꯔꯤꯒꯨꯝꯕ ꯂꯥꯛꯇꯕ ꯇꯥꯔꯕꯗꯤ ꯃꯈꯣꯏꯗꯣ ꯂꯣꯏ ꯇꯥꯟꯅꯒꯗꯕꯅꯤ꯫ ꯐꯅꯤ, ꯁꯥꯔ꯫ ꯏꯁꯜꯂꯣ, ꯅꯃꯤꯡ ꯍꯥꯏꯌꯨ, ꯅꯃꯤꯡ ꯅꯊꯥ ꯍꯥꯏꯌꯨ꯫ ꯁꯥꯔ, ꯑꯩꯈꯣꯏ ꯃꯤꯡ ꯂꯧꯕꯤꯒꯗꯧꯔꯤꯁꯤꯕꯣ? ꯍꯩ, ꯅꯃꯤꯡ ꯉꯥꯏꯕꯗ ꯀꯔꯤ ꯀꯤꯔꯤꯅꯣꯅꯦ? ꯍꯥ? ꯀꯔꯤ ꯀꯤꯔꯤꯅꯣ? ꯁꯤꯗ ꯒꯥꯔꯤ ꯑꯍꯨꯝ ꯃꯔꯤ ꯈꯥꯝꯖꯤꯜꯂꯦ꯫ ꯒꯥꯔꯤ ꯁꯦꯝꯕꯒꯤꯗ ꯃꯤ ꯀꯧ ꯆꯠꯈꯤꯗꯥꯏꯅꯦ? ꯀꯩꯗꯧꯔꯕ? ꯒꯥꯔꯤ ꯁꯦꯝꯕꯒꯤꯗꯃꯛ ꯃꯤ ꯀꯧꯕ ꯆꯠꯈꯤꯗ꯭ꯔꯕꯣ? ꯁꯥꯔ, ꯀꯩꯅꯣꯝꯇ ꯍꯥꯏꯖꯒꯦ, ꯁꯥꯔ꯫ ꯀꯩꯗꯧꯔꯦ, ꯒꯥꯡꯃꯩ? ꯁꯥꯔ, ꯀꯔꯤꯅꯣ ꯃꯣꯏ ꯒꯥꯔꯤ ꯁꯦꯝꯕꯒꯤꯗꯃꯛ ꯃꯤ ꯀꯧꯕ ꯆꯠꯈꯤ ꯆꯠꯇꯦ ꯍꯥꯏꯕꯗꯨ, ꯁꯥꯔ? ꯃꯗꯨꯒꯤ ꯑꯁꯦꯡꯕ ꯈꯪꯅꯕ ꯄꯥꯝꯕꯩ ꯑꯃꯈꯛꯇꯤ ꯂꯩꯕ, ꯁꯥꯔ꯫ ꯀꯔꯤ ꯄꯥꯝꯕꯩꯅꯣ, ꯒꯥꯡꯃꯩ? ꯁꯥꯔ, ꯑꯇꯩꯕꯨꯗꯤ ꯅꯠꯇꯦꯗ, ꯁꯥꯔ꯫ ꯀꯔꯤꯅꯣ, ꯃꯈꯣꯏꯒꯤ ꯒꯥꯔꯤꯁꯦ, ꯑꯁꯤꯒꯤ ꯕꯣꯅꯦꯠꯁꯤ ꯀꯔꯤꯅꯣ? ꯃꯈꯨꯝ ꯃꯅꯥꯇꯣꯟꯁꯦ ꯍꯥꯏꯒꯠꯂꯒ, ꯁꯥꯔ, ꯑꯁꯤꯒꯤ ꯃꯅꯥꯇꯣꯟꯁꯦ ꯐꯠ ꯍꯥꯏꯒꯠꯂꯒ ꯒꯥꯔꯤꯒꯤ ꯏꯟꯖꯤꯟ ꯑꯁꯥꯕꯗꯨ, ꯁꯥꯔ, ꯏꯁꯤꯡꯒ ꯍꯩꯖꯤꯟꯕꯗ ꯁꯧ ꯂꯥꯎꯕꯗꯨ, ꯁꯥꯔ, ꯑꯗꯩꯗ ꯃꯈꯨꯠꯁꯤꯅ ꯑꯃꯨꯛꯃꯨꯛ ꯇꯥꯞ ꯇꯥꯞ ꯄꯥꯏꯍꯟꯕꯗꯤ, ꯁꯥꯔ, ꯀꯔꯤ ꯀꯥꯏꯒꯦ, ꯁꯥꯔ? ꯐꯔꯦ, ꯑꯗꯨꯗꯤ ꯑꯁꯦꯡꯕꯗꯨ ꯈꯪꯅꯅꯕ ꯇꯧ ꯇꯥꯔꯦꯗꯅ꯫ ꯌꯦꯡꯉꯨ, ꯅꯪ ꯇ꯭ꯔꯥꯏ ꯇꯧꯔꯒ ꯌꯦꯡꯒꯦ ꯍꯥꯏꯕ꯭ꯔꯥ ꯌꯦꯡꯉꯨ꯫ ꯅꯨꯡꯉꯥꯏꯖꯔꯦꯗꯀꯣ, ꯁꯥꯔ꯫ ꯁꯩ ꯏꯇꯥꯎ ꯑꯣꯏꯕ꯫ ꯉꯁꯤꯗꯤ ꯑꯩꯈꯣꯏ ꯁꯥꯔꯅ ꯑꯩꯅ ꯍꯥꯏꯕꯗ ꯌꯥꯕꯤꯕꯁꯤ ꯉꯁꯤꯗꯤ ꯁꯤ ꯑꯣꯏꯔꯦ꯫ ꯅꯠꯇ꯭ꯔꯗꯤ ꯉꯁꯥꯏꯅ ꯀꯔꯤꯅꯣ, ꯅꯣꯡꯃꯩꯅ ꯐꯔ ꯀꯥꯞꯁꯦ ꯍꯥꯏꯕꯁꯨ ꯑꯩꯈꯣꯏ ꯁꯥꯔꯅꯁꯨ ꯌꯥꯕꯤꯗꯦ꯫ ꯉꯁꯤꯗꯤ ꯀꯩꯅꯣ, ꯑꯩꯈꯣꯏ ꯁꯥꯔꯅ ꯌꯥꯔꯦ꯫ ꯁꯟꯇꯣꯁ, ꯂꯥꯛꯈꯤꯌꯣ꯫ ꯁꯤ ꯒꯥꯔꯤꯒꯤ ꯕꯣꯅꯦꯠꯁꯦ ꯍꯥꯏꯒꯠꯁꯤ ꯂꯥꯛꯑꯣ꯫ ꯑꯗꯨ ꯀꯔꯤꯅꯣ, ꯒꯥꯔꯤ ꯁ꯭ꯇꯥꯔꯠꯁꯦ ꯑꯃꯨꯛꯇꯪ ꯇꯧꯁꯤ꯫ ꯀꯔꯤꯅꯣ, ꯃꯣꯏ ꯒꯥꯔꯤꯁꯤ ꯀꯔꯝ ꯀꯔꯝꯕꯅ ꯌꯥꯗꯕꯅꯣ? ꯑꯌꯥꯕꯗꯣ ꯁ꯭ꯇꯥꯔꯠ ꯇꯧꯔꯒ, ꯀꯔꯤꯅꯣ, ꯑꯗꯨꯒꯤ ꯏꯟꯖꯤꯟꯗ ꯏꯁꯤꯡ ꯍꯩꯖꯤꯟꯕꯗ ꯐꯤꯎ ꯐꯤꯎ ꯂꯥꯎꯕꯗꯣ, ꯑꯗꯨ ꯃꯈꯨꯠꯁꯦ ꯑꯃꯨꯛꯇꯪ ꯄꯥꯏꯍꯟꯁꯤꯁꯦ꯫ ꯀꯔꯤꯅꯣ, ꯑꯗꯨꯗ ꯑꯗꯨꯝ ꯃꯣꯏ ꯃꯁꯥꯅ ꯒ꯭ꯌꯥꯟ ꯇꯥꯒꯗꯕꯅꯤꯁꯦ꯫ ꯁꯥꯔ, ꯑꯩꯈꯣꯏ ꯑꯣꯏꯔꯕ꯭ꯔꯥ, ꯁꯥꯔ? ꯑꯩꯈꯣꯏ ꯑꯣꯏꯔꯗꯤ ꯑꯩꯈꯣꯏ ꯒꯥꯔꯤꯗꯤ, ꯁꯥꯔ, ꯀꯩꯁꯨ ꯇꯧꯗꯦ, ꯁꯥꯔ꯫ ꯃꯣꯏ ꯌꯥꯗꯕꯁꯤꯡꯗꯨ ꯂꯥꯛꯑꯒ, ꯁꯥꯔ꯫ ꯀꯔꯤꯅꯣꯅꯦ, ꯌꯥꯕ ꯌꯥꯗꯕꯒꯤ ꯋꯥ ꯅꯠꯇꯦꯅꯦ, ꯀꯔꯤꯅꯣꯅꯦ? ꯅꯣꯏꯅ ꯍꯧꯖꯤꯛ ꯈꯛꯇ ꯅꯈꯣꯏ ꯒꯥꯔꯤ ꯌꯥꯗꯦ, ꯅꯈꯣꯏ ꯃꯤ ꯀꯧꯕ ꯆꯠꯈꯤ ꯍꯥꯏꯗꯥꯏꯅꯦ? ꯀꯔꯤꯅꯣ ꯑꯗꯨ ꯅꯈꯣꯏ ꯃꯤ ꯀꯧꯕ ꯆꯠꯈꯤꯕꯗꯨ? ꯀꯧꯕꯗꯨꯅ ꯀꯧꯕꯒꯤ ꯑꯣꯏꯔꯦ, ꯅꯪ ꯒꯥꯔꯤꯗꯣ ꯅꯪꯅ ꯁꯦꯝꯕꯗꯨ ꯅꯪꯅ ꯃꯤ ꯀꯧꯕ ꯆꯠꯈꯤ ꯆꯠꯇꯦ ꯍꯥꯏꯕꯗꯨꯒꯤ ꯑꯁꯦꯡꯕ ꯈꯪꯅꯕ ꯕꯣꯅꯦꯠꯁꯦ ꯍꯥꯏꯒꯠꯂꯒ ꯀꯔꯤꯅꯣ? ꯃꯥꯒꯤ ꯒꯥꯔꯤꯁꯦ ꯄꯥꯏꯅꯕ꯫ ꯁꯟꯇꯣꯁ, ꯀꯔꯤꯅꯣ ꯕꯣꯅꯦꯠꯁꯦ ꯍꯥꯏꯒꯠꯂ ꯄꯥꯏꯁꯦ ꯂꯥꯛꯑꯣꯅꯦ꯫ ꯈꯔ ꯊꯨꯔꯣꯅꯦ꯫ ꯑꯣ, ꯂꯥꯛꯑꯦ, ꯂꯥꯛꯑꯦ꯫ ꯌꯥꯅꯤ꯫ ꯑꯩ ꯀꯥꯈꯠꯂꯒꯦ꯫ ꯒꯥꯔꯤꯁꯦ ꯁ꯭ꯇꯥꯔꯠ ꯇꯧꯔꯒ ꯉꯥꯏꯍꯥꯛꯇꯪ ꯏꯟꯖꯤꯟꯁꯦ ꯁꯥꯍꯜꯂꯒ ꯂꯣꯏꯔꯦ꯫ ꯑꯗꯨꯒ ꯃꯈꯥ ꯇꯥꯕꯗꯤ ꯅꯪ ꯑꯗꯨꯝ ꯇꯧꯔꯣ꯫ ꯅꯨꯡꯉꯥꯏꯖꯩ꯫ ꯒꯥꯔꯤꯗꯣ ꯁ꯭ꯇꯥꯔꯠ ꯉꯥꯛꯇꯪ ꯇꯧꯕꯤꯌꯨꯀꯣ꯫ ꯏꯆꯤꯟ ꯏꯅꯥꯎꯁꯤꯡ, ꯀꯔꯤꯅꯣ ꯅꯈꯣꯏꯒꯤ ꯒꯥꯔꯤꯗꯣ ꯁꯤ ꯁ꯭ꯇꯥꯔꯠ ꯇꯧꯕꯤꯔꯦꯀꯣ? ꯑꯩꯈꯣꯏꯒꯤ ꯁꯟꯇꯣꯁꯅ ꯁ꯭ꯇꯥꯔꯠ ꯇꯧꯕꯤꯔꯦ꯫ ꯂꯥꯛꯑꯣ, ꯂꯥꯛꯑꯣ, ꯁꯤꯗ ꯂꯥꯛꯑꯣ꯫ ꯕꯣꯅꯦꯠꯁꯦ ꯉꯥꯛꯇꯪ ꯍꯥꯡꯗꯣꯛꯁꯤ ꯂꯥꯛꯑꯣ꯫ ꯀꯔꯤꯅꯣ ꯁꯤꯗꯩꯗ ꯂꯩꯕꯤꯔꯣꯅꯦ꯫ ꯁꯤ ꯂꯥꯛꯑꯣꯅꯦ, ꯁꯤꯗ ꯂꯥꯛꯑꯣꯅꯦ꯫ ꯑꯁ, ꯑꯩꯈꯣꯏꯕꯨ, ꯑꯁ, ꯀꯔꯤꯁꯨ ꯈꯜꯂꯨꯅꯨꯁꯦ꯫ ꯂꯥꯛꯑꯣꯁꯦ, ꯃꯈꯨꯝ ꯍꯥꯡꯗꯣꯛꯀꯦꯀꯣ꯫ ꯂꯥꯛꯑꯣ, ꯂꯥꯛꯑꯣ, ꯂꯥꯛꯑꯣ꯫ ꯅꯈꯨꯠꯇꯣ ꯁꯤꯗꯩꯗ ꯉꯥꯛꯇꯪ ꯊꯝꯁꯤꯀꯣ꯫ ꯁꯤꯒꯤ ꯃꯇꯨꯡꯗ ꯀꯔꯤꯅꯣ, ꯑꯁꯦꯡꯕꯁꯤꯡꯗꯣ ꯂꯣꯏꯅ ꯈꯪꯒꯗꯕꯅꯤꯗ꯫ ꯀꯗꯥꯏ, ꯀꯗꯥꯏ, ꯀꯗꯥꯏ? ꯅꯈꯨꯠꯇ ꯉꯥꯛꯇꯪ ꯄꯤꯔꯛꯎꯁꯦ꯫ ꯅꯈꯨꯠꯇ ꯉꯥꯛꯇꯪ ꯄꯥꯏꯕꯤꯒꯦꯁꯦ, ꯀꯗꯥꯏꯅꯣ? ꯅꯈꯨꯠꯇ ꯄꯥꯏꯕꯤꯔꯒ ꯈꯪꯒꯅꯤꯁꯦ꯫ ꯈꯨꯠꯁꯤ ꯀꯔꯤ? ꯑꯁ, ꯀꯔꯤꯁꯨ ꯅꯠꯇꯦꯗꯦ꯫ ꯁꯤꯒꯤ ꯏꯟꯖꯤꯟ ꯑꯁꯥꯕꯒꯤ ꯕꯣꯅꯦꯠ ꯍꯥꯏꯒꯠꯄ ꯁꯤꯗ ꯄꯥꯏꯌꯨꯁꯦ꯫ ꯁꯤꯗ ꯉꯥꯛꯇꯪ ꯊꯝꯃꯨꯁꯦ꯫ ꯑꯥꯏ, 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 ꯌꯥꯝ ꯁꯥꯏ, ꯁꯤꯗꯤ ꯌꯥꯝ ꯁꯥꯏ꯫ ꯑꯁ, ꯀꯔꯤꯒꯤ ꯁꯥꯕꯅꯣꯗ, ꯀꯔꯤꯅꯣ? ꯑꯁꯦꯡꯕ ꯍꯥꯏꯗ꯭ꯔꯗꯤ ꯀꯔꯤꯅꯣꯅꯦ? ꯀꯔꯤꯅꯣ? ꯑꯁꯦꯡꯕ ꯀꯣꯛ ꯀꯣꯛ ꯍꯥꯏꯌꯨꯗꯅ꯫ ꯁꯦ ꯄꯥꯏꯌꯨꯁꯦ, ꯅꯪꯁꯨ ꯄꯥꯏꯌꯨꯁꯦ꯫ ꯀꯔꯤꯒꯤ ꯅꯃꯤꯡ ꯀꯧꯕꯅꯣ? ꯁꯤ ꯄꯥꯏꯌꯨ꯫ ꯁꯤꯔꯦ, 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 ꯁꯤꯔꯦ꯫ ꯎꯟꯁꯥꯒ ꯂꯣꯏ ꯈꯣꯛꯈ꯭ꯔꯦ, ꯎꯟꯁꯥ ꯂꯣꯏ ꯈꯣꯛ꯫ ꯀꯔꯤꯒꯤ ꯎꯟꯁꯥ ꯈꯣꯛꯄꯅꯣꯅꯦ? ꯅꯈꯣꯏꯅ ꯍꯥꯏꯗꯥꯏꯅꯦ, ꯅꯈꯣꯏꯁꯤꯗꯤ ꯒꯥꯔꯤ ꯌꯥꯗꯦ ꯍꯥꯏꯔꯦ, ꯒꯥꯔꯤꯁꯨ ꯁ꯭ꯇꯥꯔꯠ ꯇꯧꯕꯗ ꯍꯧꯔꯦ꯫ ꯑꯗꯨꯒ ꯀꯔꯤꯅꯣ? ꯒꯥꯔꯤꯅꯤ ꯁ꯭ꯇꯥꯔꯠ ꯇꯧꯕꯗ ꯍꯧꯗꯕ ꯑꯣꯏꯔꯗꯤ ꯐꯩ꯫ ꯒꯥꯔꯤꯗ ꯁꯣ ꯌꯥꯎꯕ ꯁꯟꯇꯣꯁꯅ ꯁ꯭ꯇꯥꯔꯠ ꯇꯧꯔꯦ, ꯒꯥꯔꯤꯁꯨ ꯍꯧꯔꯦ꯫ ꯑꯗꯣ ꯑꯩꯈꯣꯏꯒꯤ ꯃꯤꯗꯨ ꯀꯗꯥꯏꯗ ꯆꯠꯈꯤꯕꯅꯣ? ꯇꯁꯦꯡꯅ ꯆꯠꯈꯤꯕ꯭ꯔꯥ ꯆꯠꯇꯕ꯭ꯔꯥ ꯍꯥꯏꯌꯣꯕ꯫ ꯅꯠꯇ꯭ꯔꯒꯗꯤ ꯀꯔꯤꯅꯣꯁꯦ? ꯑꯃꯨꯛꯀꯁꯨ ꯄꯥꯏꯁꯤꯀꯣ꯫ ꯁꯟꯇꯣꯁ, ꯀꯔꯤꯅꯣ ꯒꯥꯔꯤꯗꯣ? ꯈꯔ ꯁ꯭ꯇꯥꯔꯠꯇꯨ ꯈꯔ ꯍꯧꯅ ꯑꯝꯇ ꯉꯪꯕꯤꯌꯨꯅꯦ, ꯀꯔꯤꯅꯣ? ꯌꯥꯅꯤ, ꯌꯥꯅꯤ꯫ ꯑꯩ ꯇꯧꯔꯛꯀꯦ꯫ ꯁꯦ, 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 ꯁꯦ꯫ ꯅꯈꯨꯠꯇꯨ ꯁꯤꯗ ꯉꯥꯏꯍꯥꯛꯇꯪ ꯄꯥꯏꯌꯨꯁꯦ꯫ ꯍꯣꯏ ꯃꯥ! ꯁꯤꯔꯦ, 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 ꯁꯤꯔꯦ꯫ ꯑꯁ, ꯅꯪ ꯑꯃꯨꯛ ꯄꯥꯏꯌꯨꯅꯦ, ꯀꯔꯤꯅꯣ? ꯁꯦ, ꯅꯪ ꯑꯃꯨꯛ ꯄꯥꯏꯌꯨꯁꯦ꯫ ꯁꯤꯔꯦ, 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 ꯁꯤꯔꯦ꯫ ꯑꯗꯨꯗꯤ ꯀꯣꯛ ꯑꯁꯦꯡꯕꯗꯣ ꯀꯣꯛ ꯍꯥꯏꯌꯨꯗꯅ꯫ ꯅꯈꯣꯏ ꯒꯥꯔꯤ ꯁꯦꯝꯕꯒꯤꯗꯃꯛ ꯃꯤ ꯀꯧꯕ ꯆꯠꯈꯤꯕ꯭ꯔꯣ? ꯀꯧꯕ ꯆꯠꯇꯕ꯭ꯔꯣ? ꯀꯔꯤꯅꯣ ꯅꯈꯣꯏ ꯍꯥꯏꯌꯨꯗꯅ꯫ ꯁꯥꯔ, ꯑꯩꯈꯣꯏ ꯀꯅꯥꯝꯇ ꯆꯠꯇꯦ꯫ ꯀꯅꯥꯝꯇ ꯆꯠꯇꯦ꯫ ꯉꯥꯏꯈꯣ, ꯒꯥꯡꯃꯩ꯫ ꯐꯅꯤ, ꯁꯥꯔ꯫ ꯍꯥꯏꯌꯨ꯫ ꯑꯁꯦꯡꯕꯗꯣ ꯍꯥꯏꯌꯨ꯫ ꯅꯈꯣꯏꯒꯤ ꯆꯤꯡꯊꯛ ꯑꯁꯤꯗ ꯀꯅꯥ ꯀꯅꯥ ꯂꯩ? ꯁꯥꯔ, ꯆꯤꯡꯊꯛ ꯑꯁꯤꯗ ꯂꯩꯁꯤ, ꯁꯥꯔ, ꯊꯤꯀꯥꯗꯥꯔ ꯁꯥꯔ ꯕꯤꯔ ꯁꯤꯡ, ꯑꯗꯨꯒ ꯄ꯭ꯔꯙꯥꯟ ꯃꯅꯤ꯫ ꯑꯣ, ꯑꯗꯨꯗꯤ ꯃꯊꯛ ꯑꯁꯤꯗ ꯃꯈꯣꯏ ꯑꯅꯤ ꯅꯠꯇꯕ ꯑꯇꯩ ꯃꯤ? ꯁꯥꯔ, ꯃꯤ 5-10ꯃꯨꯛ ꯂꯩꯔꯝꯒꯅꯤ, ꯁꯥꯔ꯫ ꯑꯗꯨꯒ, ꯁꯥꯔ, ꯃꯁꯤ ꯈꯛꯇꯁꯨ ꯅꯠꯇꯦ꯫ ꯃꯁꯤ ꯈꯛꯇ ꯅꯠꯇꯦ ꯍꯥꯏꯕꯗꯤ ꯀꯔꯤ? ꯁꯥꯔ, ꯃꯃꯥ ꯃꯆꯥ ꯅꯨꯄꯤ ꯑꯅꯤ, ꯃꯈꯣꯏ ꯑꯅꯤꯁꯨ ꯋꯥꯍꯪ ꯄꯥꯎꯍꯪꯅꯤ ꯍꯥꯏꯗꯅ꯫ ꯀꯔꯤꯒꯤ ꯋꯥꯍꯪ ꯄꯥꯎꯍꯪꯕ? ꯀꯔꯤ ꯃꯇꯥꯡꯅꯣ? ꯀꯔꯤꯒꯤ ꯋꯥꯍꯪ ꯄꯥꯎꯍꯪꯕꯅꯣꯕ? ꯁꯥꯔ, ꯑꯩꯈꯣꯏ ꯁꯥꯔ, ꯀꯩꯅꯣꯒꯤ, ꯕꯤꯔ ꯁꯤꯡꯒꯤ ꯃꯆꯥꯅꯨꯄꯥ ꯕꯣꯒꯦꯟ ꯂꯩꯇꯕꯒꯤ, ꯑꯗꯨꯒ ꯄ꯭ꯔꯙꯥꯟꯒꯤ ꯃꯆꯥꯅꯨꯄꯥ ꯄ꯭ꯔꯀꯥꯁ, ꯃꯣꯏ ꯂꯩꯇꯕꯒꯤ ꯃꯃꯥ ꯃꯆꯥꯗꯨ ꯃꯔꯤ ꯂꯩꯅꯔꯝꯒꯅꯤ ꯍꯥꯏꯗꯅ ꯄꯥꯎ ꯑꯃ ꯐꯪꯕꯗꯒꯤ ꯋꯥꯍꯪ ꯄꯥꯎ ꯍꯪꯕꯒꯤꯗꯃꯛ ꯆꯤꯡꯊꯛ ꯑꯁꯤꯗ꯫ ꯑꯣ, ꯑꯗꯨꯒꯨꯝꯕ ꯂꯩꯔꯁꯨ ꯄꯨꯂꯤꯁꯇ ꯍꯥꯏꯒꯗꯕꯗꯨ ꯃꯈꯣꯏꯅ ꯄꯨꯂꯤꯁ ꯁꯥꯗꯨꯅ ꯋꯥꯍꯪ ꯄꯥꯎꯍꯪꯂꯤꯕ꯫ ꯐꯔꯦ꯫ ꯉꯥꯃꯩ꯫ ꯁꯔ꯫ ꯃꯈꯣꯏꯁꯤ ꯃꯈꯣꯡ ꯃꯈꯨꯠ ꯄꯨꯟꯁꯤꯜꯂꯨ꯫ ꯒꯥꯔꯤꯒꯤ ꯃꯅꯨꯡꯗ ꯍꯥꯞꯆꯤꯜꯂ ꯊꯝꯃꯣ꯫ ꯑꯗꯨꯒ ꯒꯥꯔꯤꯒꯤ ꯁꯣꯁꯨ ꯄꯥꯏꯔꯒ ꯂꯥꯛꯑꯣ꯫ ꯐꯅꯤ, ꯁꯔ꯫ ꯅꯨꯡꯉꯥꯏꯔꯦꯅꯦꯀꯣ, ꯏꯆꯤꯟ ꯏꯅꯥꯎꯁꯤꯡ꯫ ꯀꯔꯤꯅꯣ, ꯒꯥꯔꯤ ꯃꯅꯨꯡꯗꯒ ꯈꯣꯡ ꯈꯨꯠ ꯄꯨꯜꯂꯒ ꯊꯝꯕ ꯒꯥꯏꯗꯨ ꯀꯔꯤꯅꯣ? ꯌꯥꯝꯅ ꯅꯨꯡꯉꯥꯏꯕꯗꯤ ꯅꯠꯇꯦ ꯍꯥꯏꯌꯦꯕꯀꯣ꯫ ꯑꯗꯨ ꯎꯄꯥꯏ ꯂꯩꯇꯦꯀꯣ꯫ ꯑꯩꯈꯣꯏꯅ ꯉꯥꯏꯍꯥꯛꯇꯪ ꯀꯨꯝꯃꯛꯇ꯭ꯔꯤ ꯐꯥꯎꯕꯗꯤ ꯉꯥꯛꯇꯪ ꯂꯩꯕꯤꯔꯝꯃꯣ꯫ ꯑꯩꯈꯣꯏꯅ ꯃꯊꯛꯇꯒꯤ ꯀꯨꯝꯕ ꯂꯣꯏꯔꯀꯥꯟꯗꯗꯤꯀꯣ, ꯒꯥꯡꯃꯩꯒꯤ ꯌꯥꯝꯅ ꯅꯨꯡꯉꯥꯏꯔꯕ ꯍꯣꯝ ꯑꯃꯈꯛ ꯂꯩ꯫ ꯀꯔꯤꯅꯣ ꯍꯥꯏꯕꯤꯔꯤꯁꯤꯕꯨ, ꯁꯔ? ꯑꯁ, ꯀꯔꯤꯁꯨ ꯈꯜꯂꯨꯅꯨꯗ꯫ ꯃꯐꯝ ꯑꯗꯨ ꯌꯧꯔꯗꯤ ꯀꯔꯤꯅꯣ? ꯄꯨꯔꯥ ꯁꯔꯒꯒꯤ ꯁꯔꯒ ꯉꯥꯛꯇꯅꯤꯀꯣ꯫ ꯅꯨꯡꯉꯥꯏꯕꯒꯤ ꯅꯨꯡꯉꯥꯏꯕ ꯉꯥꯛꯇꯅꯤ꯫ ꯀꯔꯤꯁꯨ ꯈꯜꯂꯨꯅꯨ, ꯉꯥꯏꯍꯥꯛꯇꯪ ꯂꯩꯕꯤꯔꯝꯃꯨꯀꯣ꯫ ꯁꯦ, ꯈꯨꯠꯀ ꯆꯤꯟꯒꯗꯣ ꯉꯥꯏꯍꯥꯛꯇꯪ ꯄꯨꯟꯒꯦꯀꯣ꯫ ꯁꯔ, ꯌꯥꯝ ꯅꯥꯏꯌꯦ, ꯁꯔ꯫ ꯑꯁ, ꯀꯔꯤ ꯅꯥꯕꯅꯣꯗ? ꯀꯔꯤꯅꯣꯅꯦ ꯅꯣꯏ? ꯁꯔ, ꯈꯨꯠꯁꯤꯁꯨ ꯃꯩꯅ ꯄꯣꯛꯄꯒꯤ, ꯁꯤ ꯒꯥꯔꯤꯗ ꯄꯣꯛꯄꯒꯤ ꯂꯣꯏꯅ ꯆꯥꯊꯠ꯫ ꯆꯥꯛ ꯏꯁꯤꯡ ꯆꯥꯕ ꯑꯝꯇ ꯌꯥꯔꯣꯏ, ꯁꯔ꯫ ꯑꯁ, ꯀꯔꯤꯅꯣꯗ? ꯃꯤ ꯐꯥꯔꯒ ꯁꯤꯗꯩꯗ ꯅꯈꯣꯏꯅ ꯇꯧꯔꯤꯁꯤꯗꯤ ꯂꯣꯏꯅ ꯀꯥꯎꯊꯣꯛꯑꯦ꯫ ꯅꯁꯥ ꯅꯁꯥꯒꯤ ꯅꯔꯥꯟ ꯀꯥꯎꯊꯣꯛꯑꯒ ꯇꯧꯒꯅꯨꯅꯦ ꯑꯗꯨꯃꯥꯏꯅꯀꯣ꯫ ꯁꯦ, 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 ꯅꯆꯤꯟꯁꯤꯁꯨꯀꯣ, ꯁꯤꯒꯤ ꯕꯣꯔꯥꯒꯤ ꯐꯤꯁꯤꯅ ꯉꯥꯏꯍꯥꯛꯇꯪ ꯄꯨꯟꯁꯤꯜꯂꯒ ꯊꯝꯒꯦ꯫ ꯀꯔꯤꯅꯣ ꯁꯔ? ꯑꯁ, ꯕꯣꯔꯥꯒꯤ ꯐꯤ ꯍꯥꯏꯁꯤꯕꯨ? ꯑꯁ, ꯀꯗꯥꯏꯗꯒꯤ ꯅꯈꯣꯏꯒꯤꯗꯃꯛꯇ ꯑꯐꯕ ꯐꯤꯗꯤ ꯂꯧꯔꯨꯅꯤ? ꯁꯦ, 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 ꯍꯥꯔ ꯕꯣꯔꯥꯒꯤ ꯐꯤꯅꯤ ꯁꯦ, ꯁꯤ ꯄꯨꯟꯒꯦꯀꯣ꯫ ꯁꯦ, ꯅꯌꯥꯗꯣ ꯀꯥꯊꯣꯛꯁꯦ꯫ ꯑꯦ, ꯀꯔꯤꯅꯣ ꯍꯦ? ꯂꯥꯡꯈ꯭ꯔꯦ, ꯀꯔꯤꯅꯣ ꯈꯪꯗꯦ꯫ ꯁꯤꯗꯒꯤꯗꯤ ꯅꯈꯣꯏꯒꯤ ꯊꯧꯒꯜ ꯇꯧꯒꯗꯕꯁꯨ ꯋꯥꯠꯂꯤ, ꯀꯔꯤꯅꯣ? ꯅꯈꯣꯏꯅ ꯃꯇꯝ ꯌꯥꯝ ꯊꯦꯡꯍꯜꯂꯦ꯫ ꯉꯥꯃꯩ, ꯈꯔ ꯊꯨꯅ ꯂꯣꯏꯁꯤꯜꯂꯨꯅꯦ꯫ ꯐꯅꯤ ꯁꯔ, ꯐꯅꯤ ꯁꯔ꯫ ꯑꯩꯈꯣꯏ ꯁꯥꯔꯅ ꯉꯥꯡꯉꯤꯁꯤ ꯎꯔꯦꯗꯅꯀꯣ꯫ ꯎꯄꯥꯏ ꯂꯩꯇꯦꯀꯣ꯫ ꯁꯦ, ꯁꯦ꯫ ꯉꯥꯏꯍꯥꯛꯇꯪ ꯂꯩꯕꯤꯔꯝꯃꯣꯁꯦ꯫ ꯀꯨꯏꯔꯣꯏꯗ, ꯑꯩꯈꯣꯏ ꯃꯊꯛꯇ ꯉꯥꯏꯍꯥꯛ ꯐꯠ ꯀꯥꯔꯒꯀꯣ, ꯀꯔꯤꯅꯣ ꯄꯤꯁꯨꯡ ꯄꯤꯁꯨꯡ ꯈꯔ ꯇꯧꯔꯒ ꯑꯗꯨꯝ ꯐꯠ ꯐꯠ ꯂꯥꯛꯀꯗꯕꯅꯤ꯫ ꯉꯥꯏꯍꯥꯛꯇꯪ ꯂꯩꯔꯝꯃꯨꯀꯣ꯫ ꯂꯥꯛꯑꯣ, ꯆꯠꯁꯤ ꯂꯥꯛꯑꯣ꯫ ꯅꯈꯣꯏ ꯁꯣꯝꯒꯤ ꯇꯨꯡꯂꯣꯝ ꯊꯪꯕ ꯁꯔꯨꯛꯇ ꯕꯤꯃꯣ꯫ ꯁꯔ꯫ ꯔꯥꯍꯨꯜ꯫ ꯐꯅꯤ ꯁꯔ꯫ ꯁꯟꯇꯣꯁ, ꯅꯪꯅ ꯁꯣꯝ ꯅꯥꯀꯟꯗ ꯒꯥꯡꯃꯩꯒ ꯆꯠꯂꯣ꯫ ꯑꯩ ꯁꯣꯝ ꯅꯥꯀꯟꯗ ꯂꯥꯛꯀꯦ꯫ ꯁꯔ, ꯀꯔꯤꯅꯣ, ꯁꯔ? ꯑꯩ ꯁꯔ ꯇꯌꯥꯏꯒꯤ ꯃꯅꯥꯛꯇ ꯂꯥꯛꯀꯦ, ꯁꯔ꯫ ꯒꯥꯡꯃꯩ, ꯁꯟꯇꯣꯁ ꯃꯊꯟꯇ ꯆꯠꯄ ꯅꯨꯡꯉꯥꯏꯔꯣꯏꯅꯦ꯫ ꯁꯔ, ꯌꯥꯅꯤ, ꯁꯔ꯫ ꯑꯩ ꯁꯣꯝꯗ ꯑꯗꯨꯝ ꯂꯥꯛꯆꯒꯦ꯫ ꯐꯔꯦ, ꯐꯔꯦ, ꯂꯥꯛꯑꯣ ꯑꯗꯨꯗꯤ꯫ ꯅꯨꯡꯉꯥꯏꯖꯔꯦꯗ, ꯁꯥꯔ꯫ ꯂꯥꯛꯑꯣ, ꯁꯣꯝꯗ ꯂꯥꯛꯑꯣ, ꯁꯣꯝꯗ ꯈꯔ ꯊꯨꯅ ꯂꯥꯛꯑꯣ꯫ ꯐꯅꯤ, ꯁꯥꯔ꯫ ꯑꯁ, ꯀꯔꯤꯅꯣ ꯏꯁꯤꯡꯁꯤꯁꯨ ꯃꯤꯅ ꯑꯃꯠꯇ ꯐꯥꯟꯊꯣꯛꯇ꯭ꯔꯕ ꯈꯪꯗꯦꯅꯦ ꯇꯧꯔꯤꯁꯦ꯫ ꯅꯍꯥꯟꯋꯥꯏꯗꯤ ꯏ ꯐꯥꯟꯕ ꯈꯣꯠꯄ ꯃꯤꯁꯨ ꯌꯥꯝ ꯂꯩꯔꯝꯕꯅꯤ꯫ ꯇꯧꯕꯒꯤꯗꯤ ꯍꯧꯖꯤꯛꯀꯤꯗꯤ ꯏꯅ ꯁꯥꯕ ꯀꯔꯤꯁꯨ ꯂꯩꯇ꯭ꯔꯦ, ꯏꯒꯤ ꯌꯨꯝ ꯑꯗꯨ ꯑꯗꯥ ꯀꯔꯤꯃꯠꯇ ꯂꯩꯇ꯭ꯔꯦꯀꯣ꯫ ꯑꯁ, ꯃꯦꯟ ꯃꯥꯟ ꯇꯥꯗꯦ ꯁꯩꯗ꯫ ꯅꯍꯥꯟꯋꯥꯏꯗꯤ ꯏꯁꯦ ꯐꯥꯟꯅꯗꯅ ꯈꯣꯠꯇꯅ ꯇꯧꯅꯤ, ꯍꯧꯖꯤꯛꯇꯤ ꯏꯁꯨ ꯐꯥꯟꯅꯗ꯭ꯔꯕꯅꯤꯅ ꯂꯣꯏꯅ ꯂꯦꯝꯃꯤ꯫ ꯒꯥꯡꯃꯩ, ꯋꯥ ꯉꯥꯡꯒꯅꯨ꯫ ꯂꯥꯛꯑꯣ, ꯁꯣꯝꯗ ꯂꯥꯛꯑꯣ꯫ ꯐꯅꯤ, ꯁꯥꯔ꯫ ꯑꯗꯨ, ꯁꯥꯔ, ꯑꯩ ꯀꯩꯅꯣꯝꯇꯗꯤ ꯍꯥꯏꯖꯒꯦ, ꯁꯥꯔ꯫ ꯉꯁꯤꯗꯤ ꯁꯣꯏꯗꯅ ꯌꯥꯕꯤꯌꯨ, ꯁꯥꯔ꯫ ꯅꯤꯉꯣꯜ ꯆꯥꯛꯀꯧ ꯃꯌꯥꯁꯨ ꯌꯧꯔꯛꯄꯅꯤꯅ, ꯁꯥꯔ꯫ ꯀꯩꯗꯧꯔꯦ, ꯒꯥꯡꯃꯩ? ꯁꯥꯔ, ꯃꯇꯝ ꯃꯥꯡꯍꯟꯗꯕꯤꯗ ꯍꯣꯔꯦꯟ ꯀꯔꯤꯅꯣ ꯑꯩꯈꯣꯏꯅ ꯍꯦꯛ ꯎꯕꯒ ꯑꯩꯈꯣꯏ ꯃꯌꯥꯝ ꯄꯨꯂꯞ ꯑꯣꯟꯁꯤꯜꯂꯒ, ꯁꯥꯔ, ꯐꯔꯔ ꯑꯗꯨꯝ ꯀꯥꯞꯄ ꯌꯥꯔꯣꯏꯗ꯭ꯔꯥ, ꯁꯥꯔ? ꯒꯥꯡꯃꯩ, ꯀꯩꯅꯣ ꯅꯪ ꯍꯥꯏꯗꯨꯕꯨ? ꯃꯃꯥ ꯃꯆꯥ ꯌꯥꯎꯔꯤ꯫ ꯑꯩꯈꯣꯏꯅ ꯅꯣꯡꯃꯩ ꯀꯥꯞꯁꯤꯜꯂꯗꯤ ꯃꯃꯥ ꯃꯆꯥꯒꯤ ꯄꯨꯟꯁꯤ ꯀꯝꯗꯧꯅꯤ? ꯑꯁ, ꯑꯗꯨꯕꯨꯗꯤ ꯆꯨꯝꯃꯤꯅꯦ, ꯁꯥꯔ꯫ ꯃꯇꯝ ꯃꯥꯡꯍꯟꯅꯤꯡꯗꯕꯒꯤ ꯋꯥꯅꯤꯗ, ꯁꯥꯔ꯫ ꯐꯠꯇꯕ ꯃꯤꯁꯦ ꯀꯟꯈꯠꯄꯁꯤꯗꯤ ꯀꯔꯤ ꯍꯥꯏꯗꯣꯏꯅꯣ ꯈꯪꯗꯦꯗ꯫ ꯑꯩꯗꯤ ꯃꯌꯥꯝꯒ ꯋꯥꯈꯜꯁꯦ ꯈꯔꯗꯤ ꯑꯗꯨꯝ ꯇꯣꯉꯥꯟꯕꯅꯦ, ꯁꯥꯔ꯫ ꯑꯥꯏꯟꯅ ꯌꯥꯏ ꯌꯥꯗꯦ ꯍꯥꯏꯕꯕꯨꯗꯤ ꯑꯩꯅ ꯂꯣꯏꯅ ꯈꯪꯖꯕ, ꯁꯥꯔ꯫ ꯑꯇꯩꯗ ꯁꯨꯝ, ꯑꯁ, ꯈꯪꯗꯦꯗ ꯀꯔꯤ ꯍꯥꯏꯒꯗꯕꯅꯣ꯫ ꯂꯥꯎ, ꯆꯪꯁꯤꯜꯂꯣ꯫ ꯆꯪꯁꯤꯜꯂꯣ, ꯀꯥꯈꯠꯂꯣ꯫ ꯐꯅꯤ, ꯁꯥꯔ꯫ ꯑꯁ, ꯋꯥꯠꯇꯤ ꯋꯥꯠꯂꯤꯍꯦ ꯌꯧꯗꯧꯕꯁꯤꯁꯨ ꯀꯔꯤꯅꯣ? ꯑꯁ, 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 ꯀꯔꯤꯅꯣꯅꯦ? ꯇꯤꯡꯈꯪꯅꯤꯅꯦ ꯀꯔꯤꯅꯣ? ꯑꯁ, ꯅꯣꯡꯕꯥꯜꯂꯩ ꯇꯤꯡꯈꯪ ꯍꯥꯏꯕ꯭ꯔꯥ ꯀꯔꯤꯅꯣ? ꯑꯁ꯫ ꯂꯥꯎꯅꯦ, ꯒꯥꯡꯃꯩ, ꯂꯥꯎꯅꯦ꯫ ꯐꯒꯅꯤ, ꯁꯥꯔ꯫ ꯌꯥꯃꯣ! ꯍꯦꯛ, ꯇꯣꯛ, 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 ꯇꯣꯛ꯫ ꯑꯁ, ꯉꯔꯥꯡꯁꯨ ꯅꯪꯕꯨ ꯃꯤꯅ ꯄꯛꯇꯦ ꯍꯥꯏꯕ꯭ꯔꯥ ꯀꯩꯅꯣ ꯌꯥꯝ ꯍꯥꯏꯔꯛꯇꯥꯏ꯫ ꯉꯁꯤꯁꯨ ꯗꯥꯟꯁꯇꯨ ꯇꯧꯗ꯭ꯔꯁꯨ ꯑꯗꯨꯝ ꯂꯧ꯫ ꯀꯔꯤ ꯇꯣꯄꯤꯛꯅꯣ ꯉꯁꯤ ꯅꯪꯅ ꯈꯟꯅꯒꯦ ꯍꯥꯏꯔꯤꯁꯤꯅ? ꯅꯠꯇꯦ, ꯀꯣꯏꯔꯨꯁꯦ ꯍꯥꯏꯔꯤꯕ꯭ꯔꯣ? ꯆꯦꯡ ꯁꯤꯡꯖꯨ ꯆꯥꯔꯨꯁꯦ ꯍꯥꯏꯔꯤꯕ꯭ꯔꯥ? ꯀꯔꯤ ꯇꯧꯁꯦ ꯍꯥꯏꯔꯤꯕꯅꯣ ꯍꯥꯏꯕ ꯅꯪꯅ ꯍꯥꯏꯔꯤꯗꯨꯕꯣ? ꯑꯁ, ꯌꯥꯃꯣ, ꯑꯝꯇ ꯉꯥꯏꯈꯣꯗ꯫ ꯆꯦꯡ ꯁꯤꯡꯖꯨꯁꯨ ꯆꯥꯅꯤ, ꯑꯃꯁꯨ ꯆꯥꯅꯤ, ꯑꯃꯁꯨ ꯆꯥꯅꯤ꯫ ꯅꯤꯉꯣꯜ ꯆꯥꯛꯀꯧ ꯃꯌꯥ ꯌꯧꯁꯤꯜꯂꯛꯄꯁꯤꯗ ꯌꯥꯃꯣ, ꯍꯧꯖꯤꯛꯀꯤꯗꯤ ꯋꯥꯐꯝꯗꯣ ꯈꯤꯇꯪ ꯅꯥꯊꯩꯔꯒ꯫ ꯅꯠꯇꯦ ꯌꯥꯃꯣ, ꯀꯅꯥ ꯀꯔꯤꯅꯣ ꯉꯥꯡꯉꯤꯒ ꯈꯣꯠꯂꯤꯒ, ꯄꯩꯒ ꯄꯛꯇꯦꯒ, ꯀꯔꯤ ꯀꯥꯟꯗꯕꯗ ꯇꯧꯔꯤꯕ ꯂꯩꯕꯥꯛꯁꯤꯒꯤ ꯑꯁꯣꯏꯕ ꯃꯌꯥꯝꯗꯤ ꯉꯥꯡꯅꯒꯦ ꯂꯩꯇꯦ꯫ ꯑꯩꯈꯣꯏꯗꯤ ꯉꯥꯡꯅꯕ ꯄꯥꯅꯕ ꯃꯤꯁꯨ ꯂꯩꯔꯤ꯫ ꯁꯩꯇ ꯑꯣꯏꯕ꯫ ꯄꯨꯔꯥ ꯑꯔꯣꯏꯕꯤꯅꯤ ꯍꯥꯏꯒꯦꯁꯦ꯫ ꯑꯃꯨꯛꯀꯁꯨ ꯍꯥꯏꯒꯦ꯫ ꯄꯨꯔꯥ ꯑꯔꯣꯏꯕꯤꯅꯤ꯫ ꯑꯝꯇ ꯉꯥꯏꯈꯣꯗ꯫ ꯀꯔꯤꯅꯣꯕ ꯅꯪꯅ ꯉꯁꯤ ꯅꯪꯅ ꯍꯥꯏꯅꯤꯡꯉꯤꯁꯤꯅ? ꯀꯔꯤ ꯃꯇꯥꯡꯅꯣꯕ? ꯅꯠꯇꯦ, ꯅꯪꯒꯤꯕꯨ ꯊꯕꯛ ꯂꯣꯏ ꯂꯣꯏꯖꯔꯝꯃꯕ꯭ꯔꯣ? ꯑꯁ, ꯌꯥꯃꯣ, ꯄꯨꯔꯥ ꯂꯣꯏꯔꯦꯁꯦ꯫ ꯂꯣꯏꯔꯕ ꯃꯇꯨꯡꯗꯅꯦ, ꯗꯥꯏꯔꯦꯛ ꯉꯁꯤꯅꯦ ꯑꯩꯅ ꯂꯥꯛꯏꯁꯦ꯫ ꯌꯥꯃꯣ, ꯍꯧꯖꯤꯛꯀꯤꯗꯤꯅꯦ, ꯌꯥꯝ ꯁꯦꯡꯅ ꯍꯥꯏꯔꯀꯥꯟꯗ ꯑꯩꯅ ꯉꯁꯤꯒꯤ ꯑꯩꯅ ꯊꯝꯖꯅꯤꯡꯕ ꯋꯥꯐꯝ ꯑꯃꯈꯛ ꯂꯩ꯫ ꯀꯔꯤ ꯃꯇꯥꯡꯅꯣ ꯃꯤ? ꯃꯅꯤꯄꯨꯔꯗꯤ ꯌꯦꯂꯣꯡꯕꯤ ꯆꯤꯡꯃꯤ ꯇꯝꯃꯤ ꯑꯅꯤꯒꯤ ꯃꯔꯛꯇ ꯌꯥꯝ ꯉꯜꯂꯤꯉꯩ ꯃꯇꯝꯗꯅꯦ ꯃꯈꯣꯏꯅ ꯁꯦꯝꯖ ꯁꯥꯖꯕ ꯃꯈꯜ ꯃꯈꯥ ꯀꯌꯥꯒꯤ ꯃꯌꯥꯏ ꯀꯥꯕ ꯆꯤꯟꯖꯥꯛ ꯅꯤꯁꯥꯁꯤ ꯁꯤꯖꯤꯟꯅꯔꯦ꯫ ꯉꯜꯂꯤꯉꯩ ꯃꯇꯝꯗꯗꯤ ꯁꯤꯖꯤꯟꯅꯕ ꯃꯈꯜꯒꯤ ꯃꯌꯥꯏ ꯀꯥꯕꯁꯤꯡ ꯑꯁꯤ ꯀꯥꯂꯩ ꯍꯥꯏꯕꯗꯤ ꯌꯨ, ꯍꯤꯗꯥꯛ ꯃꯅꯥ, ꯒꯟꯖꯥ ꯑꯃꯗꯤ ꯍꯤꯗꯥꯛꯐꯨ, ꯃꯁꯤ ꯊꯛꯄꯅꯆꯤꯡꯕ ꯁꯨꯝ ꯍꯥꯏꯕ ꯌꯥꯏꯀꯣ꯫ ꯑꯗꯨꯒ ꯕ꯭ꯔꯤꯇꯤꯁ ꯃꯆꯥ ꯁꯔꯖꯟ ꯃꯦꯖꯔ ꯔꯣꯕꯔꯠ ꯕ꯭ꯔꯥꯎꯟ ꯍꯥꯏꯕ꯭ꯔꯥ ꯀꯩꯅꯣ, 1873ꯗꯒꯤꯅ 1875 ꯐꯥꯎꯗ ꯃꯥꯅ ꯏꯕ ꯄꯣꯂꯤꯇꯤꯀꯦꯜ ꯑꯦꯀꯥꯎꯟꯠ ꯑꯣꯐ ꯃꯅꯤꯄꯨꯔ ꯍꯥꯏꯅ, 1873ꯗꯒꯤ ꯃꯥꯅ ꯏꯔꯝꯕꯗꯨꯗ ꯈꯔ ꯈꯪꯕ ꯉꯝꯃꯤ, ꯃꯗꯨꯗꯤ ꯃꯩꯇꯩꯁꯤꯡꯅ ꯀꯥꯅꯤ, ꯒꯟꯖꯥ ꯑꯃꯗꯤ ꯃꯌꯥꯏ ꯀꯥꯍꯟꯕ ꯗ꯭ꯔꯒꯁꯤꯡ ꯑꯁꯤ ꯂꯥꯏꯅꯤꯡꯒ ꯃꯔꯤ ꯂꯩꯅꯅ ꯀꯔꯤꯝꯇ ꯁꯤꯖꯤꯟꯅꯗꯦ꯫ ꯍꯧꯖꯤꯛ ꯈꯛꯇ ꯙꯔꯃꯒ ꯂꯥꯏꯅꯤꯡꯒ ꯑꯗꯨ ꯑꯗꯥꯅ ꯄꯨꯁꯜꯂꯛꯏꯁꯦ, ꯃꯁꯤ ꯀꯌꯥ ꯍꯦꯟꯅ ꯃꯋꯥ ꯂꯧꯗꯦ ꯍꯥꯏꯔꯤꯗ꯫ ꯃꯁꯤ ꯑꯍꯥꯟꯕꯗꯗꯤ ꯕ꯭ꯔꯤꯇꯤꯁ ꯃꯆꯥꯗꯨꯅ ꯍꯥꯏꯔꯤꯕ ꯁꯣꯛ 1873, ꯑꯗꯨꯗꯤ 75 ꯐꯥꯎꯗ ꯃꯥꯅ ꯏꯔꯝꯕ ꯃꯗꯨꯒꯤ ꯄꯣꯂꯤꯇꯤꯀꯦꯜ ꯑꯦꯀꯥꯎꯟꯠ ꯑꯣꯐ ꯃꯅꯤꯄꯨꯔꯗ ꯃꯗꯨꯗ ꯋꯥꯐꯝꯁꯤ ꯀꯔꯤꯝꯇ ꯄꯜꯂꯝꯗꯦꯕ꯫ ꯌꯥꯝꯅ ꯁꯦꯡꯅ ꯍꯥꯏꯔꯗꯤ ꯃꯅꯤꯄꯨꯔꯁꯨ ꯉꯝꯈꯩꯒꯤ ꯑꯣꯏꯔꯣ ꯑꯃꯒꯤ ꯑꯣꯏꯔꯣ, ꯇꯣꯉꯥꯟ ꯇꯣꯉꯥꯟꯕ ꯍꯤꯔꯝ ꯀꯌꯥꯗꯁꯨ ꯕ꯭ꯔꯤꯇꯤꯁ ꯃꯆꯥꯁꯤꯡꯁꯤꯅ ꯂꯣꯏꯅ ꯄꯨꯊꯣꯛꯂꯝꯕꯗꯧꯅ ꯇꯧꯏ꯫ ꯌꯥꯝꯕꯨꯡ, ꯃꯁꯤꯒꯤ ꯃꯇꯥꯡ ꯑꯁꯤꯕꯨ ꯀꯔꯤ ꯀꯔꯤ ꯍꯥꯏꯕꯤꯅꯤꯡꯒꯦ ꯌꯥꯝꯕꯨꯡ? ꯑꯗꯨꯒꯤ ꯋꯥꯕꯨꯗꯤ ꯌꯨ ꯊꯛꯄꯁꯨ ꯌꯥꯝꯅ ꯆꯦꯛꯁꯤꯟꯅ ꯊꯛꯅꯔꯝꯃꯤ꯫ ꯃꯩꯇꯩꯁꯤꯡꯅ ꯀꯥꯅꯤ, ꯒꯟꯖꯥ ꯑꯃꯁꯨꯡ ꯃꯌꯥꯏ ꯀꯥꯕ ꯗ꯭ꯔꯒꯁꯤꯡ ꯂꯥꯏꯅꯤꯡꯒ ꯃꯔꯤ ꯂꯩꯅꯅ ꯁꯤꯖꯤꯟꯅꯗꯦ ꯁꯤ ꯍꯥꯏꯅꯩ ꯍꯥꯏꯔꯤ꯫ ꯆꯤꯡꯃꯤ ꯇꯝꯃꯤ ꯑꯅꯤꯃꯛꯅ ꯍꯤꯗꯥꯛ ꯃꯅꯥꯁꯤꯡ ꯃꯔꯥꯡ ꯀꯥꯏꯅꯗꯤ ꯁꯤꯖꯤꯟꯅꯔꯝꯃꯤ ꯍꯥꯏ꯫ ꯑꯗꯨ ꯃꯩꯇꯩ ꯄꯥꯡꯒꯜꯁꯤꯡꯗꯤ ꯀꯥꯅꯤꯒꯤ ꯄꯣꯠꯊꯣꯛ ꯈꯔ ꯃꯇꯝ ꯑꯗꯨꯗ ꯄꯨꯊꯣꯛꯂꯝꯃꯤ, ꯑꯗꯨꯒ ꯆꯤꯡꯃꯤꯁꯤꯡꯅ ꯀꯪꯍꯜꯂꯕ ꯍꯤꯗꯥꯛ ꯃꯅꯥꯕꯨ ꯃꯑꯣꯡ ꯑꯍꯨꯝꯗ ꯁꯤꯖꯤꯟꯅꯔꯛꯄꯒꯤ ꯃꯑꯣꯡ, ꯍꯥꯏꯕꯗꯤ ꯃꯩꯈꯨ ꯑꯣꯏꯅ, ꯃꯍꯤ ꯑꯃꯁꯨꯡ ꯅꯠꯇ꯭ꯔꯒ ꯃꯄꯪ ꯑꯣꯏꯅ ꯁꯤꯖꯤꯟꯅꯔꯝꯃꯤ ꯍꯥꯏꯔꯤ꯫ ꯅꯥꯇꯣꯟꯗ ꯆꯤꯡꯁꯤꯟꯗꯨꯅ ꯁꯤꯖꯤꯟꯅꯕꯗꯤ ꯃꯈꯣꯏ ꯍꯩꯔꯝꯗꯦꯅ ꯍꯥꯏꯔꯤ꯫ ꯍꯤꯗꯥꯛ ꯃꯅꯥ ꯃꯍꯤ ꯑꯗꯨ ꯌꯣꯠꯁꯤꯟꯕ ꯅꯠꯇꯦ, ꯑꯗꯨꯒ ꯂꯩꯈꯥꯗ ꯆꯥꯡ ꯈꯖꯤꯛꯇꯪ ꯃꯇꯝ ꯈꯔ ꯊꯝꯂꯕ ꯃꯇꯨꯡꯗ ꯇꯤꯟ ꯑꯣꯏꯅ ꯁꯤꯠꯇꯣꯛꯈꯤꯕꯅꯤ ꯍꯥꯏꯔꯤ꯫ ꯋꯥꯅ ꯁꯥꯕ ꯃꯍꯤ ꯌꯥꯎꯕ ꯎꯇꯣꯡ ꯑꯃꯅ ꯏꯁꯤꯡ ꯈꯥꯏꯕꯣꯛ ꯊꯟꯅ ꯃꯗꯨ ꯌꯥꯎꯕ ꯍꯤꯗꯥꯛꯐꯨ ꯃꯈꯜ ꯑꯃꯗ ꯍꯤꯗꯥꯛ ꯃꯅꯥ ꯃꯍꯤ ꯑꯗꯨ ꯄꯣꯠꯌꯥꯟ ꯇꯧꯗꯨꯅ ꯁꯦꯝ ꯁꯥꯕ꯫ ꯑꯗꯨꯕꯨ ꯀꯣꯝ ꯀꯥꯡꯂꯨꯞꯇꯤ ꯍꯤꯗꯥꯛ ꯃꯅꯥꯕꯨ ꯃꯍꯤ ꯃꯅꯥꯏ ꯑꯣꯏꯅ ꯁꯤꯖꯤꯟꯅꯔꯝꯗꯦ꯫ ꯆꯤꯡꯃꯤꯁꯤꯡꯅ ꯃꯈꯜ ꯀꯌꯥꯒꯤ ꯀꯥꯂꯩ ꯀꯌꯥ ꯁꯤꯖꯤꯟꯅꯔꯝꯃꯤ, ꯑꯗꯨꯒ ꯀꯥꯂꯩ ꯃꯈꯜꯁꯤꯡ ꯑꯁꯤ ꯄꯠꯊ ꯄꯨꯝꯊꯔꯕ, ꯑꯗꯨꯒ ꯆꯥꯛ ꯅꯠꯇ꯭ꯔꯒ ꯕ꯭ꯔꯣꯡ ꯕ꯭ꯔꯣꯡ ꯁꯧꯅ ꯁꯧꯍꯜꯂꯒ ꯂꯣꯜꯂꯕ ꯑꯗꯨꯗ ꯃꯅꯤꯜ ꯂꯧꯔꯒ ꯏꯁꯤꯡ ꯃꯅꯤꯜ ꯑꯗꯨꯅ ꯁꯦꯝꯕꯅꯤ ꯍꯥꯏꯅꯩ꯫ ꯑꯗꯨꯕꯨ ꯇꯣꯉꯥꯟ ꯇꯣꯉꯥꯟꯕꯁꯤꯡ, ꯈꯨꯟꯁꯤꯡꯗ ꯈꯨꯟꯗꯥꯕ ꯀꯥꯡꯕꯨꯁꯤꯡꯅꯗꯤ ꯔꯝꯒꯨꯝꯅ ꯃꯌꯥꯛ ꯆꯦꯟꯕ ꯀꯥꯂꯩ ꯃꯈꯜ ꯑꯃꯁꯨ ꯑꯗꯨꯝ ꯁꯨꯡꯂꯝꯃꯦꯅ ꯍꯥꯏꯅꯕ ꯂꯩꯀꯣ꯫ ꯂꯝꯗꯝ ꯑꯁꯤꯗ ꯌꯨ ꯑꯃꯗꯤ ꯍꯤꯗꯥꯛ ꯃꯅꯥꯒꯤ ꯄꯣꯠꯂꯝꯁꯤꯡ ꯑꯁꯤ ꯁꯤꯖꯤꯟꯅꯔꯛꯄꯒꯤ ꯏꯆꯦꯜꯗ ꯍꯨ ꯆꯦꯜꯂꯕ ꯅꯤꯀꯣꯇꯤꯟꯒꯤ ꯁꯔꯨꯛ ꯑꯗꯨ ꯆꯨꯞꯁꯤꯟꯈꯤ꯫ ꯍꯛꯆꯥꯡꯗ ꯃꯌꯥꯏ ꯀꯥꯍꯟꯕꯒꯤ ꯍꯩꯅꯕꯤ ꯑꯗꯨꯒ ꯂꯩꯔꯛꯈꯤꯕ ꯑꯗꯨꯅ ꯃꯔꯝ ꯑꯣꯏꯔꯀꯥꯟꯗ ꯁꯥꯊꯤꯔꯕ ꯗ꯭ꯔꯒꯀꯤ ꯃꯌꯥꯏ ꯑꯗꯨ ꯇꯥꯔꯛꯈꯤꯕꯅꯤ ꯍꯥꯏꯕꯗ ꯍꯥꯏꯃꯟꯕ ꯊꯣꯛꯂꯣꯏ ꯍꯥꯏꯔꯤꯕ꯫ ꯁꯥꯏꯟꯁꯅ ꯈꯝ ꯊꯦꯡꯅ ꯆꯥꯎꯈꯠꯂꯕ ꯃꯇꯝ ꯃꯇꯝꯒꯤ ꯌꯥꯑꯣꯜꯒ ꯏꯔꯣꯏꯅꯅ ꯃꯅꯤꯄꯨꯔꯗ ꯗ꯭ꯔꯒ ꯃꯈꯜ ꯍꯥꯏꯕꯗꯤ ꯅꯝꯕꯔ 4 ꯑꯗꯨꯒ LSD ꯑꯗꯨꯒ ꯆꯔꯁ, ꯄꯦꯊꯤꯗꯥꯏꯟ, ꯄꯣꯂꯣꯗ꯭ꯔꯣꯝ ꯑꯗꯨꯒ ꯀꯝꯄꯣꯁ, ꯑꯣꯄꯤꯌꯝ, WY ꯇꯦꯕ꯭ꯂꯦꯠꯅꯆꯤꯡꯕ ꯗ꯭ꯔꯒ ꯃꯈꯜ ꯀꯌꯥ ꯑꯁꯤ ꯇꯞꯅ ꯇꯞꯅ ꯆꯪꯁꯤꯜꯂꯛꯈꯤꯕꯅꯦꯕ꯫ ꯂꯣꯏꯅꯅ ꯅꯍꯥꯔꯣꯜꯁꯤꯡꯅ ꯌꯥꯝꯅ ꯄꯥꯝꯅ ꯍꯧꯖꯤꯛꯁꯨ ꯑꯗꯨꯝ ꯁꯤꯖꯤꯟꯅꯕ ꯍꯧꯔꯛꯈꯤꯗꯅ, ꯗ꯭ꯔꯒ ꯁꯤꯖꯤꯟꯅꯕ ꯏꯍꯥꯟ ꯍꯥꯟꯅ ꯊꯦꯡꯅꯈꯤꯕ ꯑꯁꯤ ꯀꯨꯝꯖꯥ 1972ꯗ ꯃꯣꯔꯦꯗ ꯆꯤꯡꯃꯤ ꯅꯍꯥ ꯑꯅꯤꯈꯛꯅ ꯍꯦꯔꯣꯏꯟ ꯏꯟꯖꯦꯛꯁꯟ ꯇꯧꯕꯁꯤ ꯊꯦꯡꯅꯈꯤꯑꯅ ꯍꯥꯏꯅꯈꯤꯕ ꯂꯩ꯫ ꯃꯁꯤ ꯔꯦꯀꯣꯔꯗꯅꯤꯀꯣ꯫ ꯀꯨꯝꯖꯥ 1983ꯗ ꯆꯨꯔꯆꯥꯟꯄꯨꯔꯗꯁꯨ ꯆꯤꯡꯃꯤ ꯅꯍꯥ ꯑꯅꯤꯈꯛꯅ ꯏꯟꯖꯦꯛꯁꯟ ꯇꯧꯕ ꯍꯧꯈꯤ ꯍꯥꯏꯔꯤ꯫ ꯑꯗꯨ ꯀꯨꯝꯖꯥ 1980 ꯑꯃꯗꯤ 81ꯗ ꯁꯤꯡꯖꯃꯩ ꯆꯤꯉꯥꯃꯈꯣꯡꯗ ꯃꯩꯇꯩ ꯄꯥꯈꯪ ꯈꯔꯅ ꯍꯦꯔꯣꯏꯟ ꯄꯦꯀꯦꯠ ꯈꯔ ꯄꯥꯏꯔꯒ ꯂꯩꯔꯝꯕ ꯊꯦꯡꯅꯈꯤ ꯍꯥꯏꯕ ꯄꯥꯎ ꯂꯩ꯫ ꯃꯇꯝ ꯑꯗꯨꯗ ꯆꯥ ꯑꯃꯗꯤ ꯆꯨꯔꯨꯞ ꯍꯥꯞꯇꯨꯅ ꯊꯛꯄ ꯀꯌꯥꯁꯤ ꯍꯧꯔꯛꯈꯤꯕ꯫ ꯃꯈꯣꯏꯁꯤꯡ ꯑꯗꯨꯗꯤ ꯈꯪꯕ ꯉꯝꯂꯛꯈꯤꯕꯗꯤ ꯍꯦꯔꯣꯏꯟ ꯏꯟꯖꯦꯛꯁꯟ ꯇꯧꯔꯕꯗꯤ ꯃꯈꯣꯏ ꯁꯤꯒꯅꯤ ꯈꯟꯕꯗꯒꯤ ꯆꯥ ꯑꯃꯗꯤ ꯆꯨꯔꯨꯞꯇ ꯍꯥꯞꯇꯨꯅ ꯁꯤꯖꯤꯟꯅꯕ ꯍꯧꯈꯤꯕꯅꯤ ꯍꯥꯏꯕꯁꯤ ꯍꯥꯏꯅꯔꯤꯕ꯫ ꯃꯁꯤ ꯈꯛꯇ ꯅꯠꯇꯅ ꯂꯪꯗꯥꯔ ꯑꯃꯒꯤ ꯃꯈꯥꯗ ꯃꯩꯈꯨ ꯑꯣꯏꯅ ꯁꯤꯖꯤꯟꯅꯕꯗꯤ ꯃꯇꯝꯗꯨꯗ ꯍꯧꯗ꯭ꯔꯤ꯫ ꯗ꯭ꯔꯒ ꯈꯪꯕ ꯉꯝꯂꯛꯈꯤꯕꯁꯤ ꯀꯨꯝꯖꯥ 1983-84꯫ ꯑꯗꯨ ꯏꯪ ꯀꯨꯝꯖꯥ 1983-84ꯗꯅ ꯃꯅꯤꯄꯨꯔ ꯄꯨꯂꯤꯁꯅ ꯗ꯭ꯔꯒ ꯁꯤꯖꯤꯟꯅꯕ ꯃꯤꯑꯣꯏ 90ꯒꯤ ꯃꯊꯛꯇ ꯍꯦꯟꯅ ꯀꯦꯁ ꯔꯦꯖꯤꯁꯇꯔ ꯇꯧꯗꯨꯅ ꯃꯤꯑꯣꯏ 120 ꯐꯥꯈꯤꯕ ꯂꯩ꯫ ꯍꯦꯔꯣꯏꯟ ꯀꯦꯖꯤ 3ꯗꯒꯤ ꯍꯦꯟꯅ ꯐꯥꯒꯠꯈꯤꯕꯁꯨ ꯃꯇꯝ ꯑꯗꯨꯗ ꯂꯩꯈꯤ꯫ ꯃꯁꯤꯒꯤ ꯃꯊꯪꯗ ꯆꯨꯔꯆꯥꯟꯄꯨꯔꯗ ꯗꯦꯔꯦꯟꯁ ꯗ꯭ꯔꯒꯀꯤ ꯑꯦꯛꯀꯤ ꯃꯈꯥꯗ ꯃꯤꯑꯣꯏ 50ꯒꯤ ꯃꯊꯛꯇ ꯀꯦꯁ ꯔꯦꯖꯤꯁꯇꯔ ꯇꯧꯈꯤ꯫ ꯑꯗꯨꯒ ꯗ꯭ꯔꯒ ꯌꯣꯟꯕ ꯃꯤꯑꯣꯏ 108ꯅ ꯐꯥꯒꯠꯈꯤꯕꯒꯤ ꯔꯤꯄꯣꯔꯠ ꯑꯃ ꯑꯗꯨꯝ ꯂꯩꯔꯤ꯫ ꯀꯨꯝꯖꯥ 1972ꯗꯒꯤ ꯗ꯭ꯔꯒ ꯁꯤꯖꯤꯟꯅꯕ ꯍꯧꯔꯛꯈꯤꯕ ꯑꯗꯨꯗꯒꯤ ꯄꯥꯔꯒ ꯍꯧꯖꯤꯛ ꯐꯥꯎꯕꯗꯤ ꯆꯍꯤ 50ꯗꯤ ꯄꯨꯟꯅ ꯃꯄꯨꯡ ꯐꯥꯔ ꯃꯥꯜꯂꯦ꯫ ꯆꯍꯤ 50ꯔꯣꯝ ꯑꯁꯤꯗ ꯗ꯭ꯔꯒꯀꯤ ꯂꯥꯟ ꯑꯗꯨꯒ ꯅꯥꯔꯀꯣ ꯋꯥꯔꯐꯤꯌꯔ ꯍꯥꯏꯒꯗ꯭ꯔꯥ, ꯃꯁꯤꯅ ꯃꯔꯝ ꯑꯣꯏꯔꯒ ꯐꯨꯔꯨꯞ ꯑꯁꯤꯒꯤ ꯃꯃꯜ ꯌꯥꯝꯂꯕ ꯇꯨꯡꯒꯤ ꯌꯨꯝꯕꯤꯔꯣꯜ ꯀꯌꯥ ꯑꯣꯏꯔꯛꯀꯗꯕ ꯏꯅꯔꯖꯦꯇꯤꯛ ꯑꯣꯏꯔꯕ ꯅꯍꯥꯔꯣꯜ ꯀꯌꯥꯒꯤ ꯄꯨꯟꯁꯤ ꯈꯥꯡꯉꯨꯊꯛꯇ ꯄꯤꯈꯝꯗꯕ, ꯇꯝꯊꯤꯔꯕ ꯑꯦꯗꯁ ꯂꯥꯏꯅꯥ ꯅꯥꯈꯤꯕꯗ ꯁꯤꯈꯤꯕꯒꯤ ꯊꯣꯡꯖꯤꯟꯗ ꯂꯦꯞꯄ ꯑꯗꯨꯒ ꯗ꯭ꯔꯒꯇ ꯂꯥꯏꯆꯨꯔꯕ ꯃꯤꯑꯣꯏ ꯀꯌꯥꯅ ꯃꯁꯤꯡ ꯊꯤꯉꯝꯗꯅ ꯍꯦꯟꯒꯠꯂꯛꯄꯗꯒꯤ ꯃꯃꯤ ꯁꯥꯝꯂꯕ ꯇꯤꯟꯖꯪ ꯀꯥꯏꯖꯪꯂꯕ ꯈꯨꯟꯅꯥꯏ ꯑꯃꯒ ꯄꯥꯡꯀꯛ ꯑꯣꯏꯗꯨꯅ ꯂꯥꯛꯂꯤꯗꯅ꯫ ꯃꯇꯝ ꯑꯃꯗ ꯃꯤꯌꯥꯝꯅ, ꯃꯔꯨꯑꯣꯏꯅ ꯃꯩꯔꯥ ꯄꯥꯏꯕꯤ ꯅꯤꯁꯥꯕꯟꯒꯤ ꯑꯗꯨꯝ ꯑꯀꯟꯕ ꯏꯍꯧ ꯑꯃ ꯂꯥꯛꯈꯤꯕꯗꯒꯤ ꯅꯤꯁꯥ ꯌꯨ ꯗ꯭ꯔꯒꯅꯆꯤꯡꯕ ꯀꯌꯥꯁꯤꯡ ꯑꯁꯤꯒꯤ ꯃꯔꯝꯗ ꯈꯣꯡꯖꯪ ꯆꯪꯁꯤꯜꯂꯝꯈꯤꯕ ꯑꯗꯨ ꯍꯧꯖꯤꯛꯇꯤ ꯃꯃꯤ ꯈꯔ ꯁꯥꯝꯈ꯭ꯔꯦꯗ꯫ ꯇꯧꯗꯦ ꯍꯥꯏꯕꯗꯤ ꯌꯥꯗꯦ, ꯊꯤꯡꯕ ꯈꯔꯕꯨꯗꯤ ꯂꯩꯔꯒꯁꯨ, ꯃꯁꯤꯅ ꯃꯔꯝ ꯑꯣꯏꯔꯒ ꯆꯍꯤ ꯅꯧꯔꯤꯕ ꯑꯃꯗꯤ ꯅꯧꯔꯤꯕꯤ ꯅꯨꯄꯤ ꯃꯆꯥ ꯀꯌꯥꯗꯒꯤ ꯍꯧꯔꯒ ꯆꯤꯟꯖꯥꯛꯁꯤꯡ ꯑꯁꯤ ꯗ꯭ꯔꯒ ꯁꯤꯖꯤꯟꯅꯕꯒꯤ ꯃꯤꯑꯣꯏ ꯀꯌꯥꯃꯔꯨꯝꯁꯤꯡ ꯑꯁꯤ ꯗ꯭ꯔꯒꯇ ꯁꯤꯖꯤꯟꯅꯔꯛꯂꯤꯕ꯫ ꯉꯁꯤꯒꯤ ꯂꯩꯉꯥꯛꯅ ꯗ꯭ꯔꯒ ꯊꯤꯡꯅꯅꯕꯒꯤ ꯄꯥꯟꯗꯝꯗ ꯋꯥꯔ ꯑꯣꯟ ꯗ꯭ꯔꯒꯁꯀꯤ ꯂꯥꯟꯖꯪ ꯆꯠꯊꯗꯨꯅ ꯅꯨꯃꯤꯠ ꯈꯨꯗꯤꯡꯒꯤ ꯗ꯭ꯔꯒꯀꯤ ꯂꯂꯣꯟꯕꯁꯤꯡ ꯑꯗꯨꯒ ꯌꯥꯝꯂꯕ ꯃꯤꯑꯣꯏ ꯀꯔꯝ ꯐꯥꯒꯠꯈꯤꯕ ꯑꯁꯤ ꯆꯤꯡꯅꯕ ꯂꯩꯔꯤꯕꯗꯤ ꯐꯨꯔꯨꯞ ꯑꯁꯤꯒꯤ ꯃꯤꯌꯥꯝꯅ ꯀꯥꯡꯈꯨꯜ ꯃꯨꯠꯈꯤꯅꯕꯒꯤ ꯀꯅꯥꯒꯨꯝꯕ ꯃꯤꯑꯣꯏ ꯈꯔꯅ ꯇꯁꯦꯡꯅ ꯆꯠꯊꯔꯕ꯭ꯔꯥ ꯍꯥꯏꯕꯁꯤ, ꯃꯁꯤ ꯑꯩꯈꯣꯏ ꯌꯥꯝꯅ ꯆꯤꯡꯅꯅꯤꯡꯉꯥꯏ ꯑꯣꯏꯕ ꯋꯥꯐꯝꯅꯤ꯫ ꯂꯩꯉꯥꯛꯅ ꯆꯠꯊꯔꯤꯕ ꯋꯥꯔ ꯑꯣꯟ ꯗ꯭ꯔꯒꯁ ꯑꯁꯤ ꯃꯥꯏ ꯄꯥꯛꯍꯟꯒꯦ ꯍꯥꯏꯔꯕꯗꯤ ꯂꯥꯜꯍꯧꯕꯒꯤ ꯑꯍꯣꯡ ꯅꯝꯊꯅꯅꯕꯒꯤ ꯃꯤꯡꯗ ꯁꯦꯝꯈꯤꯕ ꯑꯃꯨꯕ ꯑꯥꯏꯟ, Armed Forces Special Power Act 1958ꯀꯤ Security of the State Act 1953, ꯄꯣꯇꯥꯅꯆꯤꯡꯕ ꯑꯦꯛꯁꯤꯡ ꯁꯦꯝꯕ ꯑꯗꯨꯒ ꯃꯁꯤꯒ ꯃꯥꯟꯅꯕ ꯃꯨꯊꯠꯈꯤꯅꯕ ꯇꯣꯉꯥꯟ ꯇꯣꯉꯥꯟꯕ ꯑꯦꯛ ꯁꯦꯝꯕꯒꯤ ꯃꯊꯧ ꯇꯥꯔꯕ꯭ꯔꯥ ꯍꯥꯏꯁꯤ ꯍꯥꯏꯅꯕ ꯂꯩꯔꯤꯕꯅꯤ꯫ ꯑꯁ, ꯌꯥꯝ ꯁꯩꯇ ꯑꯣꯏꯕ ꯗ꯭ꯔꯒ ꯁꯤꯖꯤꯟꯅꯕ, ꯀꯥꯞꯄ ꯌꯣꯟꯕꯁꯤꯡ ꯑꯁꯤꯒꯤ ꯃꯔꯝꯗ ꯄꯣꯇꯥ ꯀꯣꯇꯥ ꯅꯨꯡꯇꯥ ꯑꯗꯨꯃꯥꯏꯅ ꯇꯧꯗꯅ ꯑꯦꯛꯀ ꯁꯦꯝꯒꯠꯂꯛꯇꯅ ꯃꯗꯨꯗꯩꯗꯨ ꯐꯥꯒꯠ ꯈꯣꯠꯀꯠꯇꯅ ꯗꯟꯗꯤ ꯄꯤꯈꯠꯂꯗꯤ ꯑꯗꯨꯒꯤ ꯋꯥꯕꯨꯗꯤ ꯑꯆꯨꯝꯕꯅꯤ꯫ ꯍꯧꯖꯤꯛ ꯑꯩꯈꯣꯏꯅ ꯗ꯭ꯔꯒꯇ ꯊꯤꯡꯕ ꯉꯝꯗ꯭ꯔꯤꯁꯤꯡ ꯑꯁꯤ ꯌꯥꯝ ꯁꯦꯡꯅ ꯍꯥꯏꯔꯗꯤ ꯆꯩꯔꯥꯛ ꯂꯩꯇꯕꯗꯩꯅꯦꯕ꯫ ꯆꯩꯔꯥꯛ ꯂꯩꯍꯟꯕ ꯇꯥꯔꯕꯗꯤ ꯈꯔ ꯁꯣꯏꯗꯅ ꯍꯟꯊꯔꯛꯀꯅꯤ꯫ ꯆꯩꯔꯥꯛ ꯂꯩꯇꯕꯗꯨꯅꯅꯤ꯫ ꯊꯥ 3ꯈꯛ ꯖꯦꯜ ꯊꯝꯃ ꯀꯩꯗꯧꯗꯣꯔꯤꯕꯅꯣ? ꯑꯗꯨꯗꯤ ꯃꯍꯥꯛꯀꯤ ꯄꯣꯠ ꯄꯨꯊꯣꯛ ꯄꯨꯁꯤꯟ ꯇꯧꯔꯤꯕ ꯃꯄꯨꯗꯨꯅ ꯑꯗꯨꯝ ꯏꯔꯥꯏ ꯂꯥꯏꯅ ꯑꯗꯨꯝ ꯊꯥꯗꯣꯛꯈꯤꯅꯦꯕ꯫ ꯑꯗꯨ ꯁꯔꯨꯛꯄꯨꯗꯤ ꯆꯍꯤ 15, 20ꯗꯨ ꯖꯦꯜꯗ ꯂꯩꯍꯜꯂꯤ, ꯃꯌꯨꯝꯗ ꯑꯃꯨꯛ ꯍꯟꯅ ꯆꯠꯍꯟꯗꯦꯅ ꯊꯥꯗꯣꯛꯍꯟꯗꯦ, ꯃꯗꯨ ꯕꯦꯜꯗ ꯂꯧꯍꯟꯕ ꯌꯥꯗꯦꯅ ꯍꯥꯏꯕꯒꯤ ꯅꯤꯌꯣꯝ ꯑꯃ ꯂꯩꯔꯕꯗꯤ ꯈꯔ ꯑꯀꯤꯕ ꯈꯔꯗꯤ ꯁꯣꯏꯗꯅ ꯂꯥꯛꯇꯧ ꯃꯥꯜꯂꯦꯕ꯫ ꯑꯁ, ꯌꯥꯕꯣ, ꯌꯥꯝꯕꯨꯡꯒꯤ ꯋꯥꯐꯝꯁꯤ ꯁꯩꯇ ꯑꯣꯏꯕ ꯄꯨꯔꯥ ꯑꯔꯣꯏꯕꯤꯅꯤ, ꯑꯆꯨꯝꯕꯤꯅꯤ ꯁꯩꯇ ꯑꯣꯏꯕ꯫ ꯌꯥꯝꯕꯣ, ꯀꯔꯤ ꯆꯥꯅꯤꯡꯉꯤ ꯌꯥꯝꯕꯣ? ꯀꯔꯤ ꯆꯥꯔꯨꯅꯤꯒꯦ? ꯏꯆꯟꯅꯨꯄꯤ ꯑꯃ ꯂꯩꯗꯅ ꯆꯥꯛꯀꯧꯅꯦꯁꯨ ꯅꯠꯇꯦ꯫ ꯑꯩꯈꯣꯏꯅ ꯀꯣꯏꯅꯔꯤ ꯅꯨꯄꯤꯁꯤꯡ ꯆꯥꯛꯀꯧꯒꯦ ꯍꯥꯏꯔꯨꯔꯕꯗꯤ ꯃꯆꯟꯅꯨꯄꯤ ꯑꯣꯟꯊꯣꯛꯈ꯭ꯔꯦꯅ ꯁꯥꯎꯅꯗꯅ ꯑꯃꯨꯛ ꯁꯝ ꯐꯣꯏꯅꯔꯛꯀꯅꯤ꯫ ꯅꯠꯇꯦ, ꯀꯗꯥꯏ ꯀꯗꯥꯏꯗ ꯀꯔꯤ ꯂꯩꯒꯦ ꯑꯗꯨ ꯌꯦꯡꯉꯒ ꯆꯥꯛꯀꯧꯅꯕ ꯁꯤꯟꯕꯅ ꯐꯠꯇ꯭ꯔꯣ? ꯑꯁ, ꯌꯥꯝꯃꯣ, ꯐꯔꯦꯅꯦ꯫ ꯑꯩꯅ ꯏꯆꯟꯇꯣꯝꯕꯤ ꯆꯥꯛꯀꯧꯔꯒꯦ꯫ ꯌꯥꯝꯕꯨꯡꯅ ꯅꯨꯡꯁꯤ ꯍꯦꯛꯇ ꯆꯥꯛꯀꯧꯕꯤꯔꯣꯅꯦ꯫ ꯑꯗꯨ ꯇꯥꯏ꯫ ꯀꯩꯗꯧꯔꯒꯦ ꯌꯥꯝꯃꯣ? ꯑꯩꯒꯤꯁꯨ ꯁꯣꯝꯗ ꯏꯆꯟꯅꯨꯄꯤ, ꯁꯣꯝꯗꯁꯨ ꯅꯅꯥꯎꯅꯨꯄꯤꯗꯨ ꯏꯆꯟꯅꯨꯄꯤ ꯑꯣꯟꯊꯣꯛꯄ ꯀꯔꯤ ꯀꯥꯏꯒꯦꯕ ꯌꯥꯝꯃꯣ? ꯑꯗꯨ ꯇꯥꯏ꯫ ꯑꯁ, ꯄꯨꯔꯥ ꯑꯔꯣꯏꯕꯤꯅꯤꯗ ꯌꯥꯝꯃꯣ꯫ ꯀꯔꯤꯒꯤ ꯂꯣꯏꯗꯣꯔꯤꯕꯅꯣ? ꯅꯠꯇꯦ, ꯍꯟꯗꯛꯅ ꯂꯣꯏꯗꯧꯁꯨ ꯅꯠꯇꯦ꯫ ꯃꯇꯨꯡ ꯃꯌꯥꯝ ꯋꯥꯠꯂꯤꯁꯤꯗꯤ꯫ ꯑꯁ, ꯌꯥꯝꯃꯣ꯫ ꯍꯩ, ꯁꯣꯝꯗ ꯂꯥꯛꯑꯣ, ꯁꯣꯝꯗ ꯆꯪꯁꯤꯜꯂꯣ꯫ ꯑꯁ, ꯀꯔꯤꯅꯣ ꯈꯪꯗꯦ ꯁꯥꯔ꯫ ꯀꯔꯤꯅꯣ ꯆꯤꯡꯗꯕꯨ ꯂꯥꯛꯑꯗꯤꯅꯦ, ꯁꯤꯒꯤ ꯂꯝꯍꯨꯏ ꯃꯥꯟꯕꯁꯦ ꯈꯔ ꯑꯃꯨꯛ ꯈꯣꯡꯅꯤ, ꯎꯆꯦꯛꯅꯦꯅ ꯇꯨꯀꯣꯛ, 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 ꯇꯨꯀꯣꯛ꯫ ꯀꯔꯤꯅꯣ ꯈꯪꯗꯦ꯫ ꯃꯆꯤꯟ ꯑꯇꯨꯝꯕꯁꯤꯅ ꯎꯗ ꯑꯗꯨꯝ ꯍꯜꯂ ꯍꯜꯂꯒ ꯂꯩꯕꯁꯤꯕꯨ ꯁꯥꯔ, ꯀꯃꯥꯏꯅ ꯇꯧꯕꯅꯣ ꯁꯥꯔ ꯑꯁꯤꯕꯨ? ꯒꯥꯡꯃꯩ, ꯉꯥꯏꯈꯣ꯫ ꯁꯣꯝꯗ ꯂꯥꯛꯑꯣ, ꯁꯣꯝꯗ꯫ ꯐꯅꯤ ꯁꯥꯔ꯫ ꯀꯔꯤꯅꯣ ꯈꯪꯗꯦ꯫ ꯀꯔꯤꯅꯣ ꯎꯆꯦꯛꯁꯤꯡ ꯅꯈꯣꯏꯅ ꯄꯨꯡꯅꯣꯛꯇ ꯅꯣꯛꯄꯗꯨꯕꯨ ꯀꯔꯤꯅꯣ? ꯑꯩꯈꯣꯏꯅ ꯇꯧꯕꯁꯤꯕꯨ ꯐꯥꯒꯤ ꯃꯥꯟꯕ꯭ꯔꯥ ꯅꯣꯏꯕꯣ? ꯀꯔꯤꯅꯣ ꯈꯪꯗꯦ꯫ ꯑꯁ, ꯑꯃꯅ ꯇꯨꯀꯣꯛ, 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 ꯇꯨꯀꯣꯛ꯫ ꯃꯥꯒꯤ ꯃꯆꯤꯟꯁꯤꯕꯨ ꯀꯔꯤꯅ ꯁꯥꯕꯖꯥꯠꯅꯣ ꯁꯤꯕꯨ ꯁꯨꯃꯥꯏꯅ ꯎꯗ ꯍꯜꯂ ꯍꯜꯂꯒ? ꯑꯉꯛꯄꯅꯤꯀꯣ, ꯈꯔꯅ ꯃꯀꯣꯟ ꯁꯥꯏ, ꯃꯤꯒꯤ ꯎꯗꯨ ꯃꯥꯅ ꯍꯥꯠꯇꯣꯛꯑꯒ ꯎ ꯑꯍꯣꯕꯗꯨꯗ ꯃꯀ꯭ꯔꯣꯡꯗꯨꯗ ꯀꯔꯤꯅꯣ ꯃꯥꯅ ꯃꯌꯨꯝ ꯁꯥꯅꯅꯕ ꯍꯣꯠꯅꯩ꯫ ꯑꯉꯛꯄ ꯎꯆꯦꯛꯅꯤꯀꯣ꯫ ꯀꯔꯤꯅꯣ ꯅꯪꯁꯤꯁꯨ ꯑꯌꯥꯕꯅꯤ꯫ ꯒꯥꯡꯃꯩ, ꯋꯥꯗꯨ ꯁꯨꯝ ꯉꯥꯡ ꯂꯩꯔꯗꯤ ꯌꯥꯔꯣꯏ ꯂꯥꯎꯅꯦ꯫ ꯁꯣꯝ ꯆꯪꯁꯜꯂꯣ ꯂꯥꯎꯅꯦ꯫ ꯐꯅꯤ ꯁꯥꯔ꯫ ꯑꯁ, ꯅꯣꯡꯃꯩꯅ ꯀꯥꯞꯁꯦꯁꯨ ꯌꯥꯗꯦ ꯑꯩꯈꯣꯏ ꯁꯥꯔꯁꯤꯅ ꯃꯔꯣꯜ ꯑꯃ ꯀꯔꯤꯅꯣ ꯈꯪꯗꯦꯗ꯫ ꯃꯥꯅ ꯃꯔꯣꯜ ꯑꯃ꯫ ꯂꯥꯎ, ꯁꯣꯝ ꯆꯪꯁꯜꯂꯣ, ꯆꯪꯁꯜꯂꯣ, ꯆꯪꯁꯜꯂꯣ꯫ ꯐꯒꯅꯤ ꯁꯥꯔ꯫ ꯑꯁ, ꯁꯥꯔ, ꯀꯔꯤꯅꯣ ꯁꯟꯇꯣꯁ ꯈꯣꯏꯗꯨꯕ ꯁꯣꯝ ꯅꯥꯀꯟꯗ ꯑꯗꯨꯝ ꯂꯩꯈ꯭ꯔꯕ ꯖꯥꯠꯂꯥ ꯁꯥꯔ? ꯂꯥꯎ, ꯁꯣꯝꯗ ꯂꯥꯎ, ꯁꯣꯝꯗ ꯂꯥꯎ꯫ ꯑꯦ, ꯀꯔꯤꯅꯣ ꯁꯥꯔ? ꯐꯣꯟ ꯑꯃꯨꯛ ꯂꯥꯛꯏꯗꯨꯗꯤ ꯁꯥꯔ꯫ ꯉꯥꯏꯈꯣ, ꯉꯥꯏꯈꯣ, ꯐꯣꯟ ꯑꯃꯨꯛ ꯂꯥꯛꯁꯜꯂꯦ꯫ ꯔꯤꯡꯇꯣꯟꯁꯤ ꯇꯥꯕ ꯇꯥꯔꯦ꯫ ꯍꯜꯂꯣ? ꯀꯔꯤ? ꯀꯔꯤ ꯍꯥꯏꯕ? ꯑꯁꯦꯡꯕ꯭ꯔꯥ ꯔꯥꯖꯦꯟ ꯅꯪ ꯍꯥꯏꯁꯦ? ꯍꯣ, ꯑꯗꯨꯗꯤ ꯊꯕꯛ ꯄꯨꯝꯅꯃꯛꯁꯤ꯫ ꯑꯣ, ꯐꯔꯦ ꯑꯗꯨꯗꯤ꯫ ꯃꯗꯨꯅ ꯑꯃꯨꯛ ꯊꯕꯛꯁꯦ ꯂꯣꯏꯔꯒ ꯑꯩ ꯁꯣꯏꯗꯅ ꯂꯥꯛꯀꯦ꯫ ꯃꯔꯛꯁꯤꯗ ꯑꯩꯉꯣꯟꯗ ꯀꯣꯜ ꯇꯧꯔꯛꯑꯅꯨ꯫ ꯑꯩ ꯔꯤꯡꯇꯣꯟꯁꯦ ꯁꯥꯏꯂꯦꯟ ꯊꯝꯍꯧꯗ꯭ꯔꯦ꯫ ꯑꯩꯈꯣꯏ ꯍꯧꯖꯤꯛ ꯃꯤꯁꯟ ꯑꯁꯤꯒꯤ ꯃꯌꯥꯏ ꯆꯟꯁꯤꯜꯂꯕꯅꯤ꯫ ꯑꯩꯈꯣꯏ ꯆꯤꯡ ꯃꯊꯛꯇ ꯀꯥꯈꯠꯂꯤꯕꯅꯤ꯫ ꯐꯔꯦ, ꯑꯩ ꯄꯨꯝꯅꯃꯛ ꯈꯪꯉꯦ꯫ ꯑꯗꯨꯒ ꯏꯟꯐꯣꯔꯃꯦꯁꯟꯁꯤꯡ ꯑꯗꯨ ꯅꯪ ꯑꯩꯉꯣꯟꯗ ꯂꯣꯏꯅꯃꯛ ꯃꯦꯁꯦꯖ ꯏꯔꯒ ꯊꯥꯔꯛꯑꯣ꯫ ꯑꯩ ꯄꯨꯝꯅꯃꯛ ꯁꯣꯜꯚ ꯇꯧꯅꯕ ꯍꯣꯠꯅꯒꯦ꯫ ꯑꯩ ꯊꯝꯃꯒꯦꯀꯣ꯫ ꯁꯥꯔ, ꯀꯔꯤꯅꯣ ꯁꯥꯔ? ꯀꯔꯤꯃꯨꯛ ꯇꯧꯔꯦ ꯍꯥꯏꯅꯣ ꯁꯥꯔ? ꯒꯥꯡꯃꯩ, ꯑꯅꯧꯕ ꯑꯞꯗꯦꯠꯅꯤ꯫ ꯄꯨꯝꯅꯃꯛꯁꯤꯡ ꯑꯁꯤ ꯀꯦꯁ ꯑꯁꯤꯒ ꯃꯔꯤ ꯂꯩꯅꯕ ꯉꯥꯛꯇꯅꯤ꯫ ꯂꯥꯎ, ꯆꯪꯁꯟꯁꯤ ꯂꯥꯎ꯫ ꯑꯩ ꯍꯣꯔꯦꯟ ꯍꯥꯏꯒꯦ꯫ ꯑꯁ, ꯑꯗꯨꯅ ꯑꯃꯨꯛ ꯀꯔꯤ ꯇꯧꯔꯖꯥꯠꯅꯣ ꯁꯥꯔ? ꯅꯃꯥ ꯅꯆꯥ ꯍꯧꯖꯤꯛꯇꯤ ꯂꯩꯄꯥꯛ ꯃꯅꯨꯡꯗ ꯐꯨꯝꯖꯤꯜꯂꯦꯗꯅ꯫ ꯂꯩꯄꯥꯛꯀꯤ ꯃꯊꯛ, ꯍꯥꯏꯕꯗꯤ ꯂꯩꯃꯥꯏ ꯑꯁꯤꯗ ꯅꯀꯣꯛꯀꯤ ꯁꯔꯨꯛ ꯈꯛꯇ ꯉꯥꯏꯔꯦꯗꯅ꯫ ꯅꯈꯣꯏ ꯅꯃꯥ ꯅꯆꯥꯅ ꯑꯩꯒꯤ ꯏꯆꯥ ꯑꯃꯗꯤ ꯑꯩ ꯏꯅꯥꯎ ꯃꯅꯤꯒꯤ ꯃꯆꯥꯅꯨꯄꯥ ꯄ꯭ꯔꯀꯥꯁꯀ ꯄꯨꯟꯅ ꯅꯈꯣꯏꯅ ꯍꯥꯠꯂꯦ꯫ ꯍꯧꯖꯤꯛ ꯐꯥꯎꯕ ꯅꯈꯣꯏꯅ ꯅꯊꯃꯣꯏ ꯁꯦꯡꯅ ꯍꯥꯏꯗ꯭ꯔꯤ꯫ ꯍꯥꯏꯌꯨ, ꯃꯇꯧ ꯀꯔꯝꯅ ꯍꯥꯠꯂꯦ ꯍꯥꯏꯌꯨ꯫ ꯃꯇꯧ ꯀꯔꯝꯅ ꯍꯥꯠꯂꯦ ꯍꯥꯏꯌꯨ꯫ ꯑꯩꯈꯣꯏꯗꯤ ꯉꯁꯥꯏꯅ ꯍꯥꯏꯖꯈ꯭ꯔꯕꯗꯤ ꯀꯔꯤꯒꯤꯅꯣ ꯂꯩꯕꯥꯛ ꯃꯅꯨꯡꯁꯤꯗ ꯏꯁꯥ ꯄꯨꯝꯅꯃꯛ ꯐꯨꯝꯖꯤꯜꯂꯒ ꯉꯛ ꯈꯛꯇꯪ ꯂꯤꯈꯠꯇꯨꯅ ꯊꯝꯕꯤꯔꯤꯕꯁꯤꯕꯨ? ꯑꯩꯈꯣꯏꯅ ꯀꯔꯤ ꯇꯧꯈ꯭ꯔꯕꯒꯦ? ꯍꯩ! ꯅꯈꯣꯏꯅ ꯀꯔꯤ ꯇꯧꯈ꯭ꯔꯕꯒꯦ? ꯅꯃꯥ ꯅꯆꯥ ꯇꯥꯟꯅꯔꯒ꯫ ꯅꯪꯒꯤ ꯅꯆꯥꯅꯨꯄꯤ ꯁꯛꯍꯦꯟꯕꯤ ꯃꯦꯇ꯭ꯔꯤꯛ ꯐꯥꯎꯕ ꯄꯥꯁ ꯇꯧꯗ꯭ꯔꯤꯕꯁꯤ ꯑꯩꯒꯤ ꯏꯆꯥꯅ ꯄꯥꯝꯕꯒꯤ꯫ ꯑꯗꯨꯒ ꯅꯪꯅ ꯑꯩꯒꯤ ꯏꯆꯥꯅꯨꯄꯥꯒ ꯑꯣꯟꯁꯤꯟꯅꯗꯨꯅ ꯅꯤꯡꯉꯥꯏ ꯁꯪꯗꯥꯅꯕ꯫ ꯃꯗꯨ ꯈꯛꯇ ꯅꯠꯇꯅ ꯅꯪꯅ ꯄ꯭ꯂꯥꯟ ꯁꯤꯟꯗꯨꯅ ꯃꯐꯝ ꯑꯃꯗ ꯑꯩꯒꯤ ꯏꯆꯥ ꯑꯃꯗꯤ ꯏꯅꯥꯎ ꯃꯅꯤꯒꯤ ꯃꯆꯥꯅꯨꯄꯥ ꯄ꯭ꯔꯀꯥꯁꯄꯨ ꯀꯧꯊꯣꯛꯂꯒ ꯅꯆꯥꯅꯨꯄꯤꯒ ꯅꯪꯒꯅ ꯁꯔꯧ ꯁꯤꯟꯅꯔꯒ ꯊꯥꯡꯅ ꯊꯤꯜꯂꯒ ꯍꯥꯠꯄ ꯅꯠꯇ꯭ꯔꯣ? ꯊꯥꯡꯅ ꯊꯤꯜꯂꯒ ꯍꯥꯠꯄ ꯃꯁꯤ ꯅꯠꯇ꯭ꯔꯅꯦ? ꯅꯠꯇꯦ, ꯃꯗꯨ ꯑꯩꯈꯣꯏꯅ ꯇꯧꯕ ꯅꯠꯇꯦ꯫ ꯃꯗꯨꯗꯤ ꯃꯈꯣꯏꯅ ꯀꯔꯤꯒꯨꯝꯕ ꯀꯅꯥꯒꯨꯝꯕꯗ ꯂꯥꯜꯂꯨꯕꯒꯤꯗꯃꯛ ꯁꯣꯏꯗꯅ ꯇꯧꯕ ꯑꯣꯏꯔꯝꯒꯅꯤ꯫ ꯅꯈꯣꯏꯒꯤ ꯅꯆꯥꯅꯨꯄꯥ ꯕꯣꯒꯦ, ꯑꯗꯨꯒ ꯃꯥꯒꯤ ꯃꯃꯥꯟꯅꯕ ꯄ꯭ꯔꯀꯥꯁ ꯀꯌꯥꯔꯛ ꯍꯥꯟꯅ ꯏꯆꯥꯅꯨꯄꯤꯕꯨ ꯂꯝꯕꯤꯗ ꯊꯠꯇꯨꯅ ꯀꯤꯍꯟ ꯈꯪꯍꯟꯈꯤ꯫ ꯃꯗꯨꯅ ꯃꯔꯝ ꯑꯣꯏꯔꯒ ꯃꯍꯩ ꯇꯝꯕ ꯆꯠꯂꯨ ꯍꯥꯏꯕꯗ ꯑꯩꯒꯤ ꯏꯆꯥꯅꯨꯄꯤ ꯇꯅꯨꯅ ꯌꯥꯈꯤꯗꯦ꯫ ꯃꯗꯨꯗꯒꯤ ꯏꯆꯥꯅꯨꯄꯤꯕꯨ ꯃꯥꯡꯕ ꯇꯥꯔꯦ ꯈꯟꯗꯨꯅ ꯃꯇꯝ ꯈꯔ ꯁ꯭ꯀꯨꯜ ꯆꯠꯂꯨꯗ꯭ꯔꯕꯁꯨ ꯑꯃꯨꯛ ꯍꯟꯅ ꯇꯅꯨ ꯁ꯭ꯀꯨꯜꯗ ꯆꯠꯈꯤ꯫ ꯇꯅꯨꯅ ꯁ꯭ꯀꯨꯜꯗ ꯆꯠꯄꯗꯨꯗ ꯑꯩꯅ ꯃꯥꯕꯨ ꯁ꯭ꯀꯨꯜ ꯐꯥꯎꯕ ꯊꯤꯟꯕ, ꯑꯃꯨꯛ ꯍꯜꯂꯛꯑꯒ ꯌꯨꯝꯗ ꯃꯇꯝ ꯀꯌꯥ ꯃꯥꯡꯕ ꯃꯈꯩ ꯑꯩꯒ ꯏꯆꯥꯅꯨꯄꯤꯒ ꯆꯠꯄ ꯍꯧꯔꯛꯈꯤꯕꯅꯤ꯫ ꯃꯇꯝ ꯑꯗꯨꯗ ꯅꯣꯡꯃ ꯂꯝꯕꯤꯗ ꯊꯦꯡꯅꯕꯗꯒꯤ ꯚꯣꯒꯦꯟ ꯑꯃꯗꯤ ꯄ꯭ꯔꯀꯥꯁꯅ ꯂꯝꯕꯤ ꯊꯠꯂꯒ ꯑꯩꯕꯨ ꯎꯁꯤꯠ ꯊꯑꯣꯏꯗꯅ ꯉꯥꯡꯂꯛꯈꯤꯕꯅꯤ꯫ ꯃꯗꯨ ꯅꯠꯇꯅ ꯑꯩꯈꯣꯏꯒ ꯃꯥꯒ ꯑꯃꯨꯛ ꯍꯟꯅ ꯊꯦꯡꯅꯈꯤꯕ ꯂꯩꯈꯤꯗꯦ꯫ ꯍꯣꯏ, ꯍꯧꯖꯤꯛ ꯐꯥꯎꯕ ꯑꯣꯏꯗ ꯄꯥꯗꯕ ꯉꯥꯡꯉꯤ꯫ ꯑꯁꯦꯡꯕꯁꯤꯡ ꯑꯗꯨ ꯀꯔꯤꯒꯤ ꯍꯥꯏꯗꯦ? ꯍꯥ? ꯀꯔꯤꯒꯤ ꯍꯥꯏꯗꯦ? ꯏꯆꯥꯅꯨꯄꯥꯕꯨ, ꯆꯪ ꯆꯪ ꯂꯥꯎꯕ ꯏꯆꯥꯅꯨꯄꯥ ꯄꯥꯈꯪ ꯑꯃꯕꯨ ꯍꯥꯠꯈ꯭ꯔꯒ ꯑꯩꯅ ꯇꯨꯃꯤꯟꯅ ꯂꯩꯒꯗ꯭ꯔꯣ? ꯑꯩꯅ ꯇꯨꯃꯤꯟꯅ ꯂꯩꯒꯗ꯭ꯔꯣ? ꯅꯃꯥ ꯅꯆꯥ ꯅꯈꯣꯏ ꯑꯅꯤꯕꯨꯁꯨ ꯍꯤꯡꯅ ꯅꯋꯨꯟ ꯑꯗꯨ ꯈꯣꯛꯇꯨꯅ ꯅꯨꯡꯁꯥꯗ ꯌꯥꯏꯐꯧ ꯐꯧꯒꯅꯤ꯫ ꯂꯪꯖꯥ ꯀ꯭ꯋꯥꯛꯇ ꯅꯈꯣꯏꯒꯤ ꯁꯥꯗꯣꯡꯁꯤꯡ ꯑꯗꯨ ꯄꯤꯖꯒꯅꯤ꯫ ꯑꯩꯅ ꯏꯆꯥꯅꯨꯄꯥꯕꯨ ꯑꯩꯅ ꯀꯌꯥꯒꯤ ꯃꯇꯤꯛ ꯅꯨꯡꯁꯤꯖꯕ, ꯑꯩꯒꯤ ꯏꯆꯥꯅꯨꯄꯥ ꯕꯣꯒꯦꯟ ꯑꯃꯗꯤ ꯃꯅꯤꯒꯤ ꯃꯆꯥꯅꯨꯄꯥ ꯄ꯭ꯔꯀꯥꯁ ꯍꯥꯠꯈꯤꯕꯒꯤꯗꯃꯛ ꯅꯈꯣꯏ ꯑꯅꯤꯕꯨ ꯍꯤꯡꯅ ꯍꯤꯡꯅ ꯃꯐꯝ ꯑꯁꯤꯗ ꯍꯥꯠꯀꯅꯤ꯫ ꯑꯗꯨꯒ ꯅꯈꯣꯏꯒꯤ ꯅꯁꯥꯗꯨꯅ ꯖꯪꯒꯜ ꯑꯁꯤꯗ ꯂꯩꯕ ꯁꯥ ꯀꯩ ꯄꯨꯝꯅꯃꯛꯇ ꯄꯤꯖꯒꯅꯤ꯫ ꯎꯆꯦꯛ ꯋꯥꯌꯥꯁꯤꯡꯗ ꯅꯈꯣꯏꯒꯤ ꯁꯥꯗꯣꯡ ꯑꯗꯣ ꯃꯆꯦꯠ ꯃꯆꯦꯠ ꯁꯦꯠꯄꯗꯣ ꯕꯤꯔ ꯁꯤꯡꯅ ꯌꯦꯡꯒꯅꯤ꯫ ꯍꯦ, ꯅꯈꯣꯏ ꯀꯩꯗꯧꯗꯨꯅ ꯌꯦꯡꯂꯤ? ꯏꯁꯤꯡ ꯑꯁꯥꯕ ꯂꯣꯜꯂꯨꯁꯨ ꯆꯠꯂꯣ꯫ ꯏꯁꯤꯡ ꯑꯁꯥꯕ ꯂꯣꯜꯂꯒ ꯃꯃꯥꯏ ꯃꯃꯤꯠ ꯑꯁꯤꯗ ꯍꯩꯖꯤꯟꯒꯗꯕꯅꯤ꯫ ꯆꯠꯂꯣ, ꯈꯔ ꯊꯨꯔꯣ꯫ ꯐꯒꯅꯤ, ꯏꯌꯥꯝꯕ꯫ ꯀꯝꯗꯧꯏ? ꯁꯤꯗꯒꯤꯗꯤ ꯅꯈꯣꯏ ꯌꯦꯡꯕ ꯇꯥꯔꯦꯗꯅ꯫ ꯅꯈꯣꯏꯅ ꯑꯩꯒꯤ ꯏꯆꯥꯅꯨꯄꯥ ꯑꯃꯗꯤ ꯃꯅꯤꯒꯤ ꯃꯆꯥꯅꯨꯄꯥꯕꯨ ꯍꯥꯠꯈꯤꯕꯕꯨ ꯂꯦꯝꯅ ꯊꯥꯒꯗ꯭ꯔꯥ? ꯏꯌꯥꯝꯕ, ꯃꯈꯣꯏꯕꯨ ꯀꯨꯏꯅ ꯍꯤꯡꯍꯟꯗꯨꯅ ꯊꯝꯕ ꯍꯥꯏꯕꯁꯤ ꯑꯩꯒꯤ ꯑꯄꯥꯝꯕ ꯅꯠꯇꯦ꯫ ꯃꯈꯣꯏ ꯌꯥꯝꯅ ꯊꯨꯅ ꯂꯣꯏꯁꯤꯟꯈꯤꯅꯕ ꯇꯧꯁꯤ꯫ ꯃꯇꯝ ꯐꯠꯇꯕꯅꯤꯅ ꯃꯈꯣꯏꯕꯨ ꯑꯩꯈꯣꯏꯅ ꯃꯐꯝ ꯑꯁꯤꯗ ꯀꯨꯏꯅ ꯑꯁꯨꯝꯅ ꯑꯣꯠ ꯅꯩꯕ ꯐꯔꯣꯏ꯫ ꯑꯩꯈꯣꯏꯗ ꯈꯨꯗꯣꯡꯊꯤꯕ ꯁꯣꯏꯗꯅ ꯊꯣꯛꯂꯛꯄ ꯌꯥꯏ꯫ ꯃꯅꯤ, ꯃꯗꯨꯒꯤꯗꯃꯛꯇ ꯀꯔꯤꯁꯨ ꯋꯥꯔꯣꯏ꯫ ꯑꯩꯒꯤ ꯃꯤꯁꯤꯡꯅ ꯍꯧꯖꯤꯛ ꯏꯁꯤꯡ ꯑꯁꯥꯕ ꯂꯣꯜꯂꯤꯗꯅ, ꯃꯈꯣꯏꯅ ꯂꯩꯔꯤꯕ ꯃꯐꯝ ꯑꯁꯤꯗ ꯃꯃꯥꯏ ꯃꯃꯤꯠ ꯈꯪꯗꯅ ꯏꯁꯤꯡ ꯑꯁꯥꯕꯗꯨ ꯍꯩꯊꯔꯒ ꯃꯁꯥ ꯄꯨꯝꯅꯃꯛ ꯄꯠꯊ ꯄꯨꯝꯊꯍꯟꯒꯅꯤ꯫ ꯃꯗꯨꯒꯤ ꯃꯇꯨꯡꯗ ꯀꯣꯝ ꯑꯁꯤꯒꯤ ꯃꯊꯛꯇ ꯌꯦꯡꯉꯣ, ꯑꯥꯗ ꯈꯥꯝꯂꯤꯕ JCBꯁꯤ ꯎꯔꯕ꯭ꯔꯥ? ꯃꯁꯤꯅ ꯃꯈꯣꯏꯕꯨ ꯈꯣꯠꯆꯤꯜꯂꯒ, ꯃꯈꯣꯏ ꯂꯩꯄꯥꯛ ꯃꯅꯨꯡꯗ ꯅꯝꯁꯤꯜꯂꯒ ꯃꯣꯡꯐꯝ ꯑꯣꯏꯍꯟꯈ꯭ꯔꯒꯗꯕꯅꯤ꯫ ꯅꯪꯒꯤ ꯑꯩꯒꯤ ꯏꯆꯥꯒꯤ ꯍꯥꯠꯈꯤꯕꯒꯤꯗꯃꯛ ꯂꯃꯟ ꯑꯗꯣ ꯈꯨꯝꯒꯗꯕꯅꯤ꯫ ꯀꯔꯤꯃꯇ ꯈꯜꯂꯨꯅꯨ, ꯃꯤꯀꯨꯞ ꯈꯔꯗꯪꯗꯤ ꯉꯥꯏꯈꯤꯁꯤ꯫ ꯏꯌꯥꯝꯕ, ꯃꯗꯨꯃꯛꯅꯤ ꯑꯩꯅ ꯉꯥꯏꯖꯔꯤꯕ꯫ ꯍꯧꯖꯤꯛꯇꯤ ꯏꯆꯥꯅꯨꯄꯥ ꯑꯅꯤ ꯍꯥꯠꯈꯤꯕꯒꯤ ꯂꯃꯟ ꯃꯃꯥ ꯃꯆꯥ ꯑꯁꯤꯕꯨ ꯍꯥꯠꯂꯒ ꯁꯤꯡꯕ ꯅꯠꯇꯅ ꯑꯇꯣꯞꯄ ꯎꯄꯥꯏ ꯑꯃꯠꯇ ꯂꯩꯇꯦ꯫ ꯃꯗꯨꯅꯤꯅꯦ ꯇꯧꯒꯗꯕꯁꯦ, ꯃꯅꯤ꯫ ꯁꯣꯝꯗ ꯂꯥꯎ, ꯁꯣꯝꯗ ꯂꯥꯎ, ꯁꯣꯝꯗ ꯂꯥꯎ꯫ ꯁꯥꯔ, ꯀꯃꯥꯏꯅ ꯇꯧꯁꯤꯒꯦ, ꯁꯥꯔ? ꯑꯁꯤꯗ ꯂꯣꯏ ꯂꯩꯔꯦ, ꯁꯥꯔ꯫ ꯁꯟꯇꯣꯁ, ꯑꯁꯤꯗꯤ ꯏꯔꯥꯏ ꯂꯥꯏꯔꯦ꯫ ꯃꯈꯣꯏ ꯄꯨꯝꯅꯃꯛꯁꯤꯡ ꯑꯁꯤ ꯑꯣꯚꯔꯄꯥꯋꯔ ꯇꯧꯅꯅꯕꯒꯤꯗꯃꯛ ꯑꯍꯥꯟꯕꯗ ꯃꯐꯝ ꯑꯁꯤꯗ ꯂꯩꯔꯤꯕ ꯃꯅꯤ ꯑꯃꯗꯤ ꯕꯤꯔꯥ, ꯃꯁꯛꯁꯤ ꯀꯔꯝ ꯀꯔꯝꯕꯅꯣ ꯍꯥꯏꯕꯗꯤ ꯈꯪꯗꯦ, ꯑꯗꯨꯕꯨ ꯃꯐꯝ ꯑꯁꯤꯗ ꯂꯩꯔꯤꯕ ꯃꯈꯣꯏ ꯃꯌꯥꯝꯗꯒꯤ ꯃꯀꯣꯛ ꯑꯣꯏꯔꯤꯕ ꯑꯅꯤꯁꯤ ꯁꯣꯏꯗꯅ ꯑꯣꯏꯒꯅꯤ꯫ ꯁꯥꯔ, ꯀꯔꯤꯅꯣ? ꯃꯃꯥ ꯃꯆꯥꯁꯦ ꯍꯧꯖꯤꯛ ꯂꯩꯕꯥꯛ ꯃꯅꯨꯡꯗ ꯃꯉꯛ ꯐꯥꯎꯕ ꯂꯣꯏꯅ ꯐꯨꯝꯈ꯭ꯔꯕꯅꯤꯅ, ꯁꯥꯔ꯫ ꯅꯣꯡꯃꯩ ꯀꯥꯞꯄꯗꯤ ꯌꯥꯝꯅ ꯂꯥꯏꯔꯅꯤ, ꯁꯥꯔ꯫ ꯌꯥꯔꯒꯗꯤ, ꯁꯥꯔ, ꯀꯔꯤꯅꯣ ꯂꯦꯞꯄꯤꯉꯩꯁꯤꯗ ꯐ꯭ꯔꯔ ꯇꯧꯔꯒ ꯀꯔꯤꯅꯣ ꯑꯃꯨꯛ ꯑꯩꯈꯣꯏ ꯃꯌꯥꯝ ꯆꯪꯁꯜꯂꯒ ꯑꯗꯨꯝ ꯊꯣꯛ ꯀꯥꯞꯄꯒꯗꯤ ꯑꯗꯨꯝ ꯂꯣꯏꯅ ꯗꯣꯝ ꯗꯣꯝ ꯂꯣꯏꯅ ꯇꯨꯔꯅꯤ, ꯁꯥꯔ꯫ ꯉꯥꯏꯈꯣ, ꯒꯥꯡꯃꯩ꯫ ꯍꯧꯖꯤꯛ ꯈꯛꯇ ꯐꯪꯂꯤꯕ ꯄꯥꯎ ꯑꯁꯤꯒꯗꯤ ꯑꯩꯈꯣꯏꯅ ꯃꯈꯣꯏꯗ ꯈꯨꯠ ꯊꯥꯕ ꯌꯥꯔꯣꯏꯗꯧꯔꯤ꯫ ꯃꯈꯣꯏꯒꯤ ꯃꯔꯥꯜ ꯑꯁꯤ ꯑꯩꯈꯣꯏ ꯈꯔ ꯌꯦꯡꯈꯤꯁꯤ꯫ ꯑꯁ, ꯀꯔꯤꯅꯣꯅꯦ, ꯁꯥꯔ? ꯍꯧꯖꯤꯛ ꯐꯪꯕ ꯄꯥꯎꯅ ꯀꯔꯤꯅꯣ, ꯍꯣꯔꯦꯟ ꯐꯪꯕꯅ ꯀꯔꯤꯅꯣ? ꯃꯤ ꯃꯃꯥ ꯃꯆꯥꯁꯦ ꯃꯈꯣꯏꯅ ꯐꯥꯗꯅ ꯀꯔꯤꯅꯣ? ꯀꯔꯤꯅꯣ ꯂꯩꯄꯥꯛ ꯃꯅꯨꯡꯗ ꯐꯨꯝꯖꯤꯟꯗꯅ ꯂꯩꯔꯕꯁꯤꯕꯨ ꯑꯩꯈꯣꯏꯅ ꯀꯔꯤꯅꯣ ꯑꯃꯨꯛ ꯉꯥꯛꯄꯤꯗꯅ ꯂꯩꯒꯗꯧꯔꯤꯁꯤ ꯀꯔꯤ ꯃꯔꯝꯒꯤꯅꯣ, ꯁꯥꯔ? ꯑꯁ, ꯈꯪꯗꯦꯗ, ꯁꯥꯔ꯫ ꯑꯩꯈꯣꯏ ꯁꯥꯔꯅ ꯀꯔꯤꯅꯣ ꯃꯈꯣꯏꯁꯦ ꯄꯪꯀꯟꯗ ꯀꯟꯈꯠꯄꯁꯤꯅ, ꯁꯥꯔ꯫ ꯑꯁꯤꯒꯨꯝꯕ ꯐꯠꯇꯕꯁꯤꯡꯅ ꯀꯣ ꯍꯥꯠꯇꯣꯛꯑꯁꯤ ꯀꯩꯗꯧꯔꯒꯦ, ꯁꯥꯔ? ꯒꯥꯡꯃꯩ, ꯑꯃꯨꯛꯇ ꯉꯥꯏꯈꯣꯅꯦ꯫ ꯇꯨꯃꯤꯟꯅ ꯑꯃꯨꯛꯇ ꯂꯩꯈꯣꯅꯦ꯫ ꯐꯅꯤ, ꯁꯥꯔ꯫ ꯑꯁ, ꯑꯩꯗꯤ ꯀꯥꯞꯅꯤꯡꯕꯅ ꯈꯥꯡꯕ ꯉꯝꯗ꯭ꯔꯦ, ꯁꯥꯔ꯫ ꯍꯣꯏꯅꯦ, ꯍꯣꯏꯅꯦ, ꯁꯣꯏꯗꯅ ꯀꯥꯞꯄꯨꯁꯦ꯫ ꯑꯩ ꯍꯥꯏꯒꯦ, ꯑꯩ ꯃꯥꯡꯂꯣꯝꯗ ꯆꯪꯁꯤꯟꯒꯦ꯫ ꯑꯗꯨꯒ ꯑꯩꯅ ꯑꯣꯔꯗꯔ ꯍꯦꯛ ꯇꯧꯔꯛꯄꯒ ꯀꯥꯞꯅꯕ ꯁꯦꯝ ꯁꯥꯎ꯫ ꯑꯁ, ꯅꯨꯡꯉꯥꯏꯖꯔꯦꯗ, ꯁꯥꯔ꯫ ꯉꯁꯤꯗꯤ ꯀꯔꯤꯅꯣ? ꯗꯤꯋꯥꯂꯤ ꯃꯌꯥꯒꯤ ꯀꯥꯞꯄꯗꯤ ꯐꯪꯒꯗꯧꯔꯤꯀꯣ, ꯁꯥꯔ? ꯑꯁ, ꯁꯩꯇ ꯑꯣꯏꯕ꯫ ꯈꯪꯅꯤꯀꯣ? ꯕꯥꯃꯨꯂꯥ ꯀꯥꯞꯄꯗꯧꯅ ꯐꯔ ꯀꯥꯞꯄꯒ ꯂꯧꯈꯩ ꯂꯣꯏꯅ ꯍꯥꯠꯇꯣꯛꯀꯦ, ꯈꯪꯅꯤꯀꯣ? ꯒꯥꯡꯃꯩ, ꯍꯥꯠꯄ ꯅꯠꯇꯦ, ꯕ꯭ꯂꯦꯡ ꯐꯥꯌꯔ꯫ ꯑꯁ, ꯀꯔꯤꯅꯣꯅꯦ, ꯁꯥꯔ? ꯕ꯭ꯂꯦꯡ ꯐꯥꯌꯔ ꯀꯥꯞꯇꯧ ꯁꯔꯨꯛꯇꯤ ꯀꯥꯞꯇꯕꯅ ꯐꯩꯗ, ꯁꯥꯔ꯫ ꯀꯔꯤꯅꯣ? ꯑꯁ, ꯃꯪꯗ ꯀꯔꯤ ꯇꯦꯟ ꯀꯥꯞꯄ ꯄꯩꯁꯥ ꯈꯨꯟꯕꯒ ꯆꯞ ꯃꯥꯟꯅꯩꯗ꯫ ꯀꯔꯤꯅꯣ ꯕ꯭ꯂꯦꯡ ꯐꯥꯌꯔ ꯀꯥꯞꯄꯗꯤ ꯃꯁꯥꯗ ꯄꯥꯟꯕꯁꯨ ꯅꯠꯇꯅ꯫ ꯀꯔꯤꯅꯣ ꯈꯪꯗꯦ꯫ ꯒꯥꯡꯃꯩ꯫ ꯐꯅꯤ, ꯁꯥꯔ꯫ ꯑꯁ, ꯀꯔꯤꯅꯣ ꯑꯣꯟꯊꯣꯛꯅ ꯀꯥꯞꯅꯤꯡꯈ꯭ꯔꯦꯗ꯫ ꯀꯔꯤꯅꯣ ꯕꯤꯃꯣ, ꯅꯣꯏ ꯀꯥꯞꯅꯤꯡꯗ꯭ꯔꯣ ꯀꯔꯤꯅꯣ? ꯍꯩ, ꯅꯈꯣꯏ ꯁꯠ ꯁꯠ ꯄꯨꯊꯣꯔꯛ ꯌꯥꯗ꯭ꯔꯣ? ꯏꯁꯤꯡꯗꯣ ꯌꯥꯝ ꯀꯨꯏꯔꯤ ꯀꯩꯒꯤꯅꯣ? ꯈꯔ ꯊꯨꯅ ꯄꯨꯊꯣꯔꯛꯎꯅꯦ꯫ ꯄꯨꯊꯣꯛꯆꯔꯤ, ꯏꯌꯥꯝꯕ꯫ ꯁꯤꯗ ꯂꯩꯖꯔꯦ, ꯁꯤꯗ ꯂꯩꯖꯔꯦ꯫ ꯃꯤꯁꯇꯔ ꯕꯤꯔ ꯁꯤꯡ ꯑꯃꯗꯤ ꯃꯅꯤ ꯁꯤꯡ, ꯅꯈꯣꯏ ꯅꯈꯣꯏꯒꯤ ꯅꯁꯥꯗ ꯌꯥꯎꯕ ꯈꯨꯠꯂꯥꯏꯁꯤꯡ ꯃꯈꯥꯗ ꯂꯣꯏꯅ ꯊꯝꯃꯨ꯫ ꯍꯩ, ꯅꯈꯣꯏ ꯄꯨꯝꯅꯃꯛ ꯄꯨꯂꯤꯁꯅ ꯀꯣꯏꯁꯤꯟꯗꯨꯅ ꯂꯩꯔꯕꯅꯤ꯫ ꯑꯩꯈꯣꯏꯅ ꯍꯥꯏꯔꯤꯕꯁꯤꯗ ꯅꯈꯣꯏꯅ ꯅꯁꯥꯅ ꯆꯪꯖꯔꯛꯇꯕ ꯇꯥꯔꯕꯗꯤ ꯅꯈꯣꯏ ꯑꯐꯕ ꯑꯣꯏꯔꯣꯏ꯫ ꯅꯈꯣꯏꯅ ꯅꯊꯥꯏ ꯍꯤꯡꯅꯤꯡꯂꯕꯗꯤ ꯑꯩꯈꯣꯏꯅ ꯍꯥꯏꯔꯤꯕꯁꯤ ꯃꯨꯟꯅ ꯇꯥꯎ꯫ ꯑꯗꯨꯒ ꯅꯈꯣꯏꯅ ꯈꯜꯂꯤꯕꯗꯨ ꯑꯔꯥꯟꯕ ꯋꯥꯐꯝꯅꯤ꯫ ꯅꯈꯣꯏꯒꯤ ꯅꯆꯥꯅꯨꯄꯥ ꯃꯃꯥ ꯃꯆꯥꯁꯤꯅ ꯍꯥꯠꯄ ꯅꯠꯇꯦ꯫ ꯑꯁꯦꯡꯕꯁꯤꯡ ꯑꯗꯨ ꯈꯪꯈꯣ꯫ ꯅꯈꯣꯏꯒꯤ ꯅꯈꯨꯠꯇ ꯌꯥꯎꯕ ꯈꯨꯠꯂꯥꯏꯁꯤꯡ ꯄꯨꯝꯅꯃꯛ ꯊꯝꯃꯨ꯫ ꯑꯗꯨ ꯃꯐꯝ ꯑꯁꯤꯗ ꯂꯩꯔꯤꯕ ꯄꯨꯝꯅꯃꯛꯁꯤꯡꯅꯁꯨ ꯅꯁꯥ ꯅꯁꯥꯗ ꯌꯥꯎꯕ ꯈꯨꯠꯂꯥꯏꯁꯤꯡ ꯂꯣꯏꯅ ꯊꯥꯗꯣꯛꯇꯨꯅ ꯂꯩꯌꯨ꯫ ꯃꯗꯨ ꯅꯠꯇ꯭ꯔꯕꯗꯤ ꯅꯈꯣꯏ ꯄꯨꯝꯅꯃꯛ ꯑꯁꯤꯕ ꯑꯣꯏꯒꯅꯤ꯫ ꯀꯔꯤꯅꯣ ꯍꯥꯏꯁꯦ? ꯍꯥꯏ, ꯀꯥꯟꯅꯗꯦ꯫ ꯃꯣꯏꯅ ꯍꯥꯏꯔꯤꯁꯦ ꯀꯔꯤꯝꯇ ꯀꯥꯟꯅꯗꯦ꯫ ꯅꯈꯣꯏ ꯂꯝꯕꯥꯔꯧ, ꯃꯈꯣꯏꯒ ꯀꯥꯞꯂꯣ꯫ ꯐꯥꯌꯔ! ꯅꯈꯣꯏ ꯀꯥꯞꯂꯣ꯫ ꯑꯣ, ꯅꯈꯣꯏ ꯌꯥꯗ꯭ꯔꯦ꯫ ꯒꯥꯡꯃꯩ, ꯐꯥꯌꯔ! ꯑꯁ, ꯅꯨꯡꯉꯥꯏꯖꯔꯦꯗꯀꯣ꯫ ꯑꯁ, ꯃꯁꯥꯗ ꯀꯥꯞꯄ ꯑꯣꯏꯔꯗꯤ ꯅꯨꯡꯉꯥꯏꯒꯗꯕꯅꯤꯅꯦ ꯁꯤ ꯇꯧꯔꯤꯁꯦ꯫ ꯑꯁ, ꯑꯁ, ꯁꯥꯔ, ꯌꯥꯔꯒꯗꯤ ꯃꯁꯥꯗ ꯀꯥꯞꯅꯤꯡꯕꯅ ꯈꯥꯡꯕ ꯉꯝꯗ꯭ꯔꯦꯗꯀꯣ꯫ ꯁꯥꯔ, ꯃꯁꯥꯗ ꯀꯥꯞꯄꯣ ꯑꯝꯇ ꯍꯥꯏꯔꯛꯑꯣꯗ, ꯁꯥꯔ꯫ ꯒꯥꯡꯃꯩ, ꯑꯗꯨ ꯌꯥꯗꯦ꯫ ꯕ꯭ꯂꯦꯡ ꯐꯥꯌꯔ ꯈꯛꯇ ꯇꯧꯒꯗꯕꯅꯤ꯫ ꯃꯈꯣꯏꯕꯨ ꯀꯤꯍꯜꯂꯨ꯫ ꯃꯈꯣꯏꯕꯨ ꯑꯣꯚꯔꯄꯥꯋꯔ ꯇꯧꯔꯒ ꯑꯩꯈꯣꯏꯅ ꯐꯥꯅꯕ ꯍꯣꯠꯅꯒꯗꯕꯅꯤ꯫ ꯑꯁ, ꯃꯁꯥꯗ ꯀꯥꯞꯄ ꯑꯣꯏꯔꯗꯤ ꯀꯌꯥꯗ ꯅꯨꯡꯉꯥꯏꯒꯅꯤ꯫ ꯑꯁ! ꯑꯁ, ꯃꯁꯥꯗ ꯀꯥꯞꯄ ꯅꯠꯇꯕꯅꯤꯅ ꯐ꯭ꯔꯤꯗ ꯀꯥꯞꯄꯅꯤꯅ ꯇꯧꯔꯤꯁꯦ꯫ ꯑꯁꯤ ꯃꯪꯗ ꯃꯪꯒ꯭ꯔꯥ ꯇꯥꯟꯕꯒꯨꯝꯕꯅꯤꯅꯦ꯫ ꯑꯁ! ꯁꯤꯖ ꯐꯥꯌꯔ! ꯁꯤꯖ ꯐꯥꯌꯔ! ꯍꯩ, ꯅꯈꯣꯏ ꯑꯃꯠꯇ ꯆꯦꯟꯕꯤꯔꯣ꯫ ꯄꯨꯝꯅꯃꯛ, ꯄꯨꯝꯅꯃꯛ ꯃꯈꯨꯠ ꯊꯥꯡꯒꯠꯂꯔꯣ꯫ ꯃꯁꯥ ꯃꯁꯥꯗ ꯌꯥꯎꯕ ꯈꯨꯠꯂꯥꯏ ꯄꯨꯝꯅꯃꯛ ꯆꯦꯛ ꯇꯧꯒꯗꯕꯅꯤ꯫ ꯂꯣꯏꯅ ꯐꯥꯖꯤꯟꯒꯗꯕꯅꯤ꯫ ꯑꯗꯨꯒ ꯑꯍꯜ ꯑꯅꯤ, ꯊꯤꯀꯥꯗꯥꯔ ꯕꯤꯔ ꯑꯃꯗꯤ ꯄ꯭ꯔꯙꯥꯟ ꯃꯅꯤ, ꯃꯐꯝ ꯑꯁꯤꯗ ꯃꯤꯆꯝ ꯑꯅꯤꯕꯨ ꯐꯥꯗꯨꯅ ꯄꯨꯔꯛꯂꯒ ꯅꯈꯣꯏ ꯅꯈꯣꯏꯒꯤ ꯅꯆꯥ ꯍꯥꯠꯈꯤꯕꯅꯤ ꯍꯥꯏꯗꯨꯅ ꯃꯐꯝ ꯑꯁꯤꯗ ꯅꯈꯣꯏꯅ ꯇꯣꯔꯆꯔ ꯇꯧꯗꯨꯅ ꯃꯃꯥ ꯃꯆꯥꯕꯨ ꯑꯣꯜꯂꯤ꯫ ꯅꯈꯣꯏ ꯀꯅꯥ ꯂꯩ? ꯁꯥꯔ, ꯏꯇꯩꯃꯁꯤꯒ ꯅꯨꯄꯤ ꯃꯆꯥꯁꯤꯒ ꯑꯝꯇ ꯆꯤꯡꯈꯠꯂꯣ꯫ ꯐꯒꯅꯤ, ꯁꯥꯔ꯫ ꯏꯟꯁꯄꯦꯛꯇꯔ, ꯅꯈꯣꯏꯅ ꯏꯆꯥꯒꯤ ꯃꯤꯍꯥꯠꯄ ꯅꯈꯣꯏꯅ ꯄꯨꯊꯣꯛꯄ ꯉꯝꯗꯦ꯫ ꯏꯆꯥꯒꯤ ꯃꯤꯍꯥꯠꯄꯕꯨ ꯅꯈꯣꯏꯅ ꯄꯨꯊꯣꯛꯄ ꯉꯝꯗꯕꯅꯤꯅ ꯑꯩꯈꯣꯏꯅ ꯄꯨꯊꯣꯛꯆꯕꯅꯤ꯫ ꯑꯩꯈꯣꯏꯅ ꯊꯤꯔꯒ ꯏꯆꯥ ꯍꯥꯠꯄ ꯃꯤꯁꯤꯡ ꯑꯗꯣ ꯗꯟꯗꯤ ꯄꯤꯅꯕ ꯍꯣꯠꯅꯕꯅꯤ꯫ ꯑꯗꯨꯒ ꯅꯈꯣꯏꯅ ꯀꯔꯤꯒꯤꯗꯃꯛꯇ ꯌꯦꯠꯂꯤ? ꯍꯥꯏꯌꯨ, ꯅꯈꯣꯏꯅ ꯄꯥꯝꯕ ꯁꯦꯜ ꯀꯌꯥꯅꯣ ꯍꯥꯏꯌꯨ꯫ ꯅꯈꯣꯏꯅ ꯄꯨꯊꯣꯛꯄ ꯉꯝꯗꯕꯗꯨ ꯑꯩꯈꯣꯏꯅ ꯄꯨꯊꯣꯛꯂꯤ꯫ ꯑꯩꯈꯣꯏꯒꯤ ꯏꯆꯥꯒꯤ ꯃꯤꯍꯥꯠꯄ ꯅꯈꯣꯏꯅ ꯀꯔꯤꯒꯤꯗꯃꯛ ꯊꯥꯗꯣꯛꯄ? ꯑꯩꯈꯣꯏꯒꯤ ꯈꯨꯠꯇ ꯁꯤꯔꯣ꯫ ꯅꯈꯣꯏ ꯃꯐꯝ ꯑꯁꯤꯗꯒꯤ ꯆꯠꯄ ꯌꯥꯔꯦ꯫ ꯅꯈꯣꯏꯗ ꯑꯩꯈꯣꯏ ꯀꯔꯤꯁꯨ ꯑꯌꯦꯠꯄ ꯄꯤꯔꯣꯏ꯫ ꯍꯥꯏꯌꯨ, ꯅꯈꯣꯏꯅ ꯄꯥꯝꯕ ꯁꯦꯜ ꯂꯨꯄꯥ ꯀꯌꯥꯅꯣ ꯍꯥꯏꯌꯨ꯫ ꯀꯔꯤꯒꯤ ꯁꯦꯜ? ꯀꯔꯤꯒꯤ ꯂꯨꯄꯥ? ꯑꯩꯈꯣꯏ ꯅꯈꯣꯏꯗꯒꯤ ꯁꯦꯜ ꯂꯨꯄꯥ ꯑꯃ ꯐꯥꯎꯕ ꯄꯥꯝꯗꯦ꯫ ꯑꯩꯈꯣꯏ ꯏꯁꯥꯒꯤ ꯇꯣꯂꯣꯞ ꯑꯩꯈꯣꯏ ꯐꯪꯖꯩ꯫ ꯑꯩꯈꯣꯏꯅ ꯇꯧꯔꯤꯕ ꯊꯕꯛ ꯑꯁꯤꯒꯤꯗꯃꯛ ꯁꯔꯀꯥꯔꯅ ꯑꯩꯈꯣꯏꯗ ꯃꯇꯤꯛ ꯆꯥꯅ ꯇꯣꯂꯣꯞ ꯑꯗꯨꯃꯛ ꯄꯤꯔꯤ꯫ ꯅꯈꯣꯏꯗꯒꯤ ꯁꯦꯜ ꯈꯔ ꯂꯧꯔꯒ ꯅꯈꯣꯏꯅ ꯍꯥꯏꯔꯒ ꯑꯩꯈꯣꯏ ꯍꯦꯛꯇ ꯆꯠꯀꯗꯕ ꯅꯠꯇꯦ꯫ ꯄꯨꯂꯤꯁ ꯈꯔꯅ ꯇꯧꯔꯕꯁꯨ ꯑꯗꯨꯒꯨꯝꯕ ꯄꯨꯂꯤꯁꯇꯣ ꯑꯩꯗꯤ ꯅꯠꯇꯦ꯫ ꯑꯩ ꯏꯟꯁꯄꯦꯛꯇꯔ ꯇꯌꯥꯏ꯫ ꯏꯟꯁꯄꯦꯛꯇꯔ ꯇꯌꯥꯏ꯫ ꯑꯗꯨꯒ ꯑꯩꯈꯣꯏꯗ ꯀꯔꯤꯒꯤ ꯌꯦꯠꯂꯤꯕ? ꯅꯈꯣꯏꯗ ꯌꯦꯠꯄ ꯅꯠꯇꯦ꯫ ꯅꯈꯣꯏꯅ ꯃꯨꯟꯅ ꯈꯪꯈꯣ꯫ ꯃꯃꯥ ꯃꯆꯥ ꯑꯁꯤꯅ ꯅꯈꯣꯏꯒꯤ ꯅꯆꯥ ꯍꯥꯠꯂꯦ ꯍꯥꯏꯅ ꯈꯜꯂꯤꯕꯗꯨ ꯑꯔꯥꯟꯕꯅꯤ꯫ ꯑꯩꯈꯣꯏꯒꯤ ꯏꯟꯚꯦꯁꯇꯤꯒꯦꯁꯟ ꯂꯣꯏꯗ꯭ꯔꯤ꯫ ꯑꯩꯈꯣꯏꯅ ꯅꯈꯣꯏꯒꯤ ꯅꯆꯥꯁꯤꯡꯒꯤ ꯃꯣꯕꯥꯏꯜ ꯐꯣꯟ, ꯑꯗꯨꯒ ꯃꯈꯣꯏꯒꯤ ꯃꯔꯝꯗ ꯑꯩꯈꯣꯏꯅ ꯀꯨꯞꯅ ꯊꯤꯖꯤꯜꯂꯛꯄ꯫ ꯍꯧꯖꯤꯛꯇꯤ ꯑꯩꯈꯣꯏ ꯄꯨꯝꯅꯃꯛ ꯈꯪꯂꯦ꯫ ꯅꯈꯣꯏꯒꯤ ꯅꯆꯥꯅꯨꯄꯥꯗꯤ ꯃꯃꯥ ꯃꯆꯥ ꯑꯁꯤꯅ ꯍꯥꯠꯄ ꯅꯠꯇꯦ꯫ ꯃꯃꯥ ꯃꯆꯥ ꯑꯁꯤꯗꯤ ꯅꯈꯣꯏꯒꯤ ꯅꯆꯥ ꯑꯅꯤ ꯑꯗꯨꯅ ꯑꯌꯦꯠꯄ ꯄꯤꯔꯝꯕꯅꯤ꯫ ꯅꯨꯄꯤ ꯃꯆꯥ ꯑꯁꯤ ꯀ꯭ꯂꯥꯁ 9 ꯈꯛꯇ ꯀꯥꯔꯤꯕ ꯇꯅꯨ, ꯑꯗꯨꯒ ꯃꯃꯥ ꯑꯁꯤꯅ ꯂꯨꯈ꯭ꯔꯥꯕꯤ, ꯑꯐꯪ ꯑꯐꯪꯕ ꯊꯕꯛ ꯁꯨꯔꯒ ꯃꯆꯥ ꯑꯁꯤꯕꯨ ꯃꯍꯩ ꯇꯝꯍꯟꯗꯨꯅ ꯂꯩꯔꯝꯃꯤ꯫ ꯑꯗꯨꯕꯨ ꯅꯈꯣꯏꯒꯤ ꯅꯆꯥ ꯚꯣꯒꯦꯅ ꯂꯝꯕꯤꯗ ꯊꯠꯂꯒ ꯑꯉꯥꯡ ꯑꯁꯤꯕꯨ ꯏꯖꯠ ꯃꯥꯡꯍꯟꯒꯅꯤ, ꯃꯥꯅ ꯍꯥꯏꯕ ꯌꯥꯗ꯭ꯔꯕꯗꯤ ꯍꯥꯠꯀꯅꯤ, ꯇꯨꯞꯀꯅꯤ, ꯃꯈꯣꯡ ꯃꯈꯨꯠ ꯄꯨꯟꯁꯤꯟꯗꯨꯅ ꯕꯣꯔꯥꯗ ꯍꯥꯞꯄꯒ ꯇꯨꯔꯦꯟꯗ ꯊꯥꯗꯒꯅꯤ, ꯏꯖꯠ ꯃꯥꯡꯍꯟꯒꯅꯤ ꯍꯥꯏꯗꯨꯅ ꯃꯈꯣꯏ ꯑꯅꯤꯅ ꯇꯠꯇꯅ ꯀꯤꯍꯟꯈꯤ꯫ ꯑꯉꯥꯡ ꯑꯁꯤꯅ ꯀꯤꯕꯗꯒꯤ ꯃꯌꯨꯝꯗ ꯍꯥꯏꯗꯣꯛꯄꯣꯏ ꯍꯥꯏꯗꯣꯛꯇꯕꯣꯏ ꯇꯧꯈꯤ꯫ ꯑꯗꯨꯕꯨ ꯀꯌꯥꯝ ꯀꯨꯏꯅ ꯂꯣꯠꯁꯤꯟꯗꯨꯅ ꯊꯝꯒꯅꯤ? ꯃꯃꯥꯗ ꯋꯥꯐꯝꯁꯤꯡ ꯑꯗꯨ ꯍꯜꯂꯛꯄꯒ ꯇꯝꯈꯤꯕꯅꯤ꯫ ꯃꯗꯨꯒꯤ ꯃꯇꯨꯡꯗꯒꯤ ꯃꯃꯥꯅ ꯊꯧꯗꯣꯛ ꯑꯁꯤꯒꯤ ꯃꯇꯥꯡꯗ ꯀꯩꯔꯣꯜ ꯂꯩꯀꯥꯏꯒꯤ ꯃꯤꯁꯤꯡꯒ ꯇꯥꯟꯅꯗꯨꯅ ꯐꯥꯎꯕ ꯀꯔꯤ ꯇꯧꯒꯗꯒꯦ ꯍꯥꯏꯗꯨꯅ ꯈꯟꯈꯤ꯫ ꯑꯗꯨꯕꯨ ꯅꯨꯄꯤꯅꯤ, ꯃꯄꯥꯡꯒꯜ ꯁꯣꯟꯕꯅꯤ, ꯃꯈꯣꯏꯅ ꯀꯔꯤ ꯉꯝꯒꯅꯤ? ꯃꯃꯩꯊꯪꯗ ꯃꯈꯣꯏ ꯃꯆꯥꯅꯨꯄꯤ ꯁ꯭ꯀꯨꯜꯗ ꯊꯥꯕ ꯐꯥꯎꯕ ꯊꯥꯈꯤꯗꯦ꯫ ꯑꯗꯨꯕꯨ ꯅꯣꯡꯃꯗꯤ ꯃꯃꯥꯒ ꯁ꯭ꯀꯨꯜ ꯆꯠꯈꯤ꯫ ꯁ꯭ꯀꯨꯜ ꯆꯠꯄꯗꯨꯗꯁꯨ ꯅꯈꯣꯏꯒꯤ ꯅꯆꯥꯅꯨꯄꯥ ꯕꯣꯒꯦꯟꯅ ꯂꯝꯕꯤꯗ ꯇꯠꯈꯤ ꯑꯃꯗꯤ ꯀꯤꯍꯟꯈꯤ꯫ ꯑꯣ, ꯑꯗꯨꯗꯤ ꯑꯩꯈꯣꯏꯒꯤ ꯏꯆꯥꯅꯨꯄꯥꯅ ꯀꯤꯍꯟꯈꯤ ꯍꯥꯏꯕꯒꯤꯗꯃꯛ ꯃꯃꯥ ꯃꯆꯥꯅ ꯂꯧꯇꯨꯅꯔꯒ ꯑꯩꯈꯣꯏꯒꯤ ꯏꯆꯥꯕꯨ ꯍꯥꯠꯄ? ꯅꯣ, ꯅꯣ, ꯅꯠꯇꯦ꯫ ꯃꯗꯨ ꯁꯨꯡꯅꯠ ꯅꯠꯇꯦ꯫ ꯄꯥꯡꯒꯜ ꯁꯣꯟꯈ꯭ꯔꯕꯤ ꯅꯨꯄꯤ ꯑꯅꯤꯅ ꯅꯈꯣꯏꯒꯤ ꯊꯧꯅꯥ ꯐꯈ꯭ꯔꯕ ꯅꯈꯣꯏꯒꯤ ꯅꯆꯥꯁꯤꯡ ꯍꯥꯠꯄ ꯉꯝꯒꯗꯕ ꯅꯠꯇꯦ꯫ ꯅꯈꯣꯏꯒꯤ ꯅꯆꯥꯁꯤꯡ ꯍꯥꯠꯂꯤꯕ ꯃꯤꯑꯣꯏꯁꯤꯡ ꯑꯗꯨꯗꯤ ꯍꯧꯖꯤꯛ ꯍꯧꯖꯤꯛ ꯑꯩꯈꯣꯏ ꯃꯈꯣꯏꯒꯤ ꯃꯃꯤꯡ ꯃꯊꯥ ꯈꯪꯂꯦ ꯑꯃꯗꯤ ꯃꯈꯣꯏꯕꯨ ꯐꯥꯅꯅꯕꯒꯤꯗꯃꯛ ꯌꯥꯝꯅ ꯀꯟꯅ ꯍꯣꯠꯅꯔꯤ꯫ ꯍꯥꯏꯔꯤꯕ ꯃꯤꯑꯣꯏꯁꯤꯡ ꯑꯗꯨ ꯑꯊꯨꯕ ꯃꯇꯝꯗ ꯐꯥꯒꯠꯂꯒ ꯅꯈꯣꯏꯒꯤ ꯅꯆꯥꯁꯤꯡ ꯍꯥꯠꯂꯤꯕ ꯃꯤꯁꯤꯡ ꯑꯗꯨ ꯄꯨꯊꯣꯛꯀꯅꯤ꯫ ꯑꯗꯨꯒ ꯃꯔꯥꯜ ꯂꯩꯇ꯭ꯔꯕ ꯃꯃꯥ ꯃꯆꯥꯕꯨ ꯃꯐꯝ ꯑꯁꯤꯗ ꯅꯈꯣꯏꯅ ꯐꯥꯖꯤꯟꯗꯨꯅ ꯑꯣꯠꯂꯤꯕꯁꯤꯡ ꯑꯁꯤꯗꯤ, ꯃꯁꯤꯒꯤ ꯇꯦꯛꯆꯥꯛ ꯄꯨꯝꯅꯃꯛꯁꯤ ꯀꯅꯥꯅ ꯄꯨꯒꯅꯤ? ꯍꯥꯏꯌꯨ, ꯃꯁꯤꯒꯤ ꯇꯦꯛꯆꯥꯛꯁꯤꯡ ꯑꯁꯤ ꯀꯅꯥꯅ ꯄꯨꯒꯅꯤ? ꯅꯈꯣꯏ ꯅꯈꯣꯏꯒꯤ ꯅꯆꯥꯅꯁꯨꯗ ꯑꯣꯏꯔꯕꯗꯤ ꯌꯥꯒꯗ꯭ꯔꯥ? ꯅꯈꯣꯏꯅ ꯉꯝꯃꯤ ꯍꯥꯏꯕꯒꯤ ꯃꯇꯥꯒꯨꯝ ꯅꯨꯄꯤ ꯃꯆꯥ ꯑꯁꯤꯒ ꯃꯃꯥ ꯑꯁꯤꯒ ꯅꯈꯣꯏꯅ ꯐꯥꯕꯤꯗꯨꯅ ꯃꯐꯝ ꯑꯁꯤꯗ ꯄꯨꯗꯨꯅ ꯂꯥꯛꯏ ꯑꯃꯗꯤ ꯃꯐꯝ ꯑꯁꯤꯗ ꯐꯨ ꯆꯩꯗꯨꯅ ꯅꯈꯣꯏꯅ ꯂꯥꯛꯅꯔꯤ꯫ ꯃꯁꯤ ꯈꯛꯇ ꯅꯠꯇꯦ, ꯃꯅꯥꯛꯁꯤꯗ ꯊꯝꯃꯤꯕ ꯏꯁꯤꯡ ꯑꯁꯥꯕꯁꯤ ꯀꯔꯤꯅꯣ? ꯏꯁꯤꯡ ꯑꯁꯥꯕꯁꯤ ꯀꯔꯤꯅꯣ? ꯅꯈꯣꯏꯅ ꯃꯔꯥꯜ ꯂꯩꯇ꯭ꯔꯕ ꯃꯃꯥ ꯃꯆꯥꯕꯨ ꯏꯁꯤꯡ ꯑꯁꯥꯕ ꯍꯩꯖꯤꯟꯗꯨꯅ ꯍꯥꯟꯅ ꯍꯣꯠꯅꯔꯤ꯫ ꯑꯩꯈꯣꯏꯅ ꯃꯐꯝ ꯑꯁꯤ ꯌꯧꯕꯗ ꯈꯖꯤꯛꯇꯪ ꯄꯟꯊꯔꯝꯕ ꯇꯥꯔꯕꯗꯤ, ꯑꯃꯕꯨ ꯑꯣꯏꯔꯦ, ꯑꯃꯕꯨ ꯑꯣꯏꯔꯦ꯫ ꯑꯩꯈꯣꯏꯅ ꯃꯐꯝ ꯑꯁꯤꯗ ꯂꯥꯛꯈꯤꯕꯁꯨ ꯅꯈꯣꯏꯗ ꯄꯥꯎ ꯄꯤꯈꯤꯕ ꯇꯥꯏꯇꯣꯝꯕꯤ, ꯑꯗꯨꯒ ꯇꯥꯏꯇꯣꯝꯕꯤꯕꯨ ꯅꯈꯣꯏꯅ ꯀꯧꯕꯗ ꯁꯤꯖꯤꯟꯅꯈꯤꯕ ꯃꯣꯕꯥꯏꯜ ꯅꯝꯕꯔ ꯅꯈꯣꯏꯒꯤ ꯃꯤꯔꯛ ꯑꯁꯤꯗ ꯌꯥꯎꯕꯗꯒꯤ ꯃꯍꯥꯛꯀꯤ ꯂꯣꯀꯦꯁꯟ ꯑꯗꯨ ꯌꯦꯡꯗꯨꯅ ꯑꯩꯈꯣꯏ ꯃꯐꯝ ꯑꯁꯤꯗ ꯂꯥꯛꯄꯅꯤ꯫ ꯅꯈꯣꯏꯒꯤ ꯃꯤ ꯑꯅꯤ ꯑꯃꯁꯨ ꯆꯤꯡ ꯃꯈꯥꯗ ꯃꯈꯣꯡ ꯃꯈꯨꯠ ꯄꯨꯝꯁꯤꯟꯗꯨꯅ ꯒꯥꯔꯤ ꯃꯅꯨꯡꯗ ꯑꯩꯈꯣꯏꯅ ꯊꯝꯍꯧꯔꯦ꯫ ꯅꯈꯣꯏꯅ ꯉꯝꯃꯤ ꯍꯥꯏꯕꯒꯤ ꯃꯇꯥꯒꯨꯝ, ꯃꯈꯨꯠ ꯍꯜꯂꯛꯂꯔꯣꯏ ꯍꯥꯏꯕꯒꯤ ꯃꯇꯥꯒꯨꯝ, ꯑꯗꯨꯁꯨ ꯃꯃꯥ ꯃꯆꯥꯗ ꯃꯌꯨꯝꯗꯒꯤ ꯅꯈꯣꯏꯅ ꯐꯥꯗꯨꯅ ꯄꯨꯔꯛꯂꯤꯕ ꯂꯩꯀꯥꯏ ꯃꯤꯌꯥꯝ ꯃꯥꯡꯗ ꯃꯈꯣꯏꯒꯤ ꯏꯖꯠ ꯀꯔꯤ ꯑꯣꯏꯒꯅꯤ? ꯍꯥꯏꯌꯨ, ꯃꯈꯣꯏꯒꯤ ꯏꯖꯠ ꯀꯩꯔꯣꯜ ꯂꯩꯀꯥꯏ ꯑꯁꯤꯒꯤ ꯃꯤꯌꯥꯝ ꯃꯃꯥꯡꯗ ꯀꯔꯤ ꯑꯣꯏꯒꯅꯤ? ꯃꯃꯥ ꯃꯆꯥ ꯑꯅꯤ ꯑꯁꯤ ꯃꯁꯛ ꯈꯪꯗꯕ ꯃꯤꯁꯤꯡꯅ ꯑꯍꯤꯡ ꯑꯃ ꯐꯥꯗꯨꯅ ꯅꯨꯃꯤꯠ ꯑꯃ ꯂꯦꯟꯈ꯭ꯔꯦ꯫ ꯃꯃꯥ ꯃꯆꯥ ꯑꯁꯤꯒꯤ ꯏꯖꯠ ꯀꯔꯤ ꯑꯣꯏꯒꯅꯤ? ꯍꯧꯒꯠꯂꯛꯂꯤꯕ ꯅꯨꯄꯤ ꯃꯆꯥ ꯑꯁꯤꯒꯤ ꯄꯨꯟꯁꯤ ꯀꯔꯤ ꯑꯣꯏꯒꯅꯤ? ꯅꯈꯣꯏꯒꯤ ꯅꯆꯥ ꯍꯥꯠꯂꯤꯕ ꯃꯤꯅ ꯑꯇꯣꯞꯄꯅ ꯍꯥꯠꯂꯒ ꯃꯃꯥ ꯃꯆꯥ ꯑꯁꯤꯗ ꯇꯥꯏꯅꯗꯨꯅ ꯅꯈꯣꯏꯅ ꯁꯦꯔꯥꯟ ꯇꯨꯔꯥꯟ ꯃꯤꯅ ꯇꯝꯃꯛꯄ ꯄꯥꯎ ꯈꯔꯗꯒꯤ ꯑꯆꯨꯝ ꯑꯔꯥꯟ ꯈꯪꯗꯅ ꯄꯨꯂꯤꯁ ꯑꯩꯈꯣꯏ ꯂꯩꯔꯤꯕꯁꯤ ꯈꯪꯗ꯭ꯔꯣ? ꯄꯨꯂꯤꯁ ꯑꯩꯈꯣꯏ ꯂꯩꯔꯤꯕꯁꯦ ꯃꯤꯆꯝ ꯃꯤꯌꯥꯝ ꯄꯨꯝꯅꯃꯛꯀꯤ ꯑꯁꯤꯒꯨꯝꯕ ꯊꯧꯗꯣꯛ ꯋꯥꯊꯣꯛꯁꯤꯡ ꯑꯁꯤ ꯃꯥꯌꯣꯛꯅꯅꯕꯒꯤꯗꯃꯛꯇꯅꯤ꯫ ꯑꯗꯨꯕꯨ ꯍꯧꯖꯤꯛꯇꯤ ꯃꯃꯥ ꯃꯆꯥ ꯑꯁꯤ ꯅꯈꯣꯏꯅ ꯊ꯭ꯔꯤꯇꯟ ꯇꯧꯕ ꯑꯃꯗꯤ ꯃꯐꯝ ꯑꯁꯤꯗ ꯐꯥꯗꯨꯅ ꯄꯨꯔꯛꯄꯒꯤꯗꯃꯛ ꯇꯣꯉꯥꯟ ꯇꯣꯉꯥꯟꯕ IPCꯒꯤ ꯁꯦꯛꯁꯟꯒꯤ ꯃꯇꯨꯡ ꯏꯟꯅ ꯅꯈꯣꯏꯕꯨ ꯐꯥꯔꯣꯏꯗꯕꯒꯤ ꯃꯔꯝ ꯀꯔꯤ ꯂꯩ? ꯏꯟꯁꯄꯦꯛꯇꯔ, ꯑꯩꯈꯣꯏꯗꯤ ꯃꯃꯥ ꯃꯆꯥꯁꯤꯅ ꯍꯥꯠꯄ ꯁꯣꯏꯗꯅ ꯑꯣꯏꯒꯅꯤ ꯍꯥꯏꯗꯅ ꯊꯕꯛꯁꯤꯡ ꯑꯁꯤ ꯑꯩꯈꯣꯏꯅ ꯅꯠꯇꯦ, ꯃꯗꯨ ꯄꯨꯝꯅꯃꯛ ꯑꯃꯠꯇ ꯅꯠꯇꯦ꯫ ꯂꯥꯟꯖꯗ꯭ꯔꯕ ꯃꯃꯥ ꯃꯆꯥ ꯑꯁꯤꯕꯨ ꯅꯈꯣꯏꯅ ꯀꯔꯤ ꯍꯥꯏꯒꯗꯧꯔꯤꯒꯦ? ꯅꯈꯣꯏꯅ ꯀꯔꯤ ꯍꯥꯏꯒꯗꯧꯔꯤꯒꯦ? ꯁꯥꯔ, ꯑꯩꯈꯣꯏꯕꯨ ꯉꯥꯛꯄꯤꯌꯨ꯫ ꯑꯆꯨꯝꯕꯗꯨ ꯄꯨꯊꯣꯛꯄꯤꯌꯨ꯫ ꯑꯩꯈꯣꯏꯒꯤ ꯏꯆꯥ ꯑꯅꯤ ꯇꯣꯝ ꯂꯥꯎꯅ ꯇꯨꯗꯨꯅ ꯍꯥꯠꯈꯤꯕ ꯑꯗꯨꯗ ꯑꯩꯈꯣꯏꯁꯨ ꯃꯗꯨꯒꯤ ꯅꯤꯡꯉꯝꯗꯕꯒ ꯂꯣꯏꯅꯅ ꯄꯨꯂꯤꯁꯅ ꯑꯆꯨꯝꯕ ꯄꯨꯊꯣꯛꯇꯦ ꯍꯥꯏꯗꯨꯅ ꯑꯩꯈꯣꯏꯒꯤ ꯃꯥꯏꯀꯩꯗꯒꯤ ꯑꯩꯈꯣꯏꯅ ꯀꯣꯏꯊꯤ ꯊꯤꯗꯨꯅ ꯑꯩꯈꯣꯏꯅ ꯍꯣꯠꯅꯈꯤꯕꯅꯤ꯫ ꯏꯕꯣꯇꯣꯝꯕꯤ ꯍꯥꯏꯔꯤꯕ ꯃꯤ ꯑꯗꯨꯅ ꯇꯝꯃꯛꯄꯒꯤ ꯃꯇꯨꯡ ꯏꯟꯅ ꯃꯃꯥ ꯃꯆꯥꯒ ꯋꯥꯔꯤ ꯁꯥꯟꯅꯈꯤ, ꯁꯥꯎꯅꯕ ꯑꯃ, ꯊꯧꯗꯣꯛ ꯑꯃ ꯊꯣꯛꯈꯤ ꯍꯥꯏꯕ ꯄꯥꯎ ꯑꯗꯨꯗꯒꯤ ꯑꯩꯈꯣꯏꯅ ꯆꯤꯡꯅꯕ ꯑꯃꯗꯒꯤ ꯃꯃꯥ ꯃꯆꯥꯕꯨ ꯐꯥꯈꯤꯕꯅꯤ꯫ ꯆꯨꯝꯃꯤ, ꯃꯃꯥ ꯃꯆꯥꯒ ꯃꯔꯩ ꯌꯦꯠꯅꯈꯤ ꯍꯥꯏꯕꯗꯨꯗꯤ ꯑꯆꯨꯝꯕ ꯋꯥꯐꯝꯅꯤ꯫ ꯂꯩꯀꯥꯏꯅꯁꯨ ꯑꯗꯨꯃꯛ ꯍꯥꯏꯔꯤ, ꯎꯍꯧꯕ ꯃꯤꯅꯁꯨ ꯍꯥꯏꯔꯤ꯫ ꯑꯗꯨꯒ ꯃꯐꯝ ꯑꯁꯤꯗ ꯃꯃꯥ ꯃꯆꯥꯅ ꯍꯥꯏꯕꯗꯨꯁꯨ ꯑꯩꯈꯣꯏꯅ ꯂꯣꯠꯅ ꯇꯥꯔꯕꯅꯤ꯫ ꯑꯗꯨꯕꯨ ꯃꯈꯣꯏꯅ ꯍꯥꯠꯂꯤ ꯍꯥꯏꯕ ꯋꯥꯐꯝ ꯑꯗꯨꯗꯤ ꯃꯈꯣꯏꯅ ꯍꯥꯏꯗ꯭ꯔꯤ꯫ ꯑꯃ ꯑꯣꯏꯔꯦ, ꯑꯃ ꯑꯣꯏꯔꯦ꯫ ꯄ꯭ꯔꯙꯥꯟ ꯁꯥꯍꯦꯕ, ꯑꯗꯨꯒ ꯊꯤꯀꯥꯗꯥꯔ ꯁꯥꯍꯦꯕ ꯑꯅꯤꯗꯤ ꯑꯗꯣꯝꯒꯤ ꯈꯣꯡꯃꯤ ꯂꯥꯟꯃꯤꯁꯤꯡ ꯃꯌꯥꯝ ꯄꯨꯝꯅꯃꯛꯁꯤꯒ ꯂꯣꯏꯅꯅ ꯄꯨꯂꯤꯁ ꯁ꯭ꯇꯦꯁꯟꯗ ꯆꯠꯇꯕ ꯌꯥꯔꯣꯏ꯫ ꯅꯠꯇꯦ, ꯅꯠꯇꯦ, ꯏꯕꯨꯡ꯫ ꯑꯩꯈꯣꯏ ꯃꯃꯥ ꯃꯆꯥꯕꯨ ꯈꯔ ꯇꯣꯔꯆꯔ ꯇꯧꯈꯤꯕ ꯑꯗꯨꯒꯤꯗꯤ ꯑꯩꯈꯣꯏ ꯃꯃꯥ ꯃꯆꯥꯗ ꯂꯥꯜꯂꯦ ꯍꯥꯏꯅ ꯍꯥꯏꯖꯒꯦ꯫ ꯑꯗꯨꯒ ꯀꯅꯥꯅꯣ ꯍꯥꯏꯕꯤꯌꯨ, ꯑꯩꯈꯣꯏꯒꯤ ꯏꯆꯥꯕꯨ ꯍꯥꯠꯂꯤꯕ ꯃꯤꯑꯣꯏꯁꯤꯡ ꯑꯗꯨ ꯀꯅꯥ ꯀꯅꯥꯅꯣ? ꯃꯈꯣꯏꯅ ꯀꯔꯤꯒꯤꯗꯃꯛ ꯑꯩꯈꯣꯏꯒꯤ ꯏꯆꯥꯕꯨ ꯍꯥꯠꯄꯅꯣ? ꯃꯗꯣ ꯑꯁꯦꯡꯕꯗꯣ ꯑꯃꯨꯛꯇ ꯈꯪꯖꯒꯦ꯫ ꯑꯃꯨꯛꯇ ꯍꯥꯏꯕꯤꯌꯨ, ꯀꯩꯗꯧꯕꯒꯦ? ꯏꯟꯁꯄꯦꯛꯇꯔ, ꯑꯩꯈꯣꯏ ꯈꯪꯅꯤꯡꯕꯅ ꯂꯥꯡꯇꯛꯅꯔꯦ꯫ ꯑꯩꯈꯣꯏꯒꯤ ꯏꯆꯥꯕꯨ ꯀꯅꯥꯅ ꯀꯔꯤꯒꯤꯗꯃꯛ ꯍꯥꯠꯄꯅꯣ? ꯃꯃꯥ ꯃꯆꯥꯅ ꯅꯠꯇ꯭ꯔꯕꯗꯤ ꯃꯈꯣꯏꯕꯨ ꯀꯅꯥꯅ ꯍꯥꯠꯄꯅꯣ? ꯑꯃꯨꯛꯇꯗꯤ ꯍꯥꯏꯕꯤꯌꯨ, ꯀꯩꯗꯧꯕꯒꯦ? ꯃꯗꯨꯒꯤꯗꯃꯛ ꯃꯇꯝ ꯉꯥꯏꯕꯤꯌꯨ꯫ ꯑꯩꯈꯣꯏꯅ ꯇꯧꯖꯔꯤꯕ ꯊꯕꯛ ꯑꯁꯤ ꯊꯕꯛ ꯑꯃ ꯂꯣꯏꯗ꯭ꯔꯤꯉꯩꯗ ꯑꯩꯈꯣꯏꯅ ꯍꯦꯛꯇ ꯍꯥꯏꯕ ꯌꯥꯕ ꯅꯠꯇꯦ꯫ ꯑꯗꯨꯒ ꯈꯪꯂꯕꯁꯨ ꯃꯗꯨ ꯑꯥꯏꯟꯒꯤ ꯃꯇꯨꯡ ꯏꯟꯅ ꯆꯩꯔꯥꯛ ꯄꯤꯒꯗꯕꯅꯤ꯫ ꯅꯈꯣꯏꯅ ꯃꯈꯣꯏꯕꯨ ꯆꯩꯔꯥꯛ ꯄꯤꯕ ꯌꯥꯕ ꯅꯠꯇꯦ꯫ ꯑꯩꯈꯣꯏ ꯃꯈꯣꯏꯕꯨ ꯁꯣꯏꯗꯅ ꯐꯥꯒꯠꯄ ꯆꯠꯀꯅꯤ꯫ ꯑꯗꯨꯒ ꯃꯁꯤꯃꯗꯤ ꯈꯪꯕꯤꯌꯨ, ꯑꯗꯣꯝꯒꯤ ꯏꯆꯥ ꯕꯣꯒꯦꯟ, ꯄ꯭ꯔꯙꯥꯟ ꯃꯅꯤꯒꯤ ꯃꯆꯥꯅꯨꯄꯥ ꯄ꯭ꯔꯀꯥꯁ, ꯃꯈꯣꯏ ꯃꯤꯑꯣꯏ ꯑꯅꯤ, ꯍꯥꯏꯕꯗꯤ ꯗꯤꯂꯤꯞ ꯀꯨꯃꯥꯔ ꯑꯃꯗꯤ ꯁꯅꯥꯌꯥꯏꯃ ꯀꯧꯕ ꯃꯤ ꯑꯅꯤꯈꯛꯅ ꯂꯧ ꯇꯨꯅꯔꯒ ꯃꯈꯣꯏ ꯍꯥꯠꯄꯅꯤ꯫ ꯃꯁꯤꯒꯤ ꯊꯧꯗꯣꯛ ꯃꯇꯧ ꯀꯔꯝꯅ ꯊꯣꯛꯄꯅꯣ, ꯀꯔꯤꯒꯤꯗꯃꯛꯇ ꯍꯥꯠꯂꯤꯕꯅꯣ ꯍꯥꯏꯕꯗꯨꯗꯤ ꯑꯩꯈꯣꯏ ꯁꯣꯏꯗꯅ ꯈꯪꯅꯅꯕꯒꯤꯗꯃꯛ ꯍꯣꯠꯅꯒꯅꯤ ꯑꯃꯗꯤ ꯀꯣꯔꯠꯇ ꯄꯨꯊꯣꯛꯇꯨꯅ ꯃꯈꯣꯏꯕꯨ ꯗꯟꯗꯤ ꯄꯤꯅꯅꯕꯒꯤꯗꯃꯛ ꯁꯣꯏꯗꯅ ꯍꯣꯠꯅꯒꯅꯤ꯫ ꯃꯇꯝ ꯑꯗꯨ ꯌꯧꯗ꯭ꯔꯤꯕ ꯐꯥꯎꯕꯗꯤ ꯑꯩꯈꯣꯏꯅ ꯍꯥꯏꯕ ꯉꯝꯖꯔꯣꯏ꯫ ꯍꯧꯖꯤꯛꯀꯤꯗꯤ ꯒꯥꯔꯤ ꯃꯊꯛꯇ ꯀꯥꯈꯠꯄꯤꯌꯨ꯫ ꯆꯠꯂꯣ, ꯆꯠꯂꯣ, ꯒꯥꯔꯤ ꯃꯊꯛꯇ ꯀꯥꯈꯠꯂꯣ꯫ ꯁꯣꯏꯗꯅ ꯀꯥꯈꯠꯆꯒꯦ꯫ ꯏꯕꯦꯝꯃ, ꯑꯩꯈꯣꯏ ꯅꯪꯒꯤ ꯅꯅꯥꯛꯇ ꯁꯣꯏꯗꯅ ꯂꯥꯛꯀꯅꯤ꯫ ꯅꯃꯥ ꯅꯆꯥꯗꯅꯦ, ꯈꯣꯡ ꯄꯥꯏꯗꯅ ꯑꯩꯈꯣꯏ ꯂꯥꯜꯂꯦ ꯍꯥꯏꯖꯕ ꯂꯥꯛꯀꯅꯤ꯫ ꯑꯩꯈꯣꯏ ꯁꯣꯏꯗꯅ ꯂꯥꯛꯀꯅꯤ꯫ ꯀꯥꯈꯠꯂꯣ, ꯀꯥꯈꯠꯂꯣ, ꯁꯠ ꯁꯠ ꯀꯥꯈꯠꯂꯣ ꯍꯥꯏꯔꯒ꯫ ꯒꯥꯡꯃꯩ, ꯄꯨꯝꯅꯃꯛꯁꯤꯡ ꯑꯗꯣ ꯒꯥꯔꯤꯗ ꯂꯣꯏꯅ ꯍꯥꯞꯆꯜꯂꯣ꯫ ꯑꯗꯨꯒ ꯃꯈꯣꯡ ꯃꯈꯨꯠ ꯄꯨꯟꯁꯤꯜꯂꯒ ꯂꯣꯏꯅꯃꯛ ꯒꯥꯔꯤꯗ ꯂꯣꯏꯅ ꯄꯨꯟꯁꯤꯟꯗꯨꯅ ꯊꯝꯃꯨ꯫ ꯁꯥꯔ, ꯐꯒꯅꯤ, ꯁꯥꯔ꯫ ꯌꯦꯡꯉꯨꯅꯦ ꯃꯌꯥꯝ꯫ ꯌꯦꯡꯉꯨ ꯇꯨ꯫ ꯑꯥꯗ ꯃꯃꯥ ꯃꯆꯥ ꯂꯥꯛꯑꯦꯅꯦ꯫ ꯄꯨꯂꯤꯁꯅ ꯒꯥꯔꯤꯗ ꯊꯤꯟꯕꯤꯔꯝꯃꯤꯅꯦ꯫ ꯍꯩꯃꯥ, ꯇꯦꯛꯇ ꯀꯥꯏꯗꯅ ꯄꯨꯔꯛꯑꯦ ꯃꯌꯥꯝ꯫ ꯃꯌꯥꯝ ꯑꯝꯇ ꯆꯪꯁꯤꯟꯁꯤ ꯂꯥꯛꯑꯣ꯫ ꯑꯝꯇ ꯑꯣꯛꯄꯤꯁꯤ ꯂꯥꯛꯑꯣ꯫ ꯃꯌꯥꯝ ꯑꯝꯇ ꯂꯥꯛꯑꯣ꯫ ꯃꯃꯥ ꯃꯆꯥꯁꯤ ꯑꯝꯇ ꯑꯣꯛꯄꯤꯔꯁꯤ ꯂꯥꯛꯑꯣꯁꯦ꯫ ꯃꯌꯥꯝ, ꯀꯃꯥꯏꯅ ꯇꯧꯕꯅꯣ? ꯃꯌꯥꯝ ꯆꯪꯁꯤꯜꯂꯣ, ꯋꯥꯔꯤ ꯑꯝꯇ ꯍꯪꯉꯨꯁꯤ ꯂꯥꯛꯑꯣꯁꯦ꯫ ꯂꯥꯛꯑꯣ, ꯑꯝꯇ ꯆꯪꯁꯤꯜꯂꯣ ꯃꯌꯥꯝ꯫ ꯍꯩꯃꯥ, ꯏꯕꯦꯝꯃ, ꯄ꯭ꯔꯃꯣ, ꯀꯔꯤꯅꯣ? ꯅꯈꯣꯏ ꯅꯃꯥ ꯅꯆꯥꯗꯤ ꯀꯅꯥꯅ ꯀꯗꯥꯏꯗ, ꯅꯈꯣꯏꯕꯨ ꯀꯝꯗꯧꯅ? ꯍꯥꯏꯌꯨꯅꯦ ꯅꯣꯏꯕꯣ꯫ ꯀꯩꯗꯧꯔꯒꯦ? ꯏꯆꯦꯅ ꯍꯥꯏꯔꯤꯕ ꯋꯥꯐꯝꯁꯤꯕꯨ ꯅꯪꯕꯨ ꯀꯔꯤꯃꯠꯇ ꯇꯥꯗ꯭ꯔꯕ꯭ꯔꯣ? ꯍꯥ, ꯄ꯭ꯔꯃꯣ? ꯍꯥꯏꯌꯨꯅꯦ ꯅꯪꯕꯣ꯫ ꯅꯃꯥ ꯅꯆꯥꯕꯨ ꯀꯔꯥꯏ ꯂꯩꯔꯨꯒꯦ? ꯀꯩꯔꯣꯜ ꯂꯩꯀꯥꯏ ꯑꯁꯤꯒꯤ ꯃꯌꯥꯝ ꯄꯨꯝꯅꯃꯛ, ꯑꯩꯈꯣꯏ ꯏꯃꯥ ꯏꯆꯥ ꯇꯦꯛꯇ ꯀꯥꯏꯗꯅ ꯍꯜꯂꯛꯑꯦ꯫ ꯀꯩꯔꯣꯜ ꯂꯩꯀꯥꯏ ꯑꯁꯤꯗ ꯂꯩꯕꯤꯔꯤꯕ ꯃꯤꯌꯥꯝ ꯄꯨꯝꯅꯃꯛꯅ ꯑꯩꯈꯣꯏꯕꯨ ꯐꯪꯅꯕ ꯈꯣꯡꯒꯨꯜ ꯂꯤꯕꯤꯕ ꯃꯌꯥꯝ ꯄꯨꯟꯁꯤꯟꯗꯨꯅ ꯂꯩꯕꯤꯔꯝꯕ ꯌꯥꯝꯅ ꯅꯨꯡꯉꯥꯏꯖꯩ꯫ ꯏꯃꯥ ꯏꯆꯥ ꯀꯔꯤꯃꯠꯇ ꯂꯥꯟꯈꯤꯗꯦ꯫ ꯑꯩꯈꯣꯏꯅ ꯀꯅꯥꯒꯨꯝꯕ ꯑꯃꯠꯇ ꯂꯥꯟꯈꯤꯕ, ꯑꯔꯥꯟꯕ ꯀꯔꯤꯒꯨꯝꯕ ꯑꯃꯠꯇ, ꯈꯣꯡꯊꯥꯡ ꯑꯃꯠꯇ ꯊꯥꯡꯈꯤꯕ ꯂꯩꯇꯦ꯫ ꯀꯩꯔꯣꯜ ꯂꯩꯀꯥꯏꯅ ꯏꯃꯥ ꯏꯆꯥꯒꯤ ꯂꯝꯆꯠ ꯐꯠꯇꯦ, ꯂꯩꯀꯥꯏ ꯑꯁꯤꯗ ꯂꯩꯕ ꯌꯥꯔꯣꯏ ꯍꯥꯏꯅ ꯇꯥꯟꯊꯣꯛꯄꯤꯔꯕꯁꯨ, ꯑꯩꯈꯣꯏ ꯂꯥꯞꯅ ꯆꯠꯆꯈꯤꯒꯦ꯫ ꯑꯩꯈꯣꯏꯅ ꯀꯔꯤꯒꯨꯝꯕ ꯑꯃꯠꯇ ꯂꯥꯟꯈꯤꯕ ꯂꯩꯇꯦ꯫ ꯍꯩ, ꯍꯩ, ꯀꯔꯤꯅꯣ ꯅꯪꯅ ꯉꯥꯡꯉꯤꯗꯨꯕꯣ? ꯀꯩꯔꯣꯜ ꯂꯩꯀꯥꯏꯅ ꯀꯔꯤꯃꯠꯇ ꯍꯥꯏꯅꯕ ꯂꯩꯇꯦꯅꯦ꯫ ꯅꯈꯣꯏꯒꯤꯗꯃꯛꯇꯅꯤꯅꯦ ꯀꯩꯔꯣꯜ ꯂꯩꯀꯥꯏꯁꯤꯅ ꯈꯟꯅꯗꯅ ꯂꯩꯔꯤꯕꯁꯦ꯫ ꯀꯔꯤꯅꯣ, ꯅꯁꯥꯒꯁꯤꯕꯨ ꯗꯥꯛꯐꯝꯒꯤ ꯗꯥꯛꯐꯝ ꯉꯥꯛꯇ꯫ ꯏꯆꯦ, ꯑꯩꯈꯣꯏꯗꯤ ꯍꯤꯡꯂꯨꯕꯒꯤ ꯀꯔꯤꯁꯨ ꯀꯥꯟꯅꯗꯕꯅꯤ꯫ ꯑꯩꯈꯣꯏꯗꯤ ꯁꯤꯈ꯭ꯔꯒ ꯐꯒꯗꯕꯅꯤ꯫ ꯏꯆꯦ, ꯏꯃꯥ ꯏꯆꯥꯅ ꯀꯅꯥꯗ ꯀꯔꯤꯕꯨ ꯂꯥꯟꯈꯤꯕꯒꯦ? ꯑꯗꯨꯕꯨ ꯏꯆꯦ, ꯃꯇꯝ ꯆꯥꯅ ꯄꯨꯂꯤꯁ ꯂꯥꯛꯇꯨꯅ ꯏꯆꯦ, ꯑꯩꯈꯣꯏꯕꯨ ꯄꯨꯂꯤꯁꯅ ꯀꯟꯕꯤꯔꯕꯅꯤ꯫ ꯑꯗꯨꯕꯨꯗꯤꯅꯦ ꯏꯕꯦꯝꯃ, ꯄꯨꯂꯤꯁꯇ ꯆꯠꯂꯒ ꯑꯩꯅ ꯋꯥꯀꯠꯂꯨꯔꯤꯕꯅꯤꯅꯦ꯫ ꯅꯈꯣꯏ ꯅꯃꯥ ꯅꯆꯥ ꯐꯥꯗꯨꯅ ꯄꯨꯈ꯭ꯔꯦ, ꯑꯗꯨꯒ ꯍꯥꯏꯔꯤꯕꯗꯣ ꯑꯁꯤꯒꯨꯝꯕ ꯑꯁꯤꯒꯨꯝꯕ ꯃꯤ ꯑꯣꯏꯔꯝꯒꯅꯤ ꯍꯥꯏꯗꯅ ꯇꯥꯏꯇꯣꯝꯕꯤꯗ ꯄꯥꯎ ꯄꯤꯔꯛꯄꯗꯒꯤ ꯇꯥꯏꯇꯣꯝꯕꯤꯅ ꯅꯈꯣꯏꯒ ꯅꯤꯡꯉꯥꯏ ꯁꯪꯗꯥꯅꯧꯏ ꯍꯥꯏꯕ ꯋꯥꯐꯝꯗꯨ ꯇꯝꯂꯨꯕꯗꯒꯤ ꯇꯥꯏꯇꯣꯝꯕꯤ ꯀꯧꯈꯠꯇꯅ ꯃꯈꯣꯏꯅ ꯇꯥꯏꯇꯣꯝꯕꯤ ꯀꯤꯍꯟꯗꯅ ꯇꯧꯔꯤꯕꯅꯤꯅꯦ꯫ ꯋꯥꯐꯝ ꯑꯁꯦ ꯀ꯭ꯂꯕꯀꯤ ꯃꯤꯌꯥꯝ ꯑꯃꯗꯤ ꯀꯩꯔꯣꯜ ꯂꯩꯀꯥꯏ ꯃꯤꯌꯥꯝꯅ ꯋꯥ ꯈꯟꯅꯕꯗ ꯇꯥꯏꯇꯣꯝꯕꯤ ꯃꯁꯥꯃꯛ ꯊꯣꯛꯂꯛꯇꯅ, ꯀꯔꯤ, ꯊꯤꯀꯥꯗꯥꯔ ꯕꯤꯔ ꯁꯤꯡ ꯑꯃꯗꯤ ꯄ꯭ꯔꯙꯥꯟ ꯃꯅꯤꯒꯤ ꯃꯇꯥꯡꯗ ꯋꯥꯔꯤꯗꯨ ꯃꯊꯪ ꯃꯊꯪ ꯍꯥꯏꯔꯛꯄꯗꯒꯤ ꯃꯈꯥ ꯇꯥꯔꯛꯄꯗꯤꯅꯦ, ꯑꯩꯈꯣꯏ ꯃꯌꯥꯝ ꯄꯨꯂꯤꯁꯇ ꯀꯔꯤ ꯇꯧꯁꯤꯒꯦ ꯍꯥꯏꯗꯅ ꯃꯌꯥꯝ ꯈꯟꯅꯔꯤꯉꯩꯗ, ꯃꯌꯥꯝ ꯈꯟꯅꯕꯗꯣ ꯂꯣꯏꯐꯥꯠꯇ꯭ꯔꯤꯉꯩꯗꯅꯦ, ꯅꯆꯦꯅ ꯆꯦꯜꯂꯒ ꯍꯦꯛꯇ ꯄꯨꯂꯤꯁ ꯁ꯭ꯇꯦꯁꯟꯗ ꯆꯠꯂꯒ ꯄꯥꯎ ꯍꯦꯛꯇ ꯇꯝꯂꯤꯕꯅꯤꯅꯦ꯫ ꯕꯦꯝꯃ, ꯑꯩꯈꯣꯏ ꯈꯨꯡꯒꯪ ꯑꯁꯤꯗ ꯂꯩꯃꯤꯟꯅꯔꯤꯕ ꯑꯩꯈꯣꯏꯅꯦ, ꯑꯃꯒ ꯑꯃꯒ ꯇꯥꯊꯣꯛ ꯇꯥꯁꯤꯟ ꯇꯧꯅꯗꯅ, ꯋꯥꯠꯇ ꯄꯥꯗꯅ ꯍꯤꯡꯅꯕ ꯍꯣꯠꯅꯒꯗꯕꯅꯤ꯫ ꯂꯥꯏꯔꯕ ꯍꯥꯏꯕ ꯀꯔꯤꯅꯣ? ꯏꯅꯥꯛ ꯈꯨꯟꯕ ꯍꯥꯏꯕ ꯀꯔꯤꯅꯣ? ꯊꯃꯣꯏ ꯁꯦꯡꯅꯕꯗꯨ ꯅꯠꯇ꯭ꯔꯅꯦ? ꯍꯥ? ꯑꯩꯈꯣꯏꯅ ꯁꯤꯗ ꯍꯤꯡꯉꯤꯅꯦꯅ ꯍꯤꯡꯃꯤꯟꯅꯔꯤꯁꯤꯕꯨ ꯅꯠꯇꯦ, ꯊꯃꯣꯏ ꯁꯦꯡꯅꯗ꯭ꯔꯗꯤ ꯀꯔꯤ ꯇꯧꯗꯣꯔꯤꯅꯣ? ꯅꯪꯅ ꯋꯥꯕꯁꯨ ꯑꯩꯈꯣꯏ ꯌꯥꯎꯒꯅꯤ, ꯑꯩꯅ ꯋꯥꯕꯁꯨ ꯅꯪ ꯌꯥꯎꯒꯅꯤ, ꯑꯃꯅ ꯋꯥꯔꯕꯁꯨ ꯑꯃ ꯑꯃ ꯂꯣꯏꯅ ꯌꯥꯎꯅꯒꯗꯕꯅꯤ꯫ ꯈꯨꯡꯒꯪ ꯑꯃ, ꯈꯨꯜ ꯑꯃ, ꯃꯤꯌꯥꯝ ꯍꯥꯏꯕꯁꯤꯗꯤ ꯑꯔꯩ ꯂꯩꯇ ꯇꯥꯊꯣꯛ ꯇꯥꯁꯤꯟ ꯇꯧꯅꯔꯒ ꯍꯤꯡꯃꯤꯟꯅꯒꯗꯕ ꯅꯠꯇ꯭ꯔꯣ? ꯀꯔꯤꯒꯤ ꯅꯪꯅ, ꯀꯔꯤꯒꯤ ꯑꯗꯨ ꯌꯥꯝ ꯁꯣꯟꯊꯔꯤꯕꯒꯦ? ꯌꯦꯡꯉꯨ꯫ ꯁꯦ, ꯀ꯭ꯂꯕꯀꯤꯅꯦ, ꯇꯨ, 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 ꯁꯦꯀ꯭ꯔꯦꯇꯔꯤꯁꯦ ꯆꯪꯉꯦ꯫ ꯏꯇꯩꯃ, ꯑꯩꯈꯣꯏ ꯃꯌꯥꯝ ꯄꯨꯝꯅꯃꯛ ꯋꯥ ꯂꯣꯏꯅ ꯈꯟꯅꯔꯤꯉꯩꯗ, ꯏꯇꯩꯃ ꯁꯃꯥꯅ ꯄ꯭ꯔꯞ ꯄ꯭ꯔꯞ ꯆꯠꯂꯒ ꯄꯨꯂꯤꯁ ꯁ꯭ꯇꯦꯁꯟꯗ ꯋꯥꯐꯝꯗꯣ ꯇꯝꯃꯝꯃꯦ꯫ ꯏꯇꯩꯃ, ꯇꯦꯛꯇ ꯀꯥꯏꯗꯅ ꯍꯜꯂꯛꯄ ꯌꯥꯝ ꯅꯨꯡꯉꯥꯏ꯫ ꯏꯇꯩꯃ, ꯑꯩꯈꯣꯏ ꯃꯌꯥꯝ ꯂꯩꯔꯤꯕꯁꯤꯗꯤ ꯀꯩꯔꯣꯜ ꯂꯩꯀꯥꯏꯁꯤꯗ ꯂꯩꯕ ꯃꯤ ꯈꯨꯗꯤꯡꯃꯛ ꯑꯃꯠꯇ ꯀꯅꯥꯒꯨꯝꯕ ꯑꯝꯇ ꯇꯨꯍꯟꯕꯤꯕ ꯌꯥꯔꯣꯏ꯫ ꯑꯩꯈꯣꯏ ꯀ꯭ꯂꯕꯅ ꯂꯝꯗꯝ ꯑꯁꯤꯒꯤ ꯃꯤꯌꯥꯝ ꯄꯨꯝꯅꯃꯛ, ꯅꯍꯥ ꯃꯌꯥꯝ ꯄꯨꯟꯁꯤꯟꯅꯔꯒ ꯑꯩꯈꯣꯏꯅ ꯋꯥꯔꯦꯞ ꯏꯟꯅꯔꯤꯕꯅꯤ꯫ ꯃꯐꯝ ꯑꯁꯤꯗ ꯃꯈꯜ ꯑꯃꯠꯇꯒꯤ ꯅꯤꯁꯥ ꯌꯣꯟꯕ ꯌꯥꯔꯣꯏ꯫ ꯃꯐꯝ ꯑꯁꯤꯗ ꯃꯈꯜ ꯑꯃꯠꯇꯒꯤ ꯀꯔꯤꯒꯨꯝꯕ ꯑꯥꯏꯟꯅ ꯌꯥꯗꯕ ꯊꯕꯛ ꯑꯃꯠꯇ ꯇꯧꯕꯁꯨ ꯌꯥꯔꯣꯏ꯫ ꯃꯁꯤ ꯈꯛꯇ ꯅꯠꯇꯦ ꯏꯇꯩꯃ, ꯏꯇꯩꯃꯈꯣꯏꯒꯤ ꯊꯣꯛꯂꯤꯕ ꯊꯧꯗꯣꯛ ꯋꯥꯊꯣꯛ ꯑꯁꯤꯒꯤ ꯃꯇꯥꯡꯗꯗꯤ, ꯏꯇꯩꯃ, ꯑꯩꯈꯣꯏꯅ ꯉꯁꯤꯗꯒꯤ ꯋꯥꯔꯦꯞ ꯂꯧꯔꯕ꯫ ꯂꯩꯀꯥꯏ ꯑꯁꯤꯗ ꯃꯈꯜ ꯑꯃꯠꯇꯒꯤ ꯑꯥꯏꯟꯅ ꯌꯥꯗꯕ, ꯔꯒꯥꯎ ꯈꯥꯎꯕ, ꯑꯗꯨꯒ ꯖꯨꯋꯥꯔ ꯁꯥꯟꯅꯕ, ꯌꯨ ꯌꯣꯟꯕ ꯄꯨꯝꯅꯃꯛꯁꯤꯡ ꯑꯁꯦ ꯃꯐꯝ ꯑꯁꯤꯗ ꯑꯃꯠꯇ ꯌꯥꯔꯣꯏ꯫ ꯁꯔꯀꯥꯔꯅ ꯂꯤꯒꯦꯂꯥꯏꯖ ꯇꯧꯒꯦꯔꯥ, ꯑꯃ ꯇꯧꯒꯦꯔꯥ, ꯇꯧꯅꯤꯡꯕ ꯇꯧꯁꯅꯨ꯫ ꯃꯗꯨ ꯁꯔꯀꯥꯔꯒꯤ ꯑꯐꯕ ꯈꯣꯡꯊꯥꯡ꯫ ꯃꯗꯨ ꯄꯨꯝꯅꯃꯛ ꯇꯧꯖꯁꯅꯨ꯫ ꯑꯗꯨꯕꯨ ꯂꯝꯗꯝ ꯑꯁꯤꯗ ꯂꯩꯔꯤꯕ ꯃꯤꯌꯥꯝ ꯑꯩꯈꯣꯏꯒꯤ ꯑꯣꯏꯅꯗꯤ ꯀꯅꯥ ꯑꯃꯠꯇꯅ ꯃꯅꯤꯡ ꯃꯈꯥ ꯇꯧꯅ ꯅꯤꯁꯥ ꯁꯨꯡꯕ ꯌꯥꯔꯣꯏ, ꯅꯤꯁꯥ ꯄꯨꯊꯣꯛꯄ ꯌꯥꯔꯣꯏ, ꯅꯤꯁꯥ ꯌꯣꯟꯕ ꯌꯥꯔꯣꯏ꯫ ꯏꯇꯩꯃ, ꯏꯇꯩꯃꯒꯤꯗꯃꯛ ꯑꯩꯈꯣꯏ ꯂꯩꯔꯤ꯫ ꯏꯇꯩꯃꯒꯤ ꯊꯣꯛꯂꯛꯀꯗꯕ ꯊꯧꯗꯣꯛ ꯋꯥꯊꯣꯛꯁꯤꯡ ꯄꯨꯝꯅꯃꯛꯇ ꯑꯩꯈꯣꯏ ꯁꯣꯏꯗꯅ ꯊꯦꯡꯅꯒꯅꯤ꯫ ꯄꯨꯂꯤꯁꯅ ꯀꯔꯤꯒꯨꯝꯕ ꯀꯦꯁ ꯑꯁꯤꯒꯤ ꯃꯇꯥꯡꯗ ꯏꯇꯩꯃꯕꯨ ꯀꯧꯈꯠꯂꯕꯁꯨ, ꯂꯩꯀꯥꯏ ꯃꯤꯌꯥꯝ ꯄꯨꯝꯅꯃꯛꯀ ꯑꯩꯈꯣꯏ ꯊꯦꯡꯅꯒꯅꯤ꯫ ꯏꯇꯩꯃ ꯑꯃꯗꯤ ꯇꯅꯨꯒꯤ ꯄꯨꯟꯁꯤꯕꯨ ꯉꯥꯛ ꯁꯦꯟꯕ ꯍꯥꯏꯕꯁꯦ ꯑꯩꯈꯣꯏ ꯂꯩꯀꯥꯏ ꯑꯁꯤꯒꯤꯁꯨ ꯗꯥꯏꯇꯅꯤ꯫ ꯏꯇꯩꯃ, ꯏꯇꯩꯃ ꯈꯛꯇ ꯅꯠꯇꯦ, ꯑꯩꯈꯣꯏꯒꯤ ꯀꯩꯔꯣꯜ ꯂꯩꯀꯥꯏꯁꯤꯗ ꯂꯩꯔꯤꯕ ꯈꯨꯗꯣꯡꯆꯥꯗ꯭ꯔꯕ, ꯍꯤꯡꯕꯗ ꯑꯋꯥꯕ ꯀꯌꯥ ꯃꯥꯌꯣꯛꯅꯔꯤꯕꯁꯤꯡ ꯑꯁꯦ ꯃꯁꯤꯒꯤꯗꯃꯛꯇ ꯀꯔꯤꯅꯣ ꯀꯔꯤꯅꯣ ꯑꯩꯈꯣꯏ ꯈꯟꯅꯗꯅ ꯍꯤꯡꯃꯤꯟꯅꯕ, ꯄꯨꯟꯅ ꯅꯨꯡꯁꯤ ꯆꯥꯟꯅꯅ ꯂꯩꯃꯤꯟꯅꯕꯒꯤ ꯐꯤꯔꯦꯞ ꯑꯗꯨ ꯑꯩꯈꯣꯏꯅ ꯂꯦꯞꯅꯕ ꯋꯥꯔꯦꯞꯅꯔꯕꯅꯤꯅꯦ, ꯏꯇꯩꯃ꯫ ꯍꯥꯏ, ꯍꯥꯏ, ꯄ꯭ꯔꯃꯣ, ꯀꯔꯤꯃꯠꯇ ꯋꯥꯔꯨꯔꯅꯨꯀꯣ꯫ ꯍꯣꯏ, ꯏꯆꯦ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ꯫ ꯍꯟꯅ ꯍꯟꯅ ꯊꯥꯒꯠꯆꯔꯤ꯫ ꯉꯁꯤꯒꯤ ꯂꯥꯟꯊꯣꯛꯆꯔꯤꯕ ꯏꯟꯁꯄꯦꯛꯇꯔ ꯇꯌꯥꯏꯒꯤ ꯍꯟꯖꯤꯟꯕ ꯏꯄꯤꯁꯣꯗ 691ꯁꯨꯕ ꯇꯥꯡꯀꯛ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯍꯟꯅ ꯍꯟꯅ ꯊꯥꯒꯠꯆꯔꯤ꯫ ꯊꯧꯔꯝ ꯑꯁꯤꯗ ꯌꯨꯇ꯭ꯌꯨꯕ ꯑꯃꯗꯤ ꯐꯦꯁꯕꯨꯛꯇ ꯄꯤꯕꯤꯔꯛꯄ ꯀꯃꯦꯟꯠꯁꯤꯡ ꯇꯦꯟꯇꯛꯅ ꯄꯥꯊꯣꯛꯆꯒꯦ꯫ ꯒꯥꯏꯗꯤꯟꯂꯤꯎ ꯄꯥꯜꯃꯩ, ꯍꯟꯅ ꯍꯟꯅ ꯊꯥꯒꯠꯆꯔꯤ꯫ ꯊꯧꯔꯝ ꯁꯔꯨꯛ ꯌꯥꯕꯤꯔꯛꯄ ꯁꯅꯥꯏꯕꯤ ꯋꯥꯀꯥ, ꯁꯣꯃꯣꯕꯂꯥ ꯅꯤꯉꯣꯝꯕꯝ, ꯄ꯭ꯔꯃꯦꯁꯣꯔꯤ ꯋꯥꯍꯦꯡꯕꯝ, ꯁꯔ ꯏꯟꯁꯄꯦꯛꯇꯔ ꯇꯌꯥꯏ 691 ꯋꯥꯔꯤ ꯌꯥꯝꯅ ꯐꯖꯩ, ꯅꯣꯡꯃ ꯅꯣꯡꯃꯒꯤ ꯐꯖꯕ ꯍꯦꯟꯒꯠꯂꯛꯂꯤ, ꯃꯈꯥ ꯉꯥꯏꯖꯔꯤ ꯁꯥꯔꯕꯨ ꯊꯥꯒꯠꯆꯔꯤ ꯍꯥꯏꯅ ꯐꯣꯡꯗꯣꯛꯄꯤꯔꯤ꯫ ꯃꯦꯗꯥꯝꯕꯨꯁꯨ ꯊꯥꯒꯠꯆꯔꯤ꯫ ꯊꯧꯔꯝ ꯁꯔꯨꯛ ꯌꯥꯃꯤꯟꯅꯁꯤ꯫ ꯃꯈꯥ ꯆꯠꯊꯖꯔꯛꯄ ꯊꯧꯔꯝꯁꯨ ꯑꯗꯨꯃꯛ ꯁꯔꯨꯛ ꯌꯥꯃꯤꯟꯅꯗꯨꯅ ꯊꯧꯔꯝ ꯑꯁꯤꯕꯨ ꯃꯄꯨꯡ ꯐꯥꯍꯟꯕꯤꯅꯕ ꯍꯥꯏꯖꯔꯤ꯫ ꯂꯇꯥ ꯂꯩꯃ, ꯑꯣꯖꯥ ꯖꯌꯟꯇ ꯀꯨꯃꯥꯔ, ꯋꯥꯎ, ꯉꯁꯤꯒꯤ ꯋꯥꯔꯤ ꯏꯟꯁꯄꯦꯛꯇꯔ ꯇꯌꯥꯏ 691 ꯍꯥꯏꯅꯤꯡꯉꯥꯏ ꯂꯩꯇꯅ ꯐꯖꯈꯤ ꯍꯥꯏꯅ ꯇꯥꯛꯄꯤꯔꯛꯏ꯫ ꯂꯣꯡꯖꯝ ꯆꯤꯡꯅꯨꯡꯈꯣꯝꯕꯤ, ꯊꯥꯒꯠꯆꯔꯤ꯫ ꯊꯧꯔꯝ ꯁꯔꯨꯛ ꯌꯥꯕꯤꯔꯛꯄ ꯑꯉꯧꯕꯤ ꯁꯣꯔꯣꯛ ꯍꯥꯏꯕꯝ, ꯏꯃꯥ ꯕꯤꯃꯣꯂꯥ ꯀꯣꯟꯁꯝ, ꯁꯔ ꯁꯨꯔꯖꯤꯠ ꯈꯨꯃꯟ ꯆꯥꯏ ꯆꯥꯕꯨ ꯇꯔꯥꯝꯅ ꯑꯣꯛꯆꯔꯤ, ꯊꯥꯒꯠꯆꯔꯤ ꯏꯃꯥꯕꯨꯁꯨ꯫ ꯂꯥꯡꯂꯦꯟ ꯇꯣꯟ ꯑꯁꯦꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯁꯨꯁꯤꯂꯥ ꯑꯣꯀ꯭ꯔꯝ, ꯁꯔ ꯖꯦꯝꯁꯄꯨ ꯊꯥꯒꯠꯆꯔꯤ, ꯋꯥꯔꯤ ꯌꯥꯝꯅ ꯐꯖꯩ ꯍꯥꯏꯅ ꯇꯥꯛꯄꯤꯔꯛꯏ꯫ ꯁꯅꯥꯏꯕꯤ ꯋꯥꯈꯥ, ꯊꯥꯒꯠꯆꯔꯤ, ꯑꯩꯕꯨꯁꯨ ꯊꯥꯒꯠꯄꯤꯔꯛꯄ꯫ ꯕ꯭ꯔꯖꯦꯁꯣꯔꯤ ꯇꯈꯦꯜꯆꯪꯕꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯒꯥꯏꯗꯤꯟꯂꯤꯎ ꯄꯥꯜꯃꯩ ꯃꯦꯗꯥꯝ, ꯊꯥꯒꯠꯆꯔꯤ꯫ ꯁꯨꯁꯤꯂꯥ ꯑꯣꯀ꯭ꯔꯝ, ꯋꯥꯟꯁ ꯑꯒꯦꯟ ꯊꯥꯒꯠꯆꯔꯤ꯫ ꯑꯣꯏꯅꯥꯝ ꯑꯍꯟꯕꯤ, ꯍꯟꯅ ꯍꯟꯅ ꯊꯥꯒꯠꯆꯔꯤ꯫ ꯂꯣꯡꯖꯝ ꯆꯤꯡꯅꯨꯡꯈꯣꯝꯕꯤ, ꯊꯥꯒꯠꯆꯔꯤ꯫ ꯂꯇꯥ ꯂꯩꯃ, ꯋꯥꯍꯦꯡꯕꯝ ꯁꯨꯕꯤꯇꯥ, ꯒꯥꯏꯗꯤꯟꯂꯤꯎ ꯄꯥꯜꯃꯩ, ꯑꯣꯏꯅꯥꯝ ꯏꯟꯗꯨ, ꯏꯟꯗꯨ ꯑꯣꯏꯅꯥꯝ, ꯍꯟꯅ ꯍꯟꯅ ꯊꯥꯒꯠꯆꯔꯤ꯫ ꯊꯧꯔꯝ ꯁꯔꯨꯛ ꯌꯥꯕꯤꯔꯤꯕ ꯄꯨꯝꯅꯃꯛꯄꯨ꯫ ꯏꯃꯥ ꯏꯕꯦꯝꯍꯜ, ꯅꯤꯡꯊꯧꯈꯣꯡꯗꯒꯤ꯫ ꯏꯟꯁꯄꯦꯛꯇꯔ ꯇꯌꯥꯏ, ꯏꯄꯤꯁꯣꯗ 691, ꯏꯟꯁꯄꯦꯛꯇꯔ ꯇꯌꯥꯏꯅ ꯃꯃꯥ ꯃꯆꯥꯅ ꯍꯥꯠꯄ ꯅꯠꯇꯦ, ꯃꯤꯍꯥꯠꯄꯁꯤꯡ ꯑꯩꯈꯣꯏꯅ ꯄꯨꯊꯣꯛꯀꯅꯤ ꯍꯥꯏꯈꯤ꯫ ꯕꯤꯔꯅ ꯇꯥꯏꯕꯣꯇꯣꯝꯕꯤꯅ ꯍꯥꯏꯕꯗꯒꯤ ꯃꯃꯥ ꯃꯆꯥꯕꯨ ꯇꯤꯡꯅꯕꯗꯒꯤ ꯃꯃꯥ ꯍꯥꯏꯅ ꯇꯥꯡꯀꯛ ꯑꯁꯤꯒꯤ ꯀꯃꯦꯟ ꯄꯤꯕꯤꯔꯛꯄ ꯍꯟꯅ ꯍꯟꯅ ꯊꯥꯒꯠꯆꯔꯤ ꯏꯃꯥ꯫ ꯏꯃꯥꯁꯤ ꯋꯥꯔꯤ ꯌꯥꯝꯅ ꯃꯨꯟꯅ ꯃꯨꯟꯅ ꯇꯥꯕꯤꯕ ꯑꯃꯗꯤ ꯀꯃꯦꯟꯁꯤꯡꯕꯨ ꯋꯥꯔꯤꯁꯤꯒꯤ ꯇꯥꯡꯀꯛꯁꯦ ꯀꯃꯦꯟ ꯑꯣꯏꯅ ꯄꯤꯕꯤꯔꯛꯄ ꯏꯃꯥ ꯑꯃꯅꯤ꯫ ꯍꯟꯅ ꯍꯟꯅ ꯊꯥꯒꯠꯆꯔꯤ꯫ ꯂꯣꯏꯅꯅ ꯊꯧꯔꯝ ꯑꯁꯤꯒꯤ ꯃꯈꯥ ꯆꯠꯊꯖꯔꯛꯄ ꯑꯦꯟꯇꯔꯇꯦꯟꯃꯦꯟ ꯄ꯭ꯔꯣꯒ꯭ꯔꯥꯝꯒꯤꯗꯃꯛ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯃꯊꯪꯒꯤ ꯄꯦꯖꯇ ꯂꯥꯛꯄꯤꯌꯨ꯫ ꯉꯥꯏꯍꯥꯛꯇꯪꯒꯤ ꯑꯣꯏꯅꯗꯤ ꯃꯌꯥꯝꯗꯒꯤ ꯂꯥꯞꯊꯣꯛꯆꯒꯦ꯫ ꯂꯥꯞꯊꯣꯛꯆꯗ꯭ꯔꯤꯉꯩꯒꯤ ꯃꯥꯡꯑꯣꯏꯅꯅ ꯏꯁꯩ ꯑꯃꯇꯪ ꯈꯨꯗꯣꯜ ꯇꯝꯖꯒꯦ꯫ ꯆꯤꯡꯒꯤ ꯍꯥꯏꯅ ꯁꯩꯍꯧꯔꯤꯕ ꯏꯁꯩꯅꯤ꯫ ꯋꯥꯔꯤ, ꯑꯔꯣꯟꯕ ꯋꯥꯔꯤ ꯍꯥꯏꯔꯤꯕ ꯂꯤꯂꯥ ꯑꯁꯤꯒꯤ ꯁꯥꯔ ꯑꯃꯗꯤ ꯁꯨꯁꯤꯜ ꯑꯅꯤꯒꯤ ꯈꯣꯟꯖꯦꯜꯗꯒꯤ ꯁꯛꯈꯤꯕ ꯏꯁꯩꯅꯤ, ꯈꯨꯗꯣꯜ ꯇꯝꯖꯔꯤ꯫ ꯆꯤꯡꯒꯤ ꯂꯩꯔꯥꯡ ꯂꯩꯅꯨꯡꯁꯤ, ꯃꯥꯂꯪꯒꯤ ꯁꯍꯨꯝ ꯀꯜꯂꯛꯂꯦ꯫ ꯆꯤꯡꯒꯤ ꯂꯩꯔꯥꯡ ꯂꯩꯅꯨꯡꯁꯤ, ꯃꯥꯂꯪꯒꯤ ꯁꯍꯨꯝ ꯀꯜꯂꯛꯂꯦ꯫ ꯂꯣꯠꯂꯔꯣꯏ ꯊꯃꯣꯏꯗ ꯂꯣꯟꯅ ꯆꯤꯛꯅ ꯇꯨꯝꯃꯤ꯫ ꯂꯣꯠꯂꯔꯣꯏ ꯊꯃꯣꯏꯗ ꯂꯣꯟꯅ ꯆꯤꯛꯅ ꯇꯨꯝꯃꯤ꯫ ꯆꯤꯡꯒꯤ ꯂꯩꯔꯥꯡ ꯂꯩꯅꯨꯡꯁꯤ, ꯆꯤꯡꯒꯤ ꯂꯩꯔꯥꯡ ꯂꯩꯅꯨꯡꯁꯤ꯫ ꯌꯥꯔꯦꯅꯦ, ꯁꯨꯝꯍꯠꯄꯤ ꯅꯇꯧꯗ ꯊꯃꯣꯏ ꯏꯊꯥ ꯍꯧꯔꯛꯑꯦ, ꯂꯣꯏꯕꯤ ꯆꯤꯡꯁꯥꯡ ꯅꯥꯄꯣꯝꯗ, ꯅꯥꯄꯣꯝꯗ, ꯅꯥꯄꯣꯝꯗ꯫ ꯂꯥꯛꯂꯦ 15ꯅꯤ ꯃꯤꯔꯥꯁꯨ, ꯇꯥꯛꯂꯅꯤ ꯄꯟꯊꯧ ꯁꯨꯃꯥꯡꯅ꯫ ꯅꯪꯒꯤ ꯑꯩꯒꯤ ꯅꯨꯡꯁꯤꯕꯅ ꯆꯤꯡꯃꯤ ꯇꯝꯃꯤꯒꯤ ꯑꯄꯨꯟꯕ꯫ ꯂꯥꯛꯂꯦ 15ꯅꯤ ꯃꯤꯔꯥꯁꯨ, ꯃꯤꯔꯥꯁꯨ꯫ ꯁꯦꯡꯅ ꯂꯥꯏꯖ ꯈꯤꯛꯂꯒꯦ, ꯆꯤꯡꯅ ꯄꯔꯩ ꯄꯨꯝꯕ ꯊꯥꯗꯣꯛꯂꯣ꯫ ꯁꯦꯡꯅ ꯂꯥꯏꯖ ꯈꯤꯛꯂꯒꯦ, ꯆꯤꯡꯅ ꯄꯔꯩ ꯄꯨꯝꯕ ꯊꯥꯗꯣꯛꯂꯣ꯫ ꯆꯤꯡꯒꯤ ꯂꯩꯔꯥꯡ ꯂꯩꯅꯨꯡꯁꯤ, ꯇꯝꯗ ꯂꯩꯁꯥ ꯇꯝꯂꯔꯣ꯫ ꯆꯤꯡꯒꯤ ꯂꯩꯔꯥꯡ ꯂꯩꯅꯨꯡꯁꯤ, ꯇꯝꯗ ꯂꯩꯁꯥ ꯇꯝꯂꯔꯣ꯫ ꯆꯥꯟꯇꯀ ꯐꯨꯡ ꯃꯁꯤꯅ ꯈꯥꯃꯅ ꯊꯦꯡꯅꯔꯤ ꯐꯟꯀꯔꯤ꯫ ꯔꯨꯏꯉ ꯅꯧꯅ ꯊꯥꯗ ꯎꯛꯂꯨꯝꯃꯤ꯫ ꯆꯤꯡꯔꯤ ꯃꯁꯤꯡ ꯑꯁꯥ꯫ ꯆꯥꯟꯇꯀ ꯐꯨꯡ ꯃꯁꯤꯅ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯊꯋꯥꯏꯅꯤꯡꯕꯅ ꯐꯝꯕꯟꯗꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯑꯃꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ꯫ ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪ ꯁꯥꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪ ꯁꯥꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡ ꯍꯨꯜꯂꯛꯂꯦ ꯑꯩꯒꯤ ꯊꯃꯣꯏꯁꯦ꯫ ꯅꯪꯒꯤ ꯅꯨꯡꯁꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯛꯅꯤꯡꯁꯦ꯫ ꯄꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ꯫ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯍꯟꯅ ꯍꯟꯅ ꯊꯥꯒꯠꯆꯔꯤ ꯉꯁꯤꯒꯤ ꯂꯥꯟꯊꯣꯛꯆꯔꯤꯕ ꯏꯟꯁꯄꯦꯛꯇꯔ ꯇꯌꯥꯏ ꯍꯟꯖꯤꯟꯕ ꯇꯥꯡꯀꯛ 691ꯁꯨꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯈꯣꯟꯖꯦꯜ ꯑꯣꯏꯅ ꯇꯥꯕꯤꯔꯤꯕ, ꯃꯤꯠꯌꯦꯡ ꯇꯥꯕꯤꯔꯤꯕ ꯄꯨꯝꯅꯃꯛꯄꯨ ꯊꯥꯒꯠꯆꯔꯤ꯫ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟꯠ ꯇꯦꯟꯇꯛꯅ ꯄꯥꯖꯔꯤ꯫ ꯊꯧꯔꯝ ꯑꯁꯤꯒꯤ ꯃꯈꯥ ꯇꯥꯔꯛꯄꯗ ꯂꯥꯟꯊꯣꯛꯆꯒꯅꯤ ꯏꯟꯇꯔꯇꯦꯟꯃꯦꯟꯠ ꯄ꯭ꯔꯣꯒ꯭ꯔꯥꯝ꯫ 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯊꯧꯔꯝ ꯁꯔꯨꯛ ꯌꯥꯕꯤꯌꯨ꯫ ꯏꯃꯥ ꯏꯕꯦꯝꯍꯜ ꯔꯟꯅꯕꯤꯔ ꯋꯥꯡꯈꯦꯝ, ꯂꯇꯥ ꯂꯩꯃ, ꯏꯟꯗꯨ ꯑꯣꯏꯅꯥꯝ, ꯂꯣꯡꯖꯝ ꯆꯅꯤꯡꯈꯣꯝꯕꯤ, ꯁꯅꯥꯌꯥꯏꯕꯤ ꯊꯥꯒꯠꯆꯔꯤ ꯊꯧꯔꯝ ꯁꯔꯨꯛ ꯌꯥꯕꯤꯔꯛꯄ꯫ ꯀ꯭ꯔꯤꯇꯤꯅꯥ ꯊꯥꯒꯠꯆꯔꯤ, ꯏꯃꯥ ꯕꯤꯃꯂꯥ, ꯅꯥꯎꯔꯦꯝ ꯏꯕꯦꯝꯍꯜ, ꯆꯦꯆꯧꯕꯤ ꯊꯥꯒꯠꯆꯔꯤ꯫ ꯌꯨꯇꯨꯕ ꯑꯃꯗꯤ ꯐꯦꯁꯕꯨꯛꯇ ꯂꯩꯕꯤꯔꯤꯕꯁꯤꯡꯅ ꯏꯟꯇꯔꯇꯦꯟꯃꯦꯟꯠ ꯄ꯭ꯔꯣꯒ꯭ꯔꯥꯝꯒꯤꯗꯃꯛꯇ ꯅꯦꯛꯁ ꯄꯦꯖꯇ ꯂꯥꯛꯄꯤꯌꯨ꯫ 90.0 ꯋꯥꯍꯣꯡ ꯔꯦꯗꯤꯑꯣꯒꯤ ꯑꯣꯏꯅ ꯑꯇꯦꯟꯕ ꯕ꯭ꯔꯦꯛ ꯑꯃꯇꯪ ꯂꯧꯖꯔꯤ꯫ ꯄꯨꯝꯅꯃꯛꯄꯨ ꯈꯨꯔꯨꯝꯖꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ New Era Higher Secondary School, Thoubal Okram ꯋꯥꯡꯃ ꯇꯥꯕꯒꯤ ꯆꯠꯂꯤꯕ ꯆꯍꯤ ꯏꯪ 2025-26ꯀꯤ ꯁꯦꯁꯟ ꯀ꯭ꯂꯥꯁ 11 ꯁꯥꯏꯟꯁꯀꯤ ꯑꯦꯗꯃꯤꯁꯟ ꯐꯣꯔꯝ ꯊꯥꯕ